ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯏꯃꯥ ꯅꯨꯡꯁꯤꯕꯤ, ꯏꯄꯥ ꯂꯝꯍꯦꯟꯕ꯫ ꯃꯊꯥꯏ ꯊꯥꯏꯅ ꯃꯇꯝ ꯑꯃꯒꯤ ꯅꯨꯡꯁꯤꯕꯤ ꯑꯩꯒꯤ ꯏꯃꯥ ꯑꯃꯗꯤ ꯄꯨꯛꯐꯕꯤ ꯑꯩꯒꯤ ꯏꯆꯦꯒꯤ ꯋꯥꯔꯤꯅꯤ꯫ ꯑꯩꯒꯤ ꯃꯤꯡ ꯀꯣꯔꯧꯉꯝꯕ ꯀꯧꯏ꯫ ꯆꯍꯤꯅ 15꯫ ꯑꯩꯒꯤ ꯏꯃꯥ ꯅꯨꯡꯁꯤꯕꯤꯒꯤ ꯃꯤꯡꯅ ꯇꯈꯦꯜꯂꯩ꯫ ꯑꯁꯦꯡꯕꯗꯤ ꯑꯩꯒꯤ ꯏꯃꯥꯅ ꯍꯦꯟꯅ ꯇꯈꯦꯜꯂꯩ ꯂꯩꯗꯒꯤ ꯐꯖꯕꯁꯨ ꯅꯨꯡꯁꯤꯕꯁꯨ ꯍꯦꯜꯂꯤ꯫ ꯑꯗꯨꯒ ꯑꯩꯒꯤ ꯏꯆꯦ ꯄꯨꯛꯐꯕꯤꯒꯤ ꯃꯤꯡꯅ ꯊꯥꯖꯃꯥꯟꯕꯤ ꯀꯧꯏ꯫ ꯑꯁꯦꯡꯕꯒꯤꯗꯤ ꯏꯆꯦꯅ ꯊꯥꯖ ꯃꯥꯟꯕ ꯅꯠꯇꯦ, ꯊꯥꯖꯅ ꯑꯩꯒꯤ ꯏꯆꯦ ꯃꯥꯟꯕꯅꯤ꯫ ꯊꯥꯖꯗ꯭ꯔꯒ ꯃꯌꯥꯝꯅ ꯑꯩꯉꯣꯟꯗ ꯍꯪꯕ ꯌꯥꯅꯤ꯫ ꯑꯗꯨꯒ ꯑꯃꯨꯛ ꯑꯩꯒꯤ ꯏꯄꯥꯒꯤ ꯃꯤꯡꯅ, ꯑꯁ, ꯍꯥꯏꯔꯔꯣꯏꯗ꯫ ꯑꯩꯒꯤ ꯏꯄꯥꯗꯣ ꯊꯕꯛ ꯌꯥꯝ ꯁꯨꯅꯤꯡꯗꯦꯕ꯫ ꯋꯥꯔꯤ ꯃꯈꯥ ꯑꯃꯨꯛ ꯂꯤꯖꯔꯛꯀꯦ꯫ ꯃꯃꯥ ꯇꯈꯦꯜꯂꯩꯅ, "ꯏꯕꯨꯡꯉꯣ, ꯏꯕꯨꯡꯉꯣ, ꯀꯔꯥꯏꯗ ꯑꯃꯨꯛ ꯂꯩꯈ꯭ꯔꯒꯦ ꯑꯩꯒꯤ ꯏꯆꯥꯅꯨꯄꯥ ꯀꯣꯔꯧꯉꯝꯕꯗꯨꯕꯣ? ꯑꯥꯗ ꯂꯩꯔꯦꯅꯦꯍꯦ꯫ ꯏꯕꯨꯡꯉꯣ, ꯅꯪꯕꯨ ꯏꯃꯥꯅ ꯀꯧꯔꯤꯕꯁꯤ ꯇꯥꯗꯕ꯭ꯔꯣ?" "ꯈꯔ ꯈꯔ ꯇꯥꯏꯌꯦ, ꯏꯃꯥ꯫ ꯑꯩꯒꯤ ꯏꯃꯥꯁꯦ ꯑꯩ ꯍꯦꯛ ꯎꯗꯕꯗ ꯂꯩꯕ ꯁꯨꯡꯉꯝ ꯍꯦꯛ ꯉꯝꯗꯕ꯫ ꯃꯁꯤꯗꯅꯤ ꯑꯩꯅ ꯏꯃꯥꯕꯨ ꯊꯥꯗꯣꯛꯂꯒ ꯆꯠꯄ ꯁꯨꯡꯉꯝ ꯉꯝꯗ꯭ꯔꯤꯁꯦ꯫" "ꯇꯥꯔꯕꯗꯤ ꯏꯃꯥꯅ ꯀꯧꯔꯤꯁꯦ ꯈꯨꯝꯕ ꯌꯥꯗꯕ꯭ꯔꯣ ꯅꯪꯕꯣ?" ꯃꯆꯦ ꯊꯥꯖꯃꯥꯟꯕꯤꯅ, "ꯏꯃꯥ, ꯏꯕꯨꯡꯉꯣ ꯂꯩꯔꯕꯣ?" "ꯑꯣ, ꯂꯩꯔꯦ, ꯂꯩꯔꯦ꯫" "ꯀꯔꯥꯏꯗꯅꯣ ꯂꯩꯔꯤꯕꯣ?" "ꯑꯩꯒꯤ ꯏꯆꯦꯁꯤꯁꯨ ꯑꯩꯒꯤ ꯏꯃꯥꯒ ꯆꯞ ꯃꯥꯟꯅꯩ꯫ ꯑꯩ ꯍꯦꯛ ꯎꯗꯕꯗꯕꯀꯣ, ꯑꯩꯁꯦ ꯀꯣꯏꯊꯤ ꯀꯣꯏꯊꯤ ꯊꯤꯗꯣꯏꯅꯦ꯫" ꯃꯆꯦ ꯊꯥꯖꯃꯥꯟꯕꯤꯅ, "ꯏꯕꯨꯡꯉꯣ, ꯅꯪꯅ ꯑꯁꯨꯛ ꯌꯥꯝꯅ ꯉꯥꯎꯁꯤꯟꯅꯔꯤꯁꯤꯕꯨ ꯀꯔꯤꯒꯤꯅꯣ ꯍꯥꯏꯕꯅꯦ?" "ꯏꯆꯦ, ꯏꯆꯦ ꯅꯥꯟꯅꯔꯛꯀꯅꯨ꯫ ꯑꯌꯣ, ꯅꯥꯏ, ꯅꯥꯏ ꯍꯥꯏꯕ꯫" "ꯅꯥꯅꯕꯅꯦ ꯑꯩꯅ ꯂꯩꯔꯤꯁꯦ꯫ ꯃꯗꯨꯒꯤ ꯑꯉꯥꯡꯗꯣ ꯐꯨꯍꯦ ꯏꯕꯦꯝꯃ꯫ ꯆꯥꯎꯔ ꯆꯥꯎꯔꯒ ꯃꯁꯦ ꯈꯔ ꯐꯔꯛꯀꯗ꯭ꯔꯥ ꯍꯥꯏꯔꯒ ꯍꯦꯟꯅ ꯁꯨꯝ ꯂꯝꯍꯦꯟꯕ ꯍꯦꯟꯒꯠꯂꯛꯑꯦꯃꯤ꯫ ꯅꯠꯇꯦ, ꯍꯨꯏꯅꯥꯎꯗꯨꯕꯨ ꯀꯔꯤꯒꯤꯅꯣ ꯍꯥꯏ ꯋꯥꯅꯤ ꯅꯪꯅ ꯃꯃꯩ ꯀꯛꯊꯠꯂꯤꯕꯗꯨꯕꯣ? ꯅꯪꯁꯨ ꯀꯛꯀꯦ꯫ ꯅꯨꯡꯉꯥꯏꯒꯗ꯭ꯔꯕ ꯅꯪ? ꯍꯥ? ꯅꯪꯁꯨ ꯅꯨꯡꯉꯥꯏꯒꯗ꯭ꯔꯕ?" ꯃꯌꯥꯁꯤ ꯑꯃꯨꯛ ꯈꯤꯒꯠꯂꯦꯃꯤ ꯏꯃꯥꯅ ꯉꯥꯡꯂꯒ꯫ ꯃꯁꯤ ꯑꯉꯥꯡꯁꯦ ꯑꯃꯨꯛꯀ ꯃꯅꯥꯁꯤ ꯂꯩꯒꯦꯗ ꯃꯁꯤ꯫ ꯏꯃꯥꯅ ꯍꯨꯏꯅꯥꯎ ꯃꯃꯩ ꯀꯛꯄꯒꯤ ꯑꯩꯁꯨ ꯀꯛꯀꯤ꯫ ꯅꯠꯇꯦ ꯏꯆꯦ, ꯑꯩꯕꯨ ꯃꯃꯩ ꯄꯥꯟꯕ꯭ꯔꯕ? ꯑꯩꯒꯤ ꯏꯆꯥꯅꯨꯄꯥꯁꯤꯕꯨ ꯀꯔꯝꯕ ꯀꯥꯟꯗ ꯒ꯭ꯌꯥꯟ ꯇꯥꯔꯛꯀꯗꯣꯏꯅꯣꯃꯤ? ꯍꯨꯏ ꯃꯃꯩ ꯈꯔꯈꯛ, ꯍꯧꯗꯣꯡ ꯐꯪꯉꯦ, ꯏꯁꯤꯡꯗ ꯈꯔ ꯂꯨꯞꯁꯤꯜꯂꯝ, ꯌꯦꯟ ꯐꯪꯉꯦ, ꯍꯤꯡꯅ ꯍꯤꯡꯅ ꯃꯇꯨ ꯂꯣꯏꯅ ꯐꯣꯏꯗꯠꯂꯒ ꯈꯔ ꯊꯅꯝ꯫ ꯅꯠꯇꯦ, ꯅꯪꯕꯨ ꯀꯔꯝꯕ ꯀꯥꯟꯗꯅꯣ ꯒ꯭ꯌꯥꯟ ꯇꯥꯔꯛꯀꯗꯣꯏꯁꯦ ꯍꯥꯏꯕꯅꯤꯗ꯫ ꯏꯆꯥꯅ ꯑꯗꯨꯃꯥꯏꯅ ꯁꯨꯝ ꯇꯧ ꯂꯩꯔꯗꯤ ꯏꯃꯥꯗꯤ ꯅꯪꯒꯤ ꯈꯟꯕꯗꯅꯦ ꯅꯦꯅꯥ ꯇꯥꯅ ꯁꯤꯕꯒ ꯉꯝꯂꯣꯏꯗꯧꯔꯤꯅꯦ꯫ ꯏꯃꯥꯒꯤ ꯋꯥ ꯉꯥꯡꯕꯗ ꯁꯤꯕ ꯍꯦꯛꯇ ꯌꯥꯎꯔꯛꯏꯁꯦ ꯀꯩꯒꯤꯅꯣ ꯏꯃꯥ? ꯑꯩꯅ ꯒ꯭ꯌꯥꯟ ꯇꯥꯔꯒ ꯏꯃꯥꯅ ꯁꯤꯗꯣꯏ ꯉꯥꯏ ꯂꯩꯔꯗꯤ ꯑꯩ ꯒ꯭ꯌꯥꯟ ꯁꯨꯛꯇꯥ ꯇꯥꯔꯣꯏ ꯈꯪꯉꯨ꯫ ꯑꯦ, ꯁꯥꯎꯁꯤꯟꯅꯔꯒ ꯑꯃꯨꯛ ꯆꯠꯈ꯭ꯔꯦꯅꯦ ꯃꯁꯦ꯫ ꯀꯗꯥꯏꯗꯅꯣ ꯅꯪꯅ ꯑꯃꯨꯛ ꯆꯠꯈ꯭ꯔꯤꯗꯨꯕꯣ? ꯅꯁꯤꯒ ꯑꯩꯒ ꯐꯧ ꯁꯨꯗꯣꯏꯅꯤꯀꯣ꯫ ꯍꯣꯔꯦꯟ ꯍꯌꯦꯡ ꯆꯥꯅꯕ ꯆꯦꯡ ꯂꯩꯇ꯭ꯔꯤꯕꯅꯤ꯫ ꯑꯗꯨꯅ ꯌꯥꯝ ꯊꯨꯅ ꯍꯜꯂꯛꯎ꯫ ꯁꯤꯡꯌꯦꯟꯁꯨ ꯑꯃꯠꯇ ꯂꯧꯁꯤꯜꯂꯝꯈꯤꯔꯣꯏꯅꯦ ꯇꯧꯔꯤꯁꯦ꯫ ꯄꯥꯕꯅ ꯂꯧꯁꯤꯜꯂꯝꯃꯅꯤ꯫ ꯅꯣꯏ ꯅꯄꯥꯅꯕꯣ? ꯑꯣꯏꯔꯔꯣꯏ, ꯑꯣꯏꯔꯔꯣꯏ꯫ ꯏꯃꯥ ꯐꯧ ꯁꯨꯕ ꯂꯣꯏꯔꯒꯅꯦ ꯂꯧꯁꯤꯟꯖꯔꯒꯦ꯫ ꯑꯇꯩ ꯂꯥꯏꯔꯤ, ꯅꯕꯣꯛꯁꯤ ꯋꯥꯕꯅ ꯂꯣꯏꯔꯝꯃꯅꯤ꯫ ꯉꯁꯥꯏꯗꯩꯅꯦ ꯅꯕꯣꯛꯅ ꯏꯪꯈꯣꯜ ꯁꯨꯔꯤꯁꯤ, ꯑꯗꯨꯅ ꯆꯥꯛ ꯉꯟꯁꯤ ꯏꯕꯦꯝꯃ꯫ ꯍꯣꯏ ꯏꯃꯥ, ꯑꯗꯨꯗꯤ ꯐꯧ ꯍꯥꯟꯅ ꯁꯨꯔꯁꯤ, ꯑꯗꯨꯒ ꯑꯩ ꯆꯥꯛ ꯊꯣꯡꯅꯕ ꯇꯧꯔꯒꯦ꯫ ꯃꯃꯥꯒ ꯊꯥꯖꯃꯥꯟꯕꯤꯒꯅ ꯁꯨꯃꯥꯡꯗ ꯐꯧ ꯁꯨꯔꯤ꯫ ꯃꯄꯥꯅ ꯃꯥꯡꯒꯣꯜꯗ ꯐꯝꯗꯨꯅ ꯋꯥꯈꯜ ꯅꯨꯡꯉꯥꯏꯔꯤ꯫ ꯃꯕꯣꯛꯁꯨ ꯌꯨꯝꯒꯤ ꯃꯇꯦꯡ ꯄꯥꯡꯗꯨꯅ ꯏꯃꯨꯡ ꯋꯥꯏꯔꯝ ꯂꯣꯏꯁꯤꯟꯕꯤꯔꯤ꯫ ꯃꯄꯥꯅ, "ꯍꯥꯎꯔꯅꯤꯍꯦ ꯑꯩꯈꯣꯏ ꯏꯕꯨꯡꯉꯣꯒꯤ ꯌꯦꯟ ꯂꯥꯕꯁꯤꯗꯤ꯫ ꯃꯁꯤ ꯆꯥꯊꯣꯛꯂꯁꯤ ꯍꯥꯏꯇꯥꯔꯦ꯫" ꯃꯕꯣꯛꯅ, "ꯀꯔꯤꯒꯤ ꯆꯥꯗꯧꯔꯤꯕ? ꯌꯥꯔꯣꯏ, ꯌꯥꯔꯣꯏ꯫ ꯏꯁꯨꯒꯤ ꯌꯦꯟ ꯆꯥꯊꯣꯛꯄ ꯌꯥꯔꯣꯏ꯫ ꯆꯥꯅꯤꯡꯂꯒꯅ ꯊꯕꯛ ꯁꯨꯋꯣ, ꯑꯗꯨꯒ ꯂꯩꯔꯒ ꯆꯥꯎ꯫ ꯁꯨꯅ ꯁꯨꯅꯤꯡꯗ꯭ꯔꯤꯕ, ꯑꯍꯥꯎꯕꯅ ꯆꯥꯅꯤꯡꯂꯤꯕ꯫ ꯅꯪ ꯏꯃꯧ ꯅꯨꯄꯤ ꯐꯕꯒꯤ ꯅꯪ ꯅꯨꯡꯉꯥꯏꯔꯕꯅꯤꯀꯣ꯫ ꯑꯇꯣꯞꯄ ꯅꯨꯄꯤꯒ ꯑꯣꯏꯔꯝꯂꯕꯗꯤ ꯅꯪ ꯂꯣꯏꯒꯗꯧꯕꯅꯤꯍꯦ꯫" "ꯑꯩꯈꯣꯏ ꯏꯃꯥꯁꯤꯃ ꯊꯕꯛ ꯁꯨꯗ꯭ꯔꯗꯤ ꯌꯦꯟ ꯆꯥꯕ ꯌꯥꯗꯦ ꯀꯥꯏ ꯂꯩꯕ꯭ꯔꯣ? ꯊꯕꯛ ꯁꯨꯗꯕ ꯃꯤꯅ ꯍꯦꯟꯅ ꯑꯍꯥꯎꯕ ꯆꯥꯅꯤꯡꯉꯦ ꯍꯥꯏꯕꯁꯦ ꯏꯃꯥ ꯀꯩꯝꯇ ꯈꯪꯗꯕ꯭ꯔꯕ?" "ꯌꯥꯝꯅ ꯂꯦꯝꯃꯦꯅꯦꯍꯦ, ꯊꯕꯛ ꯁꯨꯗꯦꯒ ꯍꯥꯏꯔꯒ꯫ ꯏꯀꯥꯏꯕꯅ ꯈꯪꯗ꯭ꯔꯤꯕ꯫ ꯅꯣꯡꯉꯥꯟꯕꯗꯒꯤꯅ ꯅꯨꯃꯤꯠ ꯇꯥꯕ ꯐꯥꯎꯕ ꯊꯕꯛ ꯁꯨ ꯍꯦꯛ ꯁꯨꯗꯕꯤꯗ ꯂꯩꯀꯥꯏ ꯈꯔ ꯀꯣꯏ, ꯋꯥꯊꯤ ꯈꯔ ꯉꯥꯡ, ꯀꯔꯤ ꯏꯟꯁꯥꯡ ꯑꯍꯥꯎꯕ ꯆꯥꯁꯤꯒꯦꯅ ꯈꯜꯂꯒ ꯂꯩꯕ ꯏꯆꯥꯁꯤꯕꯨ ꯀꯅꯥ ꯂꯧꯔꯤꯅꯣꯕ ꯅꯪꯁꯤꯕꯣ? ꯅꯄꯥꯗꯨꯗꯤ ꯁꯨꯕ ꯅꯣꯝꯕ ꯀꯟꯈ꯭ꯔꯕ, ꯑꯍꯥꯎꯕ ꯑꯃ ꯆꯥꯕꯗ ꯇꯨꯡꯒꯤ ꯈꯟꯈ꯭ꯔꯕ꯫ ꯑꯗꯨꯅ ꯑꯍꯥꯎꯕꯁꯦ ꯄꯥꯛ ꯄꯥꯛ ꯍꯦꯛꯇ ꯆꯥꯗꯦ, ꯅꯣꯡ ꯐꯥꯗꯣꯛ ꯅꯠꯇꯅ꯫ ꯑꯗꯨꯅꯅꯦ ꯅꯄꯥꯅ ꯋꯥꯅ ꯇꯥꯁꯤꯟ ꯈꯣꯝꯖꯤꯟꯗꯨꯅ ꯊꯝꯕꯤꯔꯝꯕ ꯂꯧ ꯏꯪꯈꯣꯜ ꯃꯌꯥꯝ ꯑꯃ ꯊꯝꯕꯤꯔꯝꯃꯤꯁꯦ꯫ ꯑꯩꯅ ꯋꯥ ꯑꯝꯇꯪ ꯍꯥꯏꯕꯗ ꯑꯩꯈꯣꯏ ꯏꯃꯥꯁꯤꯅ ꯋꯥ ꯂꯤꯁꯤꯡ ꯍꯥꯏꯔꯤꯁꯤ ꯑꯗꯨꯅꯅꯤ ꯏꯃꯥꯅ ꯑꯍꯜ ꯊꯨꯅ ꯑꯣꯏꯁꯤꯜꯂꯛꯏꯗꯣ꯫ ꯑꯗꯣ ꯏꯃꯥ, ꯄꯥꯕꯅ ꯃꯆꯥ ꯑꯩꯒꯤꯗꯃꯛꯇ ꯑꯁꯨꯛ ꯌꯥꯝꯅ ꯊꯝꯕꯤꯔꯝꯕꯒꯤꯅꯤ ꯑꯩꯅ ꯉꯁꯤ ꯊꯕꯛ ꯃꯅꯥ ꯑꯝꯇ ꯁꯨꯗꯕꯤ ꯅꯨꯡꯉꯥꯏꯅ ꯂꯩꯔꯤꯁꯦ꯫ ꯑꯩꯈꯣꯏ ꯄꯥꯕꯗꯣ ꯌꯦꯡꯉꯣ, ꯊꯕꯛ ꯋꯥꯅꯁꯨ ꯁꯨꯕ, ꯑꯍꯥꯎꯕꯁꯨ ꯆꯥꯕ ꯐꯪꯗꯕ, ꯁꯤꯕ ꯃꯇꯝꯗꯗꯤ ꯃꯌꯥꯡ ꯀꯪꯇ꯭ꯔꯤꯛ ꯀꯪꯂꯒ ꯁꯤꯈ꯭ꯔꯤꯗꯨꯅꯤ꯫" ꯇꯈꯦꯜꯂꯩꯅ, "ꯑꯣꯟꯊꯣꯛꯅ ꯇꯥꯅꯤꯡꯈꯤꯗ꯭ꯔꯦꯗꯀꯣ꯫" ꯃꯕꯣꯛꯅ ꯑꯃꯨꯛ, "ꯅꯄꯥꯅ ꯐꯅ ꯋꯥꯅ ꯁꯤꯈ꯭ꯔꯁꯨ ꯅꯪꯒꯤꯗꯤ ꯃꯌꯥꯝ ꯑꯃ ꯊꯝꯕꯤꯔꯝꯂꯕ ꯅꯠꯇ꯭ꯔꯣ? ꯅꯪꯗꯤ ꯏꯁꯨ ꯅꯨꯄꯥꯒꯤ ꯀꯔꯤ ꯊꯝꯕꯤꯔꯝꯗꯧꯔꯤ, ꯍꯥ? ꯅꯪꯅ ꯂꯣꯏꯅ ꯂꯣꯏꯁꯤꯟꯕꯤꯔꯝꯂꯒ ꯁꯤꯈ꯭ꯔꯒꯦ ꯍꯥꯏꯔꯤ ꯅꯠꯇ꯭ꯔꯣ?" "ꯂꯣꯏꯁꯤꯜꯂꯣꯏꯍꯦ, ꯈꯔ ꯊꯝꯕꯤꯔꯝꯒꯅꯤ꯫ ꯑꯗꯣ ꯑꯩꯈꯣꯏꯒꯤ ꯀꯣꯔꯧꯉꯝꯕꯒꯤ ꯌꯦꯟꯕꯥꯁꯤꯃꯗꯤ ꯑꯩ ꯆꯥꯗꯕ ꯁꯨꯛꯌꯥ ꯌꯥꯗ꯭ꯔꯦ꯫ ꯅꯠꯇ꯭ꯔꯗꯤ ꯑꯩ ꯃꯤꯁꯧ ꯁꯣꯏꯗꯅ ꯆꯪꯒꯅꯤꯕ꯫" ꯇꯈꯦꯜꯂꯩꯅ, "ꯅꯆꯥꯅꯨꯄꯥꯒꯤ ꯃꯤꯍꯨꯜꯗꯣ ꯃꯣꯏ ꯃꯄꯥ ꯂꯧꯗꯕꯅꯤ, ꯃꯄꯨ ꯂꯧꯕꯅꯤ꯫ ꯑꯗꯨꯅ ꯒ꯭ꯌꯥꯟ ꯈꯔ ꯇꯥꯅꯁꯤ꯫" ꯊꯥꯖꯃꯥꯟꯕꯤꯅ, "ꯕꯥꯕꯥ, ꯑꯕꯣꯛꯅ ꯊꯕꯛ ꯇꯧꯔꯒ ꯄꯥꯕꯅ ꯌꯦꯡꯂꯒ ꯂꯩꯔꯤꯗꯨꯕꯨ ꯉꯝꯕꯤꯔꯤꯕ꯭ꯔꯣ? ꯄꯥꯕꯁꯨ ꯐꯨꯡꯒꯥ ꯃꯩ ꯍꯧꯅꯕ, ꯆꯥꯛ ꯊꯣꯡꯅꯕ ꯁꯤꯡ ꯈꯔ ꯂꯧꯁꯤꯟꯕꯤꯔꯝꯃꯨ꯫" "ꯁꯤꯡ ꯌꯦꯟꯗꯤ ꯑꯩꯈꯣꯏ ꯏꯕꯨꯡꯉꯣꯅ ꯉꯁꯥꯏꯅ ꯂꯣꯏꯅ ꯂꯧꯁꯤꯜꯂꯝꯂꯕꯗꯨꯗꯤ꯫ ꯏꯁꯤꯡꯁꯨ ꯄꯨꯈ꯭ꯔꯤꯗꯒꯤ ꯂꯣꯏꯅ ꯍꯣꯟꯖꯤꯜꯂꯝꯂꯕꯅꯤ꯫ ꯑꯩꯅ ꯏꯄꯥ ꯇꯧꯔꯒꯦ ꯍꯥꯏꯕꯕꯨ ꯄꯥꯕ ꯋꯥꯅꯤ, ꯑꯗꯨꯝ ꯄꯣꯊꯥꯔꯒ ꯂꯩꯌꯣꯅ ꯍꯥꯏꯔꯝꯃꯤꯕꯅꯤꯅꯦ꯫" ꯃꯕꯣꯛꯅ, "ꯀꯌꯥꯗ ꯃꯥꯅ ꯑꯣꯏꯗꯕ ꯉꯥꯡꯂꯤꯕꯅꯣꯅꯦ? ꯏꯁꯨꯅ ꯁꯨꯃꯥꯏꯅ ꯍꯥꯏꯗ ꯍꯦꯛ ꯍꯥꯏꯔꯝꯕꯒ ꯃꯥꯟꯅꯗ꯭ꯔꯥ ꯍꯥꯏ ꯋꯥꯅꯤ꯫ ꯃꯥꯒꯤ ꯋꯥꯁꯤ ꯇꯥꯔꯒ, ꯍꯥꯏ, ꯏꯁꯨ ꯅꯨꯄꯤ, ꯅꯄꯥꯒꯤ ꯆꯥꯛꯀ ꯍꯥꯞꯂꯨꯅꯨ꯫ ꯆꯔꯥ ꯍꯦꯜꯂꯀꯥꯟꯗ, ꯆꯈꯥꯎ ꯍꯥꯡꯂꯀꯥꯟꯗꯗ ꯃꯤꯁꯤꯡꯁꯦ ꯒ꯭ꯌꯥꯟ ꯂꯣꯏꯅ ꯇꯥꯔꯛꯄꯅꯤ꯫ ꯑꯗꯨꯕꯨ ꯅꯣꯏ ꯅꯄꯥꯁꯤꯗꯤ ꯈꯪꯗ꯭ꯔꯦꯍꯦ꯫" ꯇꯈꯦꯜꯂꯩꯅ, "ꯏꯃꯥ, ꯅꯁꯨ ꯅꯨꯄꯥꯗꯨꯕꯨ ꯁꯤꯡꯌꯦꯟ, ꯏꯁꯤꯡ ꯃꯥꯏꯁꯤꯡꯒ ꯂꯣꯏꯅ ꯁꯣꯛꯆꯤꯜꯂꯝꯂꯕ꯭ꯔꯅꯦ?" "ꯍꯣꯏ, ꯍꯣꯏ, ꯏꯁꯨꯁꯦ ꯈꯔ ꯉꯥꯎꯁꯤꯟꯅꯖꯩ ꯍꯥꯏꯕꯒꯤ ꯋꯥꯅꯤ꯫ ꯒ꯭ꯌꯥꯟ ꯇꯥꯈ꯭ꯔꯕ, ꯃꯔꯝ ꯃꯣꯛꯈ꯭ꯔꯕ ꯏꯁꯨꯅꯤꯅꯦ꯫ ꯑꯗꯨꯅ ꯏꯁꯨ ꯅꯨꯄꯥꯗꯅꯦ ꯅꯣꯏ ꯐꯨ ꯆꯩ ꯇꯧꯕꯤꯒꯅꯨꯀꯣ꯫" "ꯑꯕꯣꯛꯁꯦ ꯃꯁꯨ ꯅꯨꯄꯥꯗ ꯍꯥꯏ ꯂꯩꯀꯣ꯫ ꯍꯧꯖꯤꯛꯇꯤ ꯃꯁꯨ ꯅꯨꯄꯤꯒꯁꯦ ꯀꯥꯎꯈ꯭ꯔꯕ ꯃꯥꯜꯂꯦ꯫ ꯑꯕꯣꯛ, ꯑꯩ ꯄꯨꯛꯅꯤꯡ ꯌꯥꯝꯅ ꯅꯨꯡꯁꯤꯀꯣ꯫" "ꯀꯔꯤꯒꯤ ꯀꯥꯎꯗꯣꯏꯅꯣ? ꯏꯁꯨ ꯅꯨꯄꯤꯁꯨ ꯃꯌꯥꯝ ꯅꯨꯡꯁꯤꯔꯤꯕꯅꯤꯅꯦ ꯑꯕꯣꯛꯅ꯫ ꯍꯧꯖꯤꯛꯇꯤ ꯅꯪꯁꯨ ꯂꯩꯁꯥꯕꯤ ꯐꯥꯔꯦꯗꯣ꯫ ꯏꯁꯨ ꯅꯨꯄꯥꯗꯨꯅ ꯈꯔ ꯑꯉꯥꯡ ꯑꯣꯏꯔꯤꯅ ꯑꯕꯣꯛꯅ ꯈꯔ ꯂꯨꯅ ꯇꯧꯕꯅꯤꯅꯦ꯫ ꯑꯕꯣꯛꯁꯦ ꯑꯩꯅ ꯂꯛꯅꯔꯒ ꯑꯁꯦꯡꯒꯤ ꯈꯜꯂꯤ ꯃꯥꯜꯂꯦ꯫ ꯑꯗꯣ ꯑꯕꯣꯛ, ꯑꯕꯣꯛ ꯋꯥꯔꯝꯃꯅꯤ, ꯄꯣꯊꯥꯔꯨꯔꯣ꯫ ꯏꯃꯥ ꯏꯕꯥꯅꯤ ꯐꯧ ꯁꯨꯕ ꯂꯣꯏꯔꯒ ꯇꯧꯔꯒꯦ꯫ ꯃꯄꯥꯅ, "ꯏꯆꯥ ꯅꯨꯄꯥ ꯊꯦꯝꯂꯨꯕꯅ ꯐꯅꯤ꯫" ꯏꯃꯥ, ꯄꯥꯕꯁꯦ ꯑꯩꯈꯣꯏ ꯏꯕꯨꯡꯉꯣ ꯊꯤꯕ ꯊꯣꯛꯏ ꯑꯣꯏꯔꯝꯅꯤ꯫ ꯌꯦꯟ ꯆꯥꯕ ꯌꯥꯅꯕ ꯊꯦꯝꯂꯨꯗꯣꯏ ꯑꯣꯏꯔꯝꯅꯤ꯫ ꯊꯦꯝꯕꯗ ꯌꯥꯗꯧꯕ ꯑꯄꯪꯕ ꯏꯆꯥ ꯅꯨꯄꯥꯅꯤꯅ꯫ ꯃꯕꯣꯛꯅ, "ꯑꯗꯨꯗꯤ ꯑꯩ ꯐꯨꯡꯒꯥ ꯃꯩ ꯍꯧꯒꯠꯂꯒ ꯏꯁꯤꯡ ꯑꯁꯥꯕ ꯂꯨꯝꯂꯨꯔꯒꯦꯀꯣ, ꯅꯣꯏ ꯅꯃꯥ ꯅꯆꯥꯅ ꯂꯣꯏꯔꯒ ꯏꯔꯨ ꯃꯥꯏꯊꯖꯅꯕ꯫" "ꯍꯣꯏ, ꯏꯃꯥ꯫" ꯁꯣꯝꯗꯅ ꯀꯣꯔꯧꯉꯝꯕ ꯃꯃꯥꯟꯅꯕꯁꯤꯡꯒ ꯏꯀꯣꯏ ꯀꯣꯏꯅ ꯂꯝꯕꯥ ꯂꯝꯕꯥ ꯃꯨꯛꯅꯥ ꯁꯥꯟꯅꯔꯤ꯫ ꯈꯨꯜꯒꯤ ꯑꯍꯜ ꯂꯃꯟꯁꯤꯡꯅ ꯏꯀꯣꯏ ꯀꯣꯏꯅ ꯃꯨꯛꯅꯥꯗꯨ ꯅꯨꯡꯉꯥꯏꯅ ꯌꯦꯡꯅꯔꯤ꯫ ꯃꯄꯥꯅ, "ꯏꯌꯥ, ꯂꯝꯄꯥꯛꯇ ꯃꯤꯌꯥꯝ ꯑꯣꯛꯁꯤꯟꯅꯗꯨꯅ ꯃꯨꯛꯅꯥ ꯁꯥꯟꯅꯔꯤꯕꯁꯤꯗꯤ ꯑꯩꯈꯣꯏ ꯀꯣꯔꯧꯉꯝꯕꯅꯤꯅꯦ꯫ ꯑꯗꯨꯒ ꯃꯥꯒ ꯃꯨꯛꯅꯥ ꯄꯥꯔꯤꯕ ꯂꯝꯕꯥꯁꯤꯅ ꯃꯥꯒꯤ ꯂꯦꯡꯒꯥ ꯅꯠꯇꯦꯅꯦ꯫ ꯂꯥꯏ ꯃꯃꯥꯡꯒꯤ ꯃꯁꯥ ꯃꯎ ꯐꯈ꯭ꯔꯕ ꯆꯥꯛ ꯊꯣꯡꯕ ꯆꯠꯄ ꯁꯅꯥꯌꯥꯏꯗꯨꯅꯤꯅꯦ꯫ ꯁꯅꯥꯌꯥꯏꯗꯤ ꯀꯟꯕꯗ ꯈꯨꯜꯁꯤꯗ ꯃꯃꯤꯡ ꯆꯠꯂꯤꯕꯅꯤꯅꯦ꯫ ꯃꯥꯅ ꯆꯥꯛ ꯊꯣꯡꯕ ꯆꯠꯄꯗ ꯆꯥꯎꯈ꯭ꯔꯕ ꯆꯐꯨ ꯃꯌꯥꯝꯗꯣ ꯃꯥꯗꯤ ꯃꯥꯒꯤ ꯈꯨꯗꯣꯝꯕꯤꯅ ꯌꯥꯝ ꯂꯥꯏꯅ ꯆꯞꯄꯒ ꯁꯥꯟꯅꯩ ꯍꯥꯏꯔꯤꯕꯅꯤ꯫ ꯑꯣ, ꯏꯆꯥ ꯃꯤꯅ ꯉꯝꯈ꯭ꯔꯅꯤ꯫ ꯌꯦꯟ ꯆꯥꯕ ꯐꯪꯒꯅꯤ꯫ ꯐꯪꯒꯅꯦꯕ꯫ ꯌꯦꯟ ꯆꯥꯕ ꯐꯪꯒꯅꯤ ꯈꯜꯂꯝꯕꯗꯣ ꯑꯣꯏꯔꯔꯣꯏ꯫" ꯂꯩꯀꯥꯏꯒꯤ ꯑꯍꯜꯁꯤꯡꯅ, "ꯃꯥꯏ ꯁꯅꯥꯌꯥꯏꯁꯤꯅꯕ ꯑꯉꯥꯡꯈꯩꯅ ꯉꯥꯏꯍꯥꯛ ꯄꯥꯡꯒꯜ ꯆꯥꯡꯌꯦꯡ ꯇꯧꯅꯕꯁꯤꯗ, ꯃꯨꯛꯅꯥ ꯉꯥꯏꯍꯥꯛ ꯁꯥꯟꯅꯕꯁꯤꯗ ꯍꯦꯛꯇ ꯂꯥꯛꯂꯒ ꯌꯦꯠꯂꯦꯃꯤ꯫" ꯑꯍꯜ ꯑꯃꯅ ꯑꯃꯨꯛ, "ꯑꯉꯥꯡ ꯃꯔꯛꯁꯤꯗ ꯃꯁꯥ ꯃꯎ ꯐꯩ, ꯌꯥꯝꯅ ꯀꯜꯂꯦꯅ ꯎꯠꯇꯧꯔꯤꯕꯅꯤꯅꯦ꯫ ꯑꯗꯨꯕꯨ ꯃꯁꯤꯒꯤ ꯑꯇꯟꯕ ꯃꯄꯥꯒꯤ ꯃꯆꯥꯅꯨꯄꯥ ꯀꯣꯔꯧꯉꯝꯕꯁꯦ ꯑꯉꯥꯡ ꯑꯇꯩꯒꯗꯤ ꯃꯥꯟꯅꯗꯕꯅꯤ꯫ ꯇꯨ, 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 ꯍꯥꯏꯕ ꯇꯧꯕꯒ ꯁꯅꯥꯌꯥꯏꯁꯦ ꯀꯣꯔꯧꯉꯝꯕꯅ ꯊꯥꯡꯒꯠꯂꯒ ꯊꯥꯗꯈ꯭ꯔꯦꯅꯦꯍꯦ ꯇꯨ꯫" ꯌꯦꯡꯂꯤꯕ ꯃꯤꯁꯤꯡꯗꯨꯅ, "ꯁꯅꯥꯌꯥꯏ, ꯀꯔꯤꯅꯣ ꯑꯉꯥꯡꯁꯤꯅ ꯑꯣꯏꯅ ꯊꯥꯡꯒꯠꯂꯒ ꯊꯥꯗꯈ꯭ꯔꯤꯁꯤꯕꯣ?" ꯁꯅꯥꯌꯥꯏꯅ, "ꯉꯥꯏꯈꯣ, ꯉꯥꯏꯈꯣ, ꯑꯩ ꯍꯧꯖꯤꯛꯀꯤꯗꯨꯗꯤ ꯈꯣꯡꯐꯝ ꯆꯥꯍꯧꯗꯕꯩꯅꯦ꯫ ꯂꯥꯎ, ꯑꯃꯨꯛꯀ ꯃꯨꯛꯅꯥ ꯇꯧꯈꯤꯁꯤ꯫" "ꯌꯥꯔꯦꯗ ꯏꯌꯥꯝꯕ, ꯇꯣꯛꯑꯁꯤ꯫" "ꯑꯩ ꯌꯥꯔꯣꯏ ꯇꯣꯛꯄꯗꯤ꯫ ꯑꯃꯨꯛꯀ ꯃꯨꯛꯅꯥ ꯇꯧꯈꯤꯒꯗꯕꯅꯤ꯫" ꯃꯄꯥꯅ, "ꯉꯁꯤꯗꯤ ꯌꯦꯟ ꯆꯥꯔꯦꯗꯅ꯫ ꯏꯄꯥꯒꯤ ꯏꯕꯨꯡꯉꯣ, ꯀꯣꯔꯧꯉꯝꯕ ꯅꯪꯕꯨ ꯅꯊꯛꯀꯤ ꯑꯍꯜꯗ ꯑꯗꯨꯃꯥꯏꯅ ꯇꯧꯕꯤꯅꯨꯅꯦ꯫ ꯃꯥꯅꯁꯨ ꯈꯔ ꯉꯝꯕꯒꯤ ꯃꯑꯣꯡꯁꯨ ꯈꯔ ꯇꯧꯍꯜꯂꯨ, ꯅꯠꯇ꯭ꯔꯗꯤ ꯅꯌꯥꯝꯕꯁꯦ ꯏꯀꯥꯏꯕꯅ ꯂꯣꯏꯔꯅꯤꯅꯦ꯫" ꯃꯄꯥꯒꯤ ꯋꯥꯇꯥꯁꯤꯗꯤ ꯀꯥꯏꯈ꯭ꯔꯦꯗ꯫ "ꯀꯣꯔꯧꯉꯝꯕ, ꯂꯥꯛꯑꯣꯁꯦ꯫ ꯅꯪ ꯀꯤꯔꯛꯑꯕꯣ?" ꯃꯤꯁꯤꯡꯗꯨꯅ, "ꯏꯕꯨꯡꯉꯣ, ꯀꯣꯔꯧꯉꯝꯕ, ꯁꯅꯥꯌꯥꯏꯁꯦ ꯑꯃꯨꯛꯀ ꯂꯪꯈꯠꯂꯒ ꯗꯝ ꯂꯥꯎꯅ ꯊꯥꯗꯧꯁꯦ꯫" ꯃꯄꯥꯅ, "ꯏꯄꯥꯒꯤ ꯏꯕꯨꯡꯉꯣ, ꯊꯛꯁꯤ ꯈꯥꯁꯤ ꯌꯥꯎꯗꯕ ꯇꯧꯅꯨꯀꯣ꯫ ꯅꯌꯥꯝꯕ ꯁꯅꯥꯌꯥꯏꯁꯦ ꯇꯞꯅ ꯈꯔ ꯋꯥꯡꯅ ꯊꯥꯡꯒꯠꯂꯒ ꯈꯔ ꯊꯨꯅ ꯂꯩꯃꯥꯏꯗ ꯊꯥꯗꯧꯁꯦ꯫" "ꯏꯌꯥꯝꯕ, ꯍꯟꯗꯛꯅ ꯂꯣꯏꯔꯁꯤꯀꯣ꯫ ꯑꯗꯨꯒꯅꯦ, ꯈꯣꯡꯐꯝꯗ ꯆꯥꯅ ꯂꯦꯞꯍꯧꯔꯣ꯫ ꯍꯣꯔꯦꯟ ꯑꯃꯨꯛ ꯈꯣꯡꯐꯝ ꯆꯥꯏꯒ ꯆꯥꯗꯦꯒꯅ ꯍꯥꯏꯔꯛꯑꯅꯨ꯫" "ꯍꯣꯏꯅꯦ, ꯍꯣꯏꯅꯦ꯫" ꯑꯍꯜ ꯑꯃꯅ, "ꯁꯅꯥꯌꯥꯏꯁꯦ ꯈꯔ ꯁꯥꯎꯈ꯭ꯔ ꯃꯥꯜꯂꯤꯍꯦ꯫ ꯍꯟꯗꯛꯇꯤ ꯃꯥꯅ ꯈꯔ ꯇꯧꯔꯛꯇꯧ ꯃꯥꯜꯂꯤ꯫" ꯑꯍꯜ ꯑꯃꯅ ꯑꯃꯨꯛ, "ꯀꯩꯁꯨ ꯇꯧꯕ ꯉꯝꯂꯣꯏ꯫ ꯀꯣꯔꯧꯉꯝꯕ ꯍꯥꯏꯔꯤꯕ ꯑꯉꯥꯡꯁꯦ ꯃꯄꯥꯡꯒꯜꯁꯦ ꯁꯨꯛꯍꯟ ꯍꯟꯗꯕꯅꯤ꯫ ꯁꯥꯎꯔ ꯁꯥꯎꯔꯒ ꯍꯦꯟꯅ ꯑꯗꯨꯝ ꯀꯟꯕꯒꯨꯝ ꯇꯧꯕꯅꯤ꯫ ꯇꯨ, ꯇꯨ, ꯇꯨ꯫ ꯍꯥꯏꯕ ꯇꯧꯕꯒ ꯁꯅꯥꯌꯥꯏꯁꯦ ꯀꯣꯔꯧꯉꯝꯕꯅ ꯑꯃꯨꯛ ꯋꯥꯡꯅ ꯊꯥꯡꯒꯠꯂꯒ ꯊꯥꯗꯈ꯭ꯔꯦ ꯇꯨ꯫" ꯃꯤꯁꯤꯡꯅ, "ꯁꯅꯥꯌꯥꯏ, ꯄꯥꯝꯕꯣꯝ ꯆꯥꯎꯕꯅ ꯌꯥꯔꯝꯗ꯭ꯔꯕꯣ? ꯃꯨꯛꯅꯥ ꯍꯥꯏꯁꯤꯗꯤ ꯏꯁꯥ ꯐꯕ ꯉꯥꯛꯇꯅ ꯌꯥꯗꯕꯅꯤ꯫ ꯋꯥꯈꯜ ꯂꯧꯁꯤꯡ ꯌꯥꯝꯅ ꯃꯔꯨ ꯑꯣꯏꯕꯅꯤꯀꯣ꯫ ꯁꯥꯎꯔꯒ ꯆꯪꯈ꯭ꯔꯤꯅꯦ ꯁꯅꯥꯌꯥꯏꯁꯦ꯫" ꯁꯅꯥꯌꯥꯏꯅ, "ꯍꯟꯗꯛ ꯃꯔꯛ ꯍꯛꯆꯥꯡ ꯈꯔ ꯅꯨꯡꯉꯥꯏꯇꯗꯅ ꯆꯥꯛ ꯆꯥꯗꯕꯒꯤ ꯇꯧꯕꯅꯤ, ꯅꯠꯇ꯭ꯔꯗꯤ ꯈꯨꯠ ꯅꯥꯝꯃꯇꯅ ꯊꯥꯕ ꯉꯝꯕꯖꯥꯠꯅꯤ꯫ ꯀꯣꯔꯧꯉꯝꯕ, ꯆꯌꯣꯜ ꯑꯃꯇ ꯉꯥꯏꯈꯣ, ꯑꯗꯨꯒ ꯑꯃꯨꯛꯀ ꯃꯨꯛꯅꯥ ꯇꯧꯁꯤ꯫" ꯑꯍꯜꯁꯤꯡꯅ, "ꯁꯅꯥꯌꯥꯏꯁꯦ ꯑꯃꯨꯛ ꯂꯥꯎꯔꯝꯂꯤ ꯃꯥꯜꯂꯦꯅꯦ꯫ ꯀꯣꯔꯧꯉꯝꯕ, ꯅꯪ ꯅꯤꯁꯥ ꯄꯁꯥ ꯆꯥꯗꯅ ꯉꯥꯎꯁꯤꯟꯅꯒꯅꯨꯀꯣ꯫" "ꯍꯣꯏ ꯈꯨꯔꯥ꯫" ꯃꯄꯥꯅ, "ꯃꯄꯥ ꯃꯆꯥꯅꯤ, ꯀꯔꯤꯒꯤ ꯉꯥꯎꯁꯤꯟꯅꯗꯣꯏꯅꯣ? ꯂꯥꯛꯑꯣ, ꯂꯥꯛꯑꯣ ꯏꯕꯨꯡꯉꯣ, ꯌꯨꯝꯗ ꯍꯜꯂꯁꯤ꯫ ꯅꯄꯥꯁꯦ ꯏꯆꯥ ꯍꯦꯛ ꯎꯗꯕꯗ ꯂꯩꯐꯝ ꯆꯥꯐꯝ ꯍꯦꯛꯇ ꯈꯪꯗꯕ, ꯑꯗꯨꯅꯅꯤ ꯏꯄꯥꯅ ꯏꯆꯥ ꯊꯤꯕ ꯂꯥꯛꯏꯁꯦ꯫" "ꯑꯩꯈꯣꯏ ꯄꯥꯕꯁꯦ ꯑꯩꯉꯣꯟꯗ ꯀꯔꯤꯃꯨꯛ ꯍꯥꯏꯔꯛꯇꯣꯏꯖꯥꯠꯅꯣ? ꯑꯩꯉꯣꯟꯗ ꯌꯥꯝꯅ ꯅꯤꯡꯁꯤꯡꯕꯤꯔꯤꯁꯤꯕꯣ? ꯈꯨꯜꯒꯤ ꯑꯍꯜ ꯑꯃꯅ, "ꯏꯕꯨꯡꯉꯣ, ꯀꯣꯔꯧꯉꯝꯕ, ꯅꯪ ꯅꯄꯥꯗꯧꯅꯗꯤ ꯇꯧꯅꯨꯀꯣ꯫ ꯅꯄꯥꯗꯧꯅ ꯇꯧꯔꯗꯤ ꯅꯪ ꯃꯥꯡꯂꯦꯍꯦ꯫" "ꯀꯩꯅꯣꯅꯦ, ꯏꯆꯥꯅꯨꯄꯥꯗꯕꯨ ꯃꯄꯥ ꯑꯩꯒꯤ ꯃꯔꯝꯗ ꯑꯗꯨꯃꯥꯏꯅ ꯍꯥꯏꯔꯤꯗꯨꯕꯣ? ꯏꯕꯨꯡꯉꯣ, ꯃꯣꯏꯅ ꯍꯥꯏꯁꯤ ꯇꯥꯔꯨꯅꯨ꯫ ꯃꯣꯏꯁꯦ ꯏꯄꯥ ꯏꯆꯥꯒꯤ ꯅꯨꯡꯁꯤꯕꯁꯤꯗ ꯀꯜꯂꯛꯇꯅ ꯍꯥꯏꯔꯤꯅꯤ꯫" "ꯍꯣꯏ ꯄꯥꯕ, ꯑꯗꯣ ꯌꯨꯝꯗ ꯈꯔ ꯊꯨꯅ ꯆꯠꯁꯤ, ꯑꯩ ꯃꯣꯠꯄꯗ ꯂꯣꯏꯔꯦ꯫" "ꯍꯣꯏ ꯆꯠꯁꯤ, ꯏꯆꯥꯁꯨ ꯋꯥꯕꯅ ꯂꯣꯏꯔꯝꯃꯅꯤ, ꯑꯗꯨꯅ ꯑꯍꯥꯎꯕ ꯏꯟꯁꯥꯡ ꯑꯃ ꯆꯥꯁꯤ꯫" ꯊꯥꯖꯃꯥꯟꯕꯤꯅ, "ꯏꯃꯥ, ꯑꯩꯈꯣꯏ ꯄꯥꯕꯁꯦ ꯌꯥꯝ ꯍꯔꯥꯎꯅ ꯂꯥꯛꯏꯁꯦ, ꯑꯩꯈꯣꯏ ꯏꯕꯨꯡꯉꯣꯅ ꯌꯦꯟ ꯆꯥꯔꯁꯦ ꯍꯥꯏꯔꯖꯥꯠꯂꯣ?" "ꯈꯪꯗꯦꯅꯦ, ꯊꯥꯗꯤ ꯊꯥꯖꯈꯤꯗ꯭ꯔꯦꯗ꯫" "ꯏꯃꯥ, ꯑꯩꯈꯣꯏ ꯏꯕꯨꯡꯉꯣꯁꯦ ꯃꯤꯒ ꯈꯠꯅꯔꯨꯕ ꯃꯥꯟꯈ꯭ꯔꯦꯗ, ꯃꯐꯤ ꯃꯔꯣꯜꯁꯤꯡꯁꯦ ꯄꯨꯡꯂꯣꯏ ꯂꯣꯏꯔꯒ ꯍꯜꯂꯛꯏ꯫" "ꯍꯥ? ꯏꯕꯨꯡꯉꯣ, ꯅꯪꯒꯤ ꯅꯐꯤ ꯅꯔꯣꯜꯗꯨꯅ ꯀꯩꯗꯧꯔꯨꯔꯕ? ꯅꯁꯥꯒꯗꯣ ꯏꯋꯥꯎ ꯋꯥꯎꯔꯤꯗꯨꯅ? ꯅꯠꯇꯦ, ꯅꯪ ꯃꯤꯒ ꯐꯨꯅ ꯆꯩꯅ ꯇꯧꯔꯕ꯭ꯔꯥ ꯍꯥꯏꯕꯅꯤ?" "ꯏꯃꯥ, ꯐꯨꯅꯗꯤꯌꯦ, ꯁꯤꯗꯤ ꯁꯥꯟꯅꯕꯩꯅꯤ꯫" "ꯍꯥꯏ ꯃꯃꯥ, ꯏꯆꯥꯁꯤꯡ ꯉꯁꯤꯗꯤ ꯏꯟꯁꯥꯡ ꯑꯍꯥꯎꯕ ꯑꯃ ꯄꯤꯖꯗꯕ ꯌꯥꯗꯕꯅꯤꯀꯣ꯫ ꯂꯥꯏ ꯃꯅꯥꯛꯀꯤ ꯃꯁꯥ ꯃꯎ ꯐꯈ꯭ꯔꯕ ꯆꯥꯛ ꯊꯣꯡꯕ ꯁꯅꯥꯌꯥꯏꯗꯣ ꯑꯩꯈꯣꯏ ꯏꯕꯨꯡꯉꯣꯅ ꯃꯨꯛꯅꯥꯗ ꯑꯅꯤꯔꯛ ꯊꯥꯡꯒꯠꯂꯒ ꯊꯥꯗꯔꯤꯕꯅꯤꯅꯦ꯫ ꯃꯗꯨ ꯎꯕꯗ ꯈꯨꯜꯒꯤ ꯃꯤꯁꯤꯡꯁꯤꯅ ꯀꯨꯝꯍꯩ ꯑꯣꯏꯅ ꯌꯦꯡꯅꯗꯅ ꯍꯔꯥꯎꯕꯗ ꯂꯥꯡꯗꯅ꯫ ꯍꯥꯏ, ꯀꯥꯟꯅꯗꯦ, ꯅꯣꯏꯗꯤ ꯎꯍꯧꯗꯕꯅꯤꯅ ꯈꯪꯂꯔꯣꯏ꯫ ꯑꯩꯗꯤ ꯍꯔꯥꯎꯕꯅ ꯂꯣꯏꯔꯦ꯫ ꯑꯗꯨꯅ ꯆꯥꯛ ꯉꯟꯁꯤ, ꯌꯦꯟ ꯍꯥꯠꯂꯨꯔꯒꯦ꯫ ꯏꯆꯥ ꯋꯥꯍꯟꯕ ꯌꯥꯄꯣꯟꯇꯦ, ꯏꯄꯥ ꯂꯩꯔꯤꯉꯩꯗ꯫" ꯊꯥꯖꯃꯥꯟꯕꯤꯅ, "ꯑꯩ ꯚꯥꯞ ꯇꯥꯔꯦ, ꯑꯩꯈꯣꯏ ꯄꯥꯕꯅ ꯍꯔꯥꯎꯔꯤꯁꯤꯗꯤ꯫ ꯏꯕꯨꯡꯉꯣ, ꯅꯄꯥꯅ ꯍꯥꯏꯔꯤꯁꯤ ꯌꯥꯔꯕꯣ?" "ꯀꯩꯒꯤ ꯌꯥꯔꯣꯏꯗꯣꯏꯅꯣ? ꯑꯩꯒꯤ ꯏꯆꯥꯅꯤꯅꯦ ꯃꯃꯥ꯫" "ꯑꯣ, ꯑꯩꯈꯣꯏ ꯄꯥꯕꯁꯦ ꯑꯩꯒꯤ ꯌꯦꯟꯕꯥꯁꯤ ꯆꯥꯅꯅꯕ ꯉꯁꯥꯏꯗꯒꯤ ꯑꯩꯉꯣꯟꯗ ꯅꯨꯡꯁꯤꯕ ꯁꯥꯔꯒ ꯊꯦꯝꯂꯤꯕ ꯑꯣꯏꯔꯦ꯫ ꯀꯅꯥ ꯌꯦꯟꯅꯣ ꯄꯥꯕꯅ ꯍꯥꯠꯂꯨꯔꯒꯦ ꯍꯥꯏꯔꯤꯁꯦ?" ꯊꯥꯖꯃꯥꯟꯕꯤꯅ, "ꯏꯃꯨꯡꯁꯤꯗ ꯌꯦꯟ ꯂꯣꯏꯔꯤꯁꯦ ꯅꯪ ꯈꯛꯇꯅꯤ, ꯑꯗꯨꯅ ꯄꯥꯕꯅ ꯍꯥꯠꯇꯣꯏꯁꯦ ꯀꯅꯥꯏ ꯃꯥꯟꯒꯦ?" ꯃꯄꯥꯅ, "ꯏꯆꯥꯒꯤ ꯌꯦꯟꯕꯥ ꯑꯉꯥꯡꯕꯤꯗꯨꯅꯤꯅꯦ, ꯃꯗꯨ ꯆꯥꯔꯗꯕꯅꯤꯅꯦ, ꯏꯆꯥꯅ ꯃꯨꯛꯅꯥ ꯉꯝꯂꯛꯄꯒꯤ꯫" "ꯌꯥꯔꯣꯏ, ꯌꯥꯔꯣꯏ, ꯑꯩꯒꯤ ꯌꯦꯟ ꯆꯥꯕꯗꯤ꯫ ꯆꯥꯒꯦꯒ ꯄꯥꯕꯅ ꯀꯗꯥꯏꯗꯅ ꯂꯧꯔ ꯆꯥꯁꯤ꯫ ꯑꯩꯒꯤ ꯌꯦꯟꯕꯥꯁꯤꯃꯇꯪ, ꯑꯁꯤꯃꯇꯪ ꯉꯥꯏꯔꯕꯅꯤ꯫ ꯄꯥꯕꯅ ꯆꯥꯕꯗ ꯂꯣꯏ ꯂꯣꯏꯔꯕꯅꯤ꯫ ꯑꯗꯨꯅ ꯁꯤꯗꯤ ꯆꯥꯕ ꯌꯥꯔꯣꯏ꯫" ꯃꯃꯥꯒ ꯃꯆꯦꯒꯅ, "ꯌꯦꯟꯗꯒꯤ ꯌꯦꯟꯗꯦꯝ ꯇꯥꯗꯧꯔꯦꯗꯣ꯫ ꯑꯍꯥꯎꯕ ꯆꯥꯕ ꯄꯥꯝꯕ ꯀꯇꯟ ꯆꯨꯕ ꯃꯄꯥ ꯑꯃꯗꯤ꯫" ꯃꯄꯥꯅ, "ꯏꯕꯨꯡꯉꯣ, ꯉꯁꯤꯗꯤ ꯅꯪꯒꯤ ꯌꯦꯟꯕꯥꯁꯤ ꯆꯥꯔꯁꯤꯅꯦ꯫ ꯍꯌꯦꯡ ꯏꯄꯥ ꯑꯃꯨꯛ ꯂꯩꯕꯤꯒꯦꯅꯦ꯫ ꯑꯗꯨꯒꯤ ꯃꯊꯛꯇ ꯅꯪꯒꯤ ꯌꯦꯟꯕꯥꯁꯦ ꯌꯦꯟꯈꯣꯡ ꯁꯣꯏꯔꯕꯅꯤ꯫ ꯌꯨꯝꯗ ꯀꯨꯏꯅ ꯂꯩꯕ ꯐꯠꯇꯦ꯫" "ꯄꯥꯕꯅ ꯌꯦꯟꯈꯣꯡ ꯁꯣꯏ ꯍꯥꯏꯔꯤꯁꯦ ꯀꯃꯥꯏꯅ ꯈꯣꯡꯂꯤꯅꯣ? ꯀꯃꯥꯏꯅ ꯈꯪꯉꯤꯅꯣꯕ ꯄꯥꯕꯕꯣ? ꯃꯃꯥꯡ ꯃꯄꯣꯛꯇ ꯌꯦꯟ ꯑꯣꯏꯅ ꯄꯣꯛꯂꯝꯕ꯭ꯔꯣ? ꯑꯗꯨꯒꯅꯦ ꯄꯥꯕ, ꯌꯦꯟꯒꯤ ꯀꯨꯁꯤꯅꯤ, ꯈꯣꯡꯒꯦꯔꯥ ꯈꯣꯡꯉꯣꯏꯒꯦꯔꯥ꯫" ꯆꯪꯈ꯭ꯔꯦꯅꯦ ꯏꯃꯨꯡꯗ꯫ "ꯏꯕꯨꯡꯉꯣ, ꯏꯕꯨꯡꯉꯣ, ꯅꯪꯒꯤ ꯌꯦꯟꯕꯥꯁꯤ ꯆꯥꯔꯁꯤꯗ꯫ ꯏꯄꯥ ꯑꯃꯨꯛ ꯃꯌꯥꯝ ꯂꯩꯕꯤꯒꯦ꯫ ꯅꯪ ꯏꯄꯥꯅ ꯐꯠꯇ ꯅꯨꯡꯗ ꯊꯣꯛꯂꯗꯤ ꯅꯪ ꯅꯤꯡꯉꯝꯖꯍꯧꯔꯣꯏꯀꯣ꯫" "ꯑꯗꯨꯝ ꯀꯥꯟꯗ ꯑꯣꯏꯅ ꯆꯥꯔꯒꯦ ꯄꯥꯕ꯫" "ꯍꯥ?" ꯃꯃꯥꯒ ꯃꯆꯦꯒꯅ, "ꯌꯦꯟꯗꯒꯤ ꯌꯦꯟꯗꯦꯝ꯫" ꯃꯄꯥꯗꯨ ꯅꯤꯡꯕ ꯀꯥꯏꯅ ꯌꯦꯟꯗꯒꯤ ꯌꯦꯟꯗꯦꯝꯗ ꯇꯥꯗꯨꯅ ꯅꯨꯃꯤꯠ ꯈꯔꯅꯤ ꯍꯧꯈ꯭ꯔꯦ꯫ ꯅꯣꯡꯃꯗꯤ ꯏꯈꯪ ꯈꯪꯍꯧꯗꯅ ꯀꯣꯔꯧꯉꯝꯕꯒꯤ ꯃꯕꯣꯛ ꯑꯗꯨ ꯏꯪꯈꯣꯜꯗ ꯊꯕꯛ ꯁꯨꯔꯤꯉꯩ ꯃꯁꯥ ꯌꯥꯝꯅ ꯀꯟꯅ ꯉꯝꯂꯛꯇꯕꯅ ꯀꯣꯔꯧꯉꯝꯕꯒ ꯃꯆꯦꯒꯗꯨ ꯄꯥꯟꯖꯤ ꯀꯧꯕ ꯊꯪꯅꯕ ꯈꯨꯜꯗ ꯆꯠꯂꯝꯃꯤ꯫ ꯂꯝꯕꯤꯗ ꯁꯅꯥꯌꯥꯏꯒ ꯅꯨꯄꯥ ꯈꯔꯒ ꯊꯦꯡꯅꯩ꯫ ꯅꯨꯄꯥ ꯑꯃꯅ, "ꯃꯔꯨꯞ ꯁꯅꯥꯌꯥꯏꯁꯦ ꯀꯣꯔꯧꯉꯝꯕ ꯎꯕꯗ ꯁ꯭ꯋꯥꯏ ꯂꯥꯎꯕ ꯑꯃꯗꯤ ꯐꯥꯎꯕ ꯃꯥꯜꯂꯤꯗ꯫" ꯅꯨꯄꯥ ꯑꯃꯅ ꯑꯃꯨꯛ, "ꯁꯅꯥꯌꯥꯏꯁꯦ ꯁꯥꯎꯈ꯭ꯔꯗꯤ ꯐꯔꯛ ꯌꯥꯝ ꯇꯥꯕꯅꯤꯀꯣ꯫ ꯃꯥꯅ ꯁꯥꯎꯗꯕꯒꯤ ꯀꯣꯔꯧꯉꯝꯕ ꯍꯥꯏꯔꯤꯕ ꯑꯉꯥꯡꯁꯤꯅ ꯈꯔ ꯅꯩꯈꯤꯕꯩ ꯋꯥꯅꯤ꯫" ꯁꯅꯥꯌꯥꯏꯅ, "ꯑꯗꯨꯗꯤ ꯆꯨꯝꯃꯤꯍꯦ ꯃꯔꯨꯞ꯫ ꯑꯩꯅ ꯁꯨꯝ ꯑꯉꯥꯡꯅꯦꯅ ꯊꯥꯕꯤꯕꯩ ꯋꯥꯅꯤ꯫ ꯑꯩꯒꯤ ꯃꯤꯍꯨꯜꯗꯨ ꯂꯥꯛꯂꯗꯤ ꯀꯣ, ꯁꯤꯕ ꯅꯥꯕ ꯊꯣꯛꯀꯗ꯭ꯔꯅ ꯁꯨꯝ ꯐꯥꯊꯕꯤꯕꯩ ꯋꯥꯅꯤ꯫" ꯑꯃꯅ ꯑꯃꯨꯛ, "ꯑꯗꯨꯕꯨꯗꯤ ꯅꯣꯡꯃ ꯃꯔꯨꯞ ꯁꯅꯥꯌꯥꯏꯅ ꯁꯥꯎꯔꯛꯇꯅ ꯆꯥꯛ ꯌꯥꯎꯕ ꯑꯆꯧꯕ ꯆꯐꯨꯗꯨꯁꯨ ꯃꯩꯊꯛꯇꯒꯤ ꯈꯨꯗꯣꯝꯕꯤꯅ ꯆꯞꯄꯒ꯫" ꯁꯅꯥꯌꯥꯏꯅ, "ꯈꯨꯗꯣꯝꯕꯤ ꯅꯠꯇꯦ ꯃꯔꯨꯞ, ꯈꯣꯡꯅꯥꯎꯕꯤꯅꯅꯤ꯫" "ꯑꯣꯍꯣꯏ, ꯈꯨꯗꯣꯝꯕꯤ ꯅꯠꯇꯦ, ꯈꯣꯡꯅꯥꯎꯕꯤꯅ ꯊꯥꯡꯒꯠꯂꯛꯂꯒ ꯆꯥꯛ ꯆꯐꯨꯗꯣ ꯂꯪꯈꯤꯕꯗꯣ꯫" ꯁꯅꯥꯌꯥꯏꯅ, "ꯃꯔꯨꯞ, ꯈꯣꯡꯅꯥꯎꯕꯤ ꯑꯃꯈꯛꯇ ꯅꯠꯇꯦ, ꯈꯨꯠ ꯌꯦꯠ ꯑꯣꯏꯒꯤ ꯈꯣꯡꯅꯥꯎꯕꯤꯅ ꯑꯃꯃꯝꯅꯤ ꯂꯪꯕꯗꯣ꯫" ꯑꯃꯅ ꯑꯃꯨꯛ, "ꯑꯗꯨꯕꯨꯗꯤ ꯑꯩꯈꯣꯏꯒꯤ ꯑꯀꯟꯕ ꯃꯔꯨꯞꯅꯤꯗꯅ꯫ ꯑꯗꯣ ꯃꯔꯨꯞ ꯁꯅꯥꯌꯥꯏ, ꯀꯣꯔꯧꯉꯝꯕꯒꯤ ꯃꯆꯦꯁꯦ ꯅꯣꯡꯃ ꯅꯣꯡꯃꯒꯤ ꯃꯁꯛ ꯐꯖꯕ ꯁꯨꯝ ꯍꯦꯟꯒꯠꯂꯛꯇ꯭ꯔꯣ? ꯑꯁꯤꯕꯨ ꯈꯪꯅꯕꯒ ꯂꯩꯔꯝꯒꯗ꯭ꯔꯣ?" ꯅꯨꯄꯥ ꯑꯃꯅ, "ꯃꯁꯛ ꯑꯁꯨꯛ ꯌꯥꯝꯅ ꯐꯖꯔꯒꯕꯨ ꯂꯩꯇꯦ ꯍꯥꯏꯕ꯭ꯔꯣ? ꯂꯩꯔꯝꯃꯅꯤ, ꯗꯃꯥꯗ ꯂꯩꯔꯝꯒꯅꯤ꯫" ꯁꯅꯥꯌꯥꯏꯅ, "ꯂꯩꯔꯝꯃꯣꯏ꯫ ꯍꯥꯏꯅ ꯁꯤꯡꯅꯕꯒꯗꯤ ꯌꯥꯝꯅ ꯂꯥꯛꯑꯦ ꯍꯥꯏꯕꯅꯤ꯫ ꯂꯥꯛꯑꯁꯨ ꯊꯥꯖꯃꯥꯟꯕꯤꯅ ꯑꯃꯠꯇ ꯌꯥꯗꯦ ꯍꯥꯏ꯫ ꯃꯥꯒꯤ ꯋꯥꯈꯜꯗ ꯅꯨꯄꯥ ꯅꯍꯥꯒꯤ ꯋꯥꯈꯜꯒ ꯆꯦꯟꯗꯦꯕꯨ ꯍꯥꯏꯗ꯫" ꯑꯃꯅ, "ꯊꯥꯖꯃꯥꯟꯕꯤ ꯀꯧꯕ ꯃꯃꯤꯡ, ꯃꯃꯤꯡ ꯐꯥꯎ ꯐꯖꯩꯍꯦ꯫" ꯑꯇꯩꯗꯨꯅ, "ꯅꯪ ꯅꯍꯥꯟꯈꯩ ꯈꯪꯗ꯭ꯔꯣ ꯊꯥꯖꯃꯥꯟꯕꯤ ꯀꯧꯋꯦ ꯍꯥꯏꯕ?" ꯁꯅꯥꯌꯥꯏꯅ, "ꯑꯩꯈꯣꯏ ꯈꯨꯜꯗ ꯂꯥꯛꯏꯗꯤ ꯉꯛꯏ, ꯑꯗꯨꯒ ꯍꯧꯖꯤꯛ ꯐꯥꯎꯕ ꯊꯥꯖꯃꯥꯟꯕꯤꯒꯤ ꯃꯤꯡ ꯈꯪꯂꯝꯗ꯭ꯔꯤ꯫" ꯑꯃꯅ ꯑꯃꯨꯛ, "ꯑꯗꯣ ꯁꯅꯥꯌꯥꯏ, ꯅꯪꯅ ꯍꯧꯖꯤꯛ ꯊꯥꯖꯃꯥꯟꯕꯤꯒꯤ ꯃꯔꯝꯗ ꯍꯥꯏꯔꯤꯕ ꯋꯥ ꯃꯌꯥꯝꯗꯣ ꯅꯪꯗꯤ ꯀꯃꯥꯏ ꯈꯪꯉꯤꯅꯣ?" "ꯑꯩꯈꯣꯏ ꯏꯃꯥ ꯍꯣꯏ ꯃꯣꯏꯒꯤ ꯃꯃꯥꯒ ꯍꯦꯛ ꯍꯦꯛ ꯄꯨꯜꯂꯤ ꯀꯩꯅꯣ꯫" ꯑꯇꯩꯗꯨꯅ, "ꯑꯦ, ꯃꯣꯏ ꯃꯆꯤꯜ ꯃꯧꯄ꯭ꯋꯥꯁꯦ ꯑꯃꯨꯛ ꯂꯥꯛꯑꯦꯅꯦ꯫ ꯀꯩꯗꯧꯕ ꯌꯥꯎꯔꯖꯥꯠꯅꯣ ꯄꯥꯟꯖꯤꯒ ꯄꯨꯔ ꯂꯥꯛꯏꯁꯤꯅ?" ꯁꯅꯥꯌꯥꯏꯅ, "ꯑꯅꯥꯕ ꯑꯃꯗꯤ ꯌꯥꯎꯔꯝꯂꯅꯤꯗꯅ, ꯑꯗꯨꯅꯕꯨ ꯄꯥꯟꯖꯤ ꯀꯧꯔ ꯑꯣꯏꯔꯝꯅꯤ꯫ ꯍꯪꯉꯨꯗꯅ ꯃꯔꯨꯞ, ꯅꯪꯅ ꯋꯥ ꯍꯪꯂꯤꯉꯩ ꯑꯩꯈꯣꯏꯅ ꯊꯥꯖꯃꯥꯟꯕꯤꯁꯦ ꯃꯤꯠ ꯄꯦꯟꯅ ꯌꯦꯡꯍꯧꯕ ꯌꯥꯏ꯫" ꯁꯅꯥꯌꯥꯏꯅ, "ꯀꯣꯔꯧꯉꯝꯕꯒꯤ ꯈꯨꯐꯤꯡꯁꯤꯒ ꯑꯩꯒꯤ ꯃꯔꯨꯞꯁꯤꯡꯁꯤꯅ ꯈꯜꯂꯤꯁꯤꯒ, ꯑꯃꯨꯛ ꯄꯣꯄꯥ ꯄꯣꯄꯥ ꯇꯧꯔꯝꯂꯗꯤ ꯕꯦꯔꯥ ꯀꯥꯅꯤꯁꯦ꯫ ꯍꯪꯗ꯭ꯔꯦ, ꯑꯩꯁꯦ ꯀꯣꯔꯧꯉꯝꯕ ꯀꯤꯕꯩꯅꯤꯅ ꯍꯥꯏꯈꯤꯗꯣꯏꯕ, ꯇꯟꯈ꯭ꯔꯦꯗ꯫" ꯑꯇꯩꯗꯨꯅ, "ꯀꯤꯔꯕ ꯁꯅꯥꯌꯥꯏ?" "ꯑꯦ, ꯀꯤꯔꯕ ꯀꯥꯏ? ꯁꯦ, ꯑꯩ ꯍꯪꯒꯦꯁꯦ꯫ ꯊꯥꯖꯃꯥꯟꯕꯤ, ꯊꯥꯖꯃꯥꯟꯕꯤ, ꯑꯃꯨꯛꯇ꯫ ꯀꯅꯥ ꯅꯥꯕ ꯌꯥꯎꯔꯒꯦ ꯄꯥꯟꯖꯤ ꯀꯧꯔꯤꯁꯤꯕꯣ?" ꯅꯨꯄꯥ ꯑꯇꯩꯗꯨꯅ, "ꯐꯖꯗ꯭ꯔꯣ ꯊꯥꯖꯃꯥꯟꯕꯤꯁꯦ?" ꯑꯃꯅ ꯑꯃꯨꯛ, "ꯅꯛꯅ ꯌꯦꯡꯕꯩꯔꯥ ꯈꯪꯗꯦ, ꯈꯨꯐꯖ ꯑꯃ ꯆꯥꯗꯦꯍꯦ꯫" ꯊꯥꯖꯃꯥꯟꯕꯤꯅ, "ꯏꯕꯨꯡ, ꯑꯩꯈꯣꯏ ꯑꯕꯣꯛꯇꯣ ꯃꯁꯥ ꯌꯥꯝ ꯀꯟꯅ ꯉꯝꯍꯧꯗꯤꯌꯦ꯫" "ꯉꯥꯏꯈꯣ, ꯀꯔꯤ ꯑꯣꯏꯅ ꯉꯝꯗ꯭ꯔꯤꯅꯣ ꯑꯕꯣꯛꯇꯨꯕꯣ?" ꯀꯣꯔꯧꯉꯝꯕꯅ, "ꯑꯩ ꯁꯥꯎꯔꯛꯇꯧꯔꯦ꯫" "ꯏꯕꯨꯡꯉꯣ, ꯑꯗꯨ ꯌꯥꯗꯦꯀꯣ, ꯃꯤꯅ ꯅꯨꯡꯁꯤꯗꯅ ꯍꯪꯂꯒ꯫" "ꯈꯪꯗ꯭ꯔꯤꯌꯦ ꯏꯕꯨꯡ꯫" ꯅꯨꯄꯥ ꯑꯃꯅ, "ꯊꯥꯖꯃꯥꯟꯕꯤꯁꯦ ꯑꯩ ꯂꯧꯗꯕ ꯌꯥꯗ꯭ꯔꯦꯕꯣ꯫" ꯑꯃꯅ, "ꯅꯪꯗꯤ ꯂꯨꯍꯣꯡꯗꯧꯔꯗꯨꯗꯤ꯫" ꯑꯃꯗꯨꯅ, "ꯃꯥ ꯍꯣꯡꯉꯔꯣꯏ, ꯑꯩ ꯄꯥꯝꯃꯛꯇ꯭ꯔꯦ꯫ ꯑꯗꯨꯅ ꯃꯔꯥꯜ ꯑꯃ ꯁꯤꯖꯤꯜꯂꯒ ꯂꯨꯍꯣꯡꯕꯁꯦ ꯀꯥꯏꯍꯜꯂꯒꯦ꯫" ꯊꯥꯖꯃꯥꯟꯕꯤꯅ, "ꯑꯗꯨꯗꯤ ꯏꯕꯨꯡ, ꯑꯩꯈꯣꯏ ꯑꯃꯨꯛ ꯆꯠꯂꯨꯈꯤꯒꯦ꯫" ꯅꯨꯄꯥ ꯑꯃꯅ, ꯁꯅꯥꯌꯥꯏ, ꯉꯥꯏꯍꯥꯛ ꯋꯥꯔꯤ ꯁꯥꯟꯅꯈꯨ꯫ ꯊꯥꯖꯃꯟꯕꯤ, ꯉꯥꯏꯈꯨ꯫" ꯄꯥꯟꯖꯤꯅ, "ꯂꯥꯛꯑꯣꯅꯦꯍꯦ, ꯅꯕꯣꯛꯀꯤ ꯑꯅꯥꯕꯗꯣ ꯍꯥꯟꯅ ꯑꯃꯨꯛꯇ ꯌꯦꯡꯉꯨꯈꯤꯁꯤ꯫" ꯀꯣꯔꯧꯉꯥꯟꯕꯅ, "ꯏꯆꯦ, ꯂꯥꯛꯑꯣ꯫" ꯁꯅꯥꯌꯥꯏꯅ, "ꯑꯕꯣꯛꯇꯨꯕꯨ ꯆꯍꯤ ꯀꯌꯥꯕꯨ ꯁꯨꯔꯒꯦ? ꯌꯥꯝꯂꯝꯂꯅꯤꯗ꯫" ꯅꯨꯄꯥ ꯑꯇꯩꯒꯤ ꯃꯤꯠꯌꯦꯡ ꯅꯥꯌꯦꯡꯗꯨ ꯊꯥꯖꯃꯥꯟꯕꯤꯅ ꯌꯥꯝꯅ ꯍꯩꯅꯗꯕ ꯍꯥꯏꯕꯗꯨ ꯑꯣꯏꯔꯝꯃꯤ꯫ ꯃꯁꯤꯒꯤ ꯍꯩꯅꯗꯕ ꯃꯇꯧꯗꯨ ꯎꯔꯒ ꯀꯣꯔꯧꯉꯝꯕ ꯃꯩ ꯍꯧꯅ ꯁꯥꯎꯈ꯭ꯔꯦ꯫ ꯄꯥꯟꯖꯤꯗꯨꯅ, "ꯏꯕꯨꯡꯉꯣ, ꯅꯪꯒꯤ ꯋꯥꯗꯨ ꯀꯣꯟꯅ ꯍꯪꯉꯨꯅꯦ꯫ ꯃꯕꯣꯛꯀꯤ ꯑꯅꯥꯕꯗꯣ ꯍꯥꯟꯅ ꯑꯃꯨꯛꯇ ꯌꯦꯡꯂꯨꯈꯤꯒꯦꯅꯦ꯫ ꯂꯥꯛꯑꯣ ꯏꯕꯦꯝꯃ, ꯈꯔ ꯊꯨꯁꯤꯅꯦ꯫" "ꯍꯣꯏ ꯈꯨꯔꯥ, ꯏꯕꯨꯡꯉꯣ, ꯂꯥꯛꯑꯣ꯫" ꯅꯨꯄꯥꯁꯤꯡꯗꯨꯅ, "ꯁꯅꯥꯌꯥꯏ, ꯅꯪ ꯀꯣꯔꯧꯉꯝꯕꯅ ꯌꯦꯡꯂꯛꯄꯗꯨꯗ ꯀꯤꯔꯕꯣ? ꯇꯨꯃꯤꯟꯅ ꯂꯩꯍꯧꯔꯤꯗꯨꯕꯣ? ꯂꯥꯛꯑꯣ, ꯏꯟꯅꯔꯒ ꯋꯥꯔꯤ ꯁꯥꯎ꯫ ꯑꯩꯈꯣꯏꯗꯤ ꯊꯥꯖꯃꯥꯟꯕꯤꯁꯤ ꯌꯦꯡꯈꯤꯒꯦ꯫" "ꯀꯤꯗꯦꯃꯤ ꯃꯔꯨꯞ ꯅꯣꯏꯕꯣ꯫ ꯑꯉꯥꯡ ꯁꯣꯏꯅꯥꯎꯁꯤꯗꯕꯨ꯫ ꯊꯥꯖꯃꯥꯟꯕꯤ, ꯊꯥꯖꯃꯥꯟꯕꯤ ꯉꯥꯏꯈꯨ꯫ ꯋꯥꯔꯤ ꯁꯥꯔꯒ ꯑꯗꯨꯝ ꯆꯠꯁꯤ꯫ ꯑꯕꯣꯛ ꯅꯥꯏ ꯍꯥꯏꯕꯗꯨꯗ ꯁꯨꯝ ꯅꯨꯡꯉꯥꯏꯇꯅ ꯇꯧꯕꯅꯤꯀꯣ꯫ ꯅꯪ ꯋꯥꯈꯜ ꯂꯥꯟꯅ ꯑꯃꯨꯛ꯫" ꯋꯥ ꯉꯥꯡꯕ ꯂꯣꯏꯗ꯭ꯔꯤꯉꯩꯗ ꯀꯣꯔꯧꯉꯝꯕꯅ ꯌꯥꯝ ꯊꯨꯅ ꯁꯅꯥꯌꯥꯏꯒꯤ ꯃꯃꯥꯏꯗ ꯀꯤꯅ ꯄꯣꯞ ꯂꯥꯎꯅ ꯊꯤꯟꯈꯤ꯫ ꯅꯨꯄꯥ ꯑꯇꯩꯗꯨꯅ, "ꯏꯃꯥ! ꯃꯔꯨꯞ ꯁꯅꯥꯌꯥꯏꯁꯤ, ꯁꯅꯥꯌꯥꯏ ꯋꯥꯟꯊꯈ꯭ꯔꯦ꯫" ꯀꯣꯔꯧꯉꯝꯕꯅ, "ꯏꯆꯦ, ꯈꯨꯔꯥꯒ ꯌꯨꯝꯗ ꯌꯥꯝ ꯊꯨꯅ ꯆꯠꯂꯝꯃꯨ꯫" "ꯏꯕꯨꯡꯉꯣ, ꯏꯕꯨꯡꯉꯣ, ꯅꯊꯛꯀꯤ ꯑꯍꯜ ꯉꯥꯛꯇꯅꯤ, ꯑꯗꯨꯃꯥꯏꯅ ꯇꯧꯅꯨ꯫" ꯅꯨꯄꯥ ꯑꯇꯩꯗꯨꯅ, "ꯆꯦꯜꯂꯨꯍꯦ, ꯀꯣꯔꯧꯉꯝꯕꯁꯦ ꯁꯝꯕꯜ ꯎꯌꯨꯡ ꯐꯨꯈ꯭ꯔꯦ꯫" ꯄꯥꯟꯖꯤꯅ, "ꯑꯁꯤꯅ ꯍꯦꯛ ꯐꯩ꯫ ꯉꯥꯏꯈꯣ, ꯉꯥꯏꯈꯣ, ꯆꯦꯟꯈꯤꯅꯨꯅꯦ꯫ ꯁꯝꯕꯜ ꯎꯌꯨꯡꯁꯤꯅ ꯂꯪꯂꯒ ꯍꯥꯠꯂꯒꯦ꯫" ꯅꯨꯄꯥ ꯑꯃꯅ, "ꯑꯌꯣ! ꯄꯥꯜꯂꯦ! ꯏꯁ! ꯈꯨꯅꯥ ꯆꯥꯗꯤ! ꯑꯌꯣ ꯃꯥ!" ꯊꯥꯖꯃꯥꯟꯕꯤꯅ, "ꯏꯕꯨꯡꯉꯣ, ꯅꯪ ꯏꯆꯦꯅ ꯍꯥꯏꯕ ꯌꯥꯔꯣꯏꯗ꯭ꯔꯥ? ꯂꯥꯛꯑꯣ ꯍꯥꯏꯕꯅꯦ꯫ ꯑꯕꯣꯛ ꯌꯥꯝ ꯋꯥꯔꯝꯃꯅꯤ ꯍꯥꯏꯔꯒ꯫" "ꯅꯣꯏ ꯅꯨꯡꯉꯥꯏꯅꯤ, ꯃꯊꯪꯗꯗꯤ ꯅꯣꯏ ꯈꯪꯅꯤ ꯅꯣꯏ꯫ ꯁꯤ ꯑꯉꯥꯡꯁꯤꯗꯤ ꯏꯆꯦꯅ ꯃꯤ ꯈꯠꯅꯕ ꯐꯠꯇꯦꯅ ꯍꯥꯏꯔꯕ ꯅꯠꯇ꯭ꯔꯣ? ꯃꯤ ꯈꯠꯅꯕ ꯍꯥꯏꯕꯁꯦ ꯋꯥꯈꯜ ꯇꯦꯟꯕ ꯃꯤꯅ ꯇꯧꯒꯗꯕꯅꯦꯅ꯫" ꯄꯥꯟꯖꯤꯅ, "ꯃꯤ ꯈꯠꯅ ꯆꯩꯅꯕꯁꯦ ꯐꯠꯇꯦ, ꯑꯗꯨꯕꯨ ꯀꯥ ꯑꯃ ꯁꯨꯝ ꯍꯦꯟꯖꯤꯜꯂꯛꯂꯕꯗꯤ ꯐꯨꯕ ꯀꯩꯁꯨ ꯀꯥꯏꯗꯦ꯫ ꯍꯧꯖꯤꯛꯀꯤꯗꯨꯁꯨ ꯐꯨꯕ ꯌꯥꯔꯕꯅꯤ, ꯑꯗꯨꯅ ꯐꯨꯔꯝꯂꯤꯗꯣ ꯃꯗꯨ ꯐꯔꯕꯅꯤ꯫ ꯂꯥꯛꯑꯣ, ꯂꯥꯛꯑꯣ, ꯌꯨꯝꯕꯨ ꯌꯧꯔꯕ꯭ꯔꯣ? ꯀꯔꯝꯕꯅꯣ?" ꯊꯥꯖꯃꯥꯟꯕꯤꯅ, "ꯈꯨꯔꯥ, ꯁꯤꯒꯤ ꯊꯣꯡꯒꯥꯁꯤꯗꯅꯤ꯫" ꯄꯥꯟꯖꯤ ꯑꯗꯨꯅ ꯊꯥꯖꯃꯥꯟꯕꯤꯒꯤ ꯃꯕꯣꯛ ꯑꯗꯨ ꯌꯦꯡꯂꯝꯃꯤ꯫ ꯁꯣꯝꯗꯅ ꯁꯅꯥꯌꯥꯏꯅ ꯒ꯭ꯌꯥꯟ ꯇꯥꯔꯛꯄꯗ ꯈꯨꯜꯒꯤ ꯑꯉꯥꯡ ꯈꯔꯅ ꯏꯀꯣꯏ ꯀꯣꯏꯅ ꯅꯣꯛꯇꯨꯅ ꯌꯦꯡꯂꯒ ꯂꯩꯔꯝꯃꯤ꯫ ꯑꯉꯥꯡ ꯑꯃꯅ, "ꯍꯤ, ꯃꯃꯥꯏꯁꯦ ꯄꯨꯛꯄꯩ ꯄꯩꯔꯦ꯫" ꯑꯃꯅ ꯑꯃꯨꯛ, "ꯍꯤ, ꯚꯨꯠ ꯃꯥꯜꯂꯦꯀꯣ꯫" ꯑꯉꯥꯡ ꯃꯆꯥ ꯑꯃꯅ, "ꯀꯤꯌꯦ ꯗꯗꯥ, ꯌꯨꯝꯗ ꯆꯠꯂꯁꯤ ꯂꯥꯛꯑꯣ꯫" ꯁꯅꯥꯌꯥꯏꯅ, "ꯑꯩꯅ ꯂꯩꯔꯤꯁꯦ ꯀꯔꯥꯏꯗꯅꯣ? ꯑꯩ ꯀꯣꯛ ꯉꯥꯎꯋꯦ꯫ ꯑꯩ ꯀꯣꯛ ꯆꯤꯛꯑꯦ꯫ ꯏꯃꯥ!" ꯑꯉꯥꯡꯈꯩꯅ, "ꯍꯤ, ꯀꯞꯄꯦ, ꯀꯞꯄꯦ꯫ ꯀꯅꯥꯅꯣ ꯁꯤꯒꯤ ꯅꯨꯄꯥꯁꯤꯕꯣ? ꯑꯉꯥꯎꯕ ꯑꯣꯏꯖꯥꯠꯂꯣ?" ꯑꯉꯥꯡ ꯑꯃꯅ, "ꯑꯉꯥꯎꯕ ꯑꯣꯏꯇꯥꯔꯗꯤ ꯑꯩꯅ ꯄꯥꯏꯕ ꯅꯣꯕꯥꯞꯁꯤꯅ ꯃꯀꯣꯛꯇ ꯊꯣꯝꯃꯒꯦ꯫" ꯁꯅꯥꯌꯥꯏꯅ, "ꯑꯩ ꯒ꯭ꯌꯥꯟ ꯈꯔꯗꯤ ꯂꯥꯛꯑꯦ꯫ ꯀꯅꯥ ꯀꯅꯥ ꯑꯉꯥꯡꯈꯩꯅꯣ ꯑꯩꯉꯣꯟꯗ ꯌꯦꯡꯂꯒ ꯅꯣꯛꯏꯁꯤꯅ? ꯏꯀꯥꯏꯈ꯭ꯔꯦꯗ ꯑꯣꯟꯊꯣꯛꯅ꯫ ꯑꯩꯒꯤ ꯃꯔꯨꯞꯈꯩꯗꯨꯅ ꯀꯔꯥꯏ ꯀꯔꯥꯏ ꯂꯩꯈ꯭ꯔꯕꯅꯣ ꯑꯝꯇ ꯎꯗ꯭ꯔꯤꯁꯤꯅ?" ꯈꯨꯜꯒꯤ ꯃꯧ ꯑꯍꯨꯝ ꯂꯥꯛꯏ꯫ "ꯀꯩꯒꯤꯅꯣ ꯑꯉꯥꯡꯈꯩꯁꯤꯅ ꯑꯣꯝꯁꯤꯜꯂꯒ ꯌꯦꯡꯅꯩꯁꯤꯅ?" ꯃꯧ ꯑꯃꯅ, "ꯑꯩꯒꯤ ꯏꯆꯥꯅꯨꯄꯥ ꯑꯍꯜꯗꯨꯅꯤꯅꯦ꯫ ꯏꯕꯨꯡꯉꯣ, ꯅꯪꯒꯤꯗꯨꯗ ꯀꯩꯗꯧꯔꯤꯕ? ꯅꯠꯇꯦ, ꯀꯔꯤꯅꯣꯕ ꯅꯣꯏ ꯃꯌꯥꯝ ꯑꯣꯝꯁꯤꯜꯂꯒ ꯌꯦꯡꯉꯤꯗꯨꯕꯣ?" "ꯏꯃꯥ, ꯑꯉꯥꯎꯕ ꯅꯨꯄꯥ ꯑꯃ ꯁꯤꯗ ꯂꯩꯔꯦ꯫" "ꯀꯔꯤ ꯍꯥꯏꯕ? ꯑꯉꯥꯎꯕ ꯑꯣꯏꯔꯗꯤ ꯅꯣꯏ ꯀꯔꯤꯒꯤ ꯃꯅꯥꯛꯇ ꯂꯩꯔꯤꯅꯣ? ꯆꯠꯂꯨ ꯌꯨꯝꯗ, ꯆꯠꯂꯨꯅꯦꯍꯦ, ꯑꯉꯥꯡ ꯁꯥ ꯅꯣꯏꯁꯨ꯫" ꯁꯅꯥꯌꯥꯏꯅ, "ꯑꯩ ꯑꯉꯥꯎꯕ ꯅꯠꯇꯦ, ꯑꯩ ꯁꯅꯥꯌꯥꯏꯅꯤ꯫" ꯃꯧ ꯑꯍꯨꯝꯗꯨꯅ, "ꯍꯩꯃꯥ, ꯁꯅꯥꯌꯥꯏ, ꯅꯪꯗꯤ ꯀꯔꯤꯅꯣ ꯇꯧꯔꯝꯂꯤꯗꯨꯅ? ꯈꯨꯐꯝ ꯂꯥꯛꯐꯝꯁꯤꯒ ꯀꯔꯤꯅꯣ ꯁꯨꯛꯇ꯭ꯔꯦꯛ ꯅꯥꯇ꯭ꯔꯦꯛꯀ ꯐꯝꯃꯤꯗꯨꯕꯣ? ꯑꯗꯨꯒ ꯀꯔꯤꯅꯣ ꯅꯃꯥꯏ ꯇꯪꯈꯥꯏ ꯑꯃ ꯆꯥꯎꯅ ꯃꯨꯔꯒ ꯄꯣꯝꯂꯤꯗꯨꯕꯣ? ꯅꯠꯇꯦ, ꯃꯤꯅꯀ ꯎꯇꯨꯞꯅ ꯀꯌꯥꯔꯛ ꯊꯣꯝꯖꯤꯜꯂꯝꯂꯒꯦ ꯍꯥꯏꯕꯅꯤ?" "ꯑꯣ, ꯀꯩꯅꯣ? ꯑꯁꯦꯡꯕꯔꯣ ꯏꯇꯩꯃ? ꯏꯁ, ꯑꯌꯣ, ꯄꯥꯏꯕ ꯅꯥꯏꯅꯦ ꯁꯤꯗꯤ꯫ ꯈꯨꯆꯥꯎ ꯆꯥꯗꯅ ꯄꯣꯝꯂꯦꯗꯅ꯫ ꯏꯇꯩꯃ, ꯁꯤꯗꯤ ꯎꯇꯨꯞꯅ ꯅꯠꯇꯦ, ꯀꯤꯟ, ꯏꯀꯥꯏꯖꯩ, ꯍꯥꯏꯗꯣꯔꯣꯏꯒꯦ꯫ ꯇꯨꯁꯤꯟꯕꯅꯦ ꯏꯇꯩꯃ꯫" ꯃꯧ ꯑꯃꯅ, "ꯅꯥꯄꯤ ꯃꯔꯛꯇ ꯇꯨꯁꯤꯜꯂꯒꯕꯨ ꯑꯗꯨꯃꯥꯏꯅ ꯄꯣꯝꯕ ꯍꯧꯅꯗꯦꯗ ꯁꯅꯥꯌꯥꯏ꯫ ꯅꯪꯒꯤꯗꯣ ꯃꯤꯅ ꯐꯨꯔꯝꯕ ꯌꯥꯝꯅ ꯃꯥꯜꯂꯤ꯫" ꯁꯅꯥꯌꯥꯏꯅ, "ꯁꯅꯥꯌꯥꯏꯕꯨ ꯐꯨꯕ ꯉꯝꯕ ꯃꯥꯂꯦꯝꯁꯤꯗ ꯄꯣꯛꯇ꯭ꯔꯤ ꯏꯇꯩꯃ꯫ ꯁꯤꯗꯤ ꯇꯨꯁꯤꯟꯕꯗ ꯅꯥꯄꯤ ꯃꯔꯛꯇ ꯅꯨꯡꯖꯥꯎ ꯑꯃ ꯂꯩꯔꯝꯕꯩꯅꯦ꯫ ꯅꯨꯡꯖꯥꯎꯗꯣ ꯇꯪꯈꯥꯏ ꯇꯥꯅ ꯀꯥꯏꯔꯦꯅ ꯑꯩꯅ ꯂꯪꯁꯤꯈꯤꯗ ꯉꯥꯏꯔꯤꯕꯅꯤ ꯏꯇꯩꯃ꯫" "ꯍꯣ ꯍꯣ ꯍꯣꯏ, ꯑꯗꯨ ꯅꯪꯕꯨ ꯍꯧꯒꯠꯄ ꯉꯝꯗꯧꯔꯤꯕꯣ? ꯆꯤꯡꯈꯠꯄꯤꯔꯝꯃꯨꯔꯣ?" ꯀꯟꯈ꯭ꯔꯕ ꯁꯅꯥꯌꯥꯏꯅꯕꯨ ꯍꯧꯒꯠꯄ ꯉꯝꯗ꯭ꯔꯦꯕꯣ ꯏꯇꯩꯃ꯫ ꯑꯗꯒꯤ ꯃꯣꯏ ꯑꯅꯤꯁꯤꯕꯨ ꯉꯁꯥꯏꯒꯤ ꯄꯥꯟꯖꯤꯗꯨꯒ ꯀꯣꯔꯧꯉꯝꯕꯒꯔꯣ? ꯃꯥꯅꯤ꯫ ꯄꯥꯟꯖꯤ ꯊꯤꯟꯕ ꯂꯥꯛꯏ ꯑꯣꯏꯔꯝꯅꯤ꯫ ꯁꯤ ꯌꯧꯔꯗꯤ ꯑꯩ ꯍꯧꯒꯠꯂ ꯆꯦꯜꯍꯧꯔꯒꯦ꯫ ꯃꯧ ꯑꯍꯨꯝꯗꯨꯅ, "ꯑꯩ, ꯀꯩꯅꯣ ꯁꯅꯥꯌꯥꯏ? ꯇꯨꯕ ꯇꯥꯔꯦꯅꯦ, ꯏꯃꯥꯏ ꯃꯥꯏ꯫ ꯁꯟ ꯑꯉꯥꯎꯕꯅ ꯆꯦꯟꯈꯤꯕꯗꯣ ꯃꯉꯥꯏꯈ꯭ꯔꯦꯅꯦ꯫ ꯆꯦꯟꯈ꯭ꯔꯦꯅꯦꯍꯦ꯫ ꯐꯅꯕꯨ ꯌꯦꯡꯕ ꯅꯨꯡꯉꯥꯏꯔꯤꯅꯦ ꯑꯩꯗꯤ꯫" ꯄꯥꯟꯖꯤꯅ, "ꯏꯕꯨꯡꯉꯣ, ꯅꯕꯣꯛꯇꯨ ꯂꯨꯅ ꯇꯧꯕꯤꯌꯨꯀꯣ꯫ ꯊꯕꯛ ꯏꯪꯈꯥꯡꯒ ꯁꯨꯍꯜꯂꯛꯍꯟꯒꯅꯨꯀꯣ꯫" "ꯍꯣꯏ ꯈꯨꯔꯥ꯫ ꯑꯗꯨ ꯈꯨꯔꯥ, ꯑꯩꯒꯤ ꯑꯕꯣꯛꯇꯣ ꯀꯩꯁꯨꯗꯤ ꯇꯧꯔꯣꯏꯗꯕ ꯅꯠꯇ꯭ꯔꯣ?" "ꯇꯧꯔꯔꯣꯏ, ꯇꯧꯔꯔꯣꯏ꯫ ꯅꯕꯣꯛꯅ ꯐꯖꯅ ꯆꯥꯗ ꯊꯛꯇꯕ, ꯇꯨꯝꯕ ꯌꯥꯗꯕꯒ ꯊꯕꯛꯇꯤ ꯄꯪꯁꯨꯗ ꯁꯨꯔꯒ ꯂꯩꯕ꯫ ꯑꯗꯨꯒꯤ ꯃꯁꯥꯗꯣ ꯆꯣꯛꯊꯔꯛꯂꯒ ꯋꯥꯟꯊꯕ ꯑꯣꯏꯗꯣꯏꯅꯤ꯫ ꯍꯧꯖꯤꯛꯄꯨꯗꯤ ꯀꯩꯁꯨ ꯇꯧꯔꯔꯣꯏ꯫ ꯈꯨꯔꯥꯅ ꯆꯥꯛ ꯆꯥꯕ ꯊꯛꯄ ꯌꯥꯅꯕ, ꯇꯨꯝꯕ ꯌꯥꯅꯕꯁꯨ ꯍꯤꯗꯥꯛ ꯂꯣꯏꯅ ꯁꯦꯝꯂꯒ ꯅꯃꯥꯗ ꯄꯤꯔꯝꯂꯕꯅꯤ꯫" "ꯌꯥꯝ ꯅꯨꯡꯉꯥꯏꯖꯔꯦ ꯈꯨꯔꯥ꯫ ꯈꯨꯔꯥ, ꯑꯩꯗꯤ ꯑꯩꯈꯣꯏ ꯑꯕꯣꯛꯀꯤ ꯃꯇꯧꯗꯨꯗ ꯄꯥꯈꯠꯄꯗ ꯂꯣꯏꯔꯕꯅꯤ꯫" "ꯄꯥꯈꯠꯂꯅꯨ, ꯄꯥꯈꯠꯂꯅꯨ꯫ ꯑꯗꯣ ꯏꯕꯨꯡꯉꯣ, ꯈꯨꯔꯥ ꯑꯃꯨꯛ ꯌꯧꯁꯤꯟꯈ꯭ꯔꯒꯦ, ꯅꯪꯁꯨ ꯂꯩꯍꯧꯔꯣꯀꯣ꯫ ꯑꯕꯣꯛꯇꯣ ꯃꯁꯥ ꯍꯦꯛ ꯅꯨꯡꯉꯥꯏꯔꯛꯇ꯭ꯔꯗꯤ ꯑꯩ ꯀꯧꯕ ꯍꯦꯛꯇ ꯆꯦꯜꯂꯛꯎꯗ꯫ ꯆꯠꯂꯦ, ꯆꯠꯂꯦ ꯏꯕꯨꯡꯉꯣ꯫" ꯃꯁꯨ ꯑꯅꯤꯁꯤꯅ ꯃꯕꯣꯛ ꯅꯨꯡꯁꯤꯖꯕꯁꯤ ꯎꯔꯒ ꯑꯩꯁꯦ ꯑꯣꯏꯗꯕ ꯋꯥꯗꯣ ꯉꯥꯡꯂꯝꯃꯦꯗꯅ꯫ ꯃꯕꯣꯛꯇꯨꯅ ꯍꯤꯡꯒꯦꯅ ꯍꯤꯡꯂꯕꯗ ꯊꯥ 2-3ꯁꯤ ꯃꯉꯥꯏ꯫ ꯁꯤꯗꯒꯤꯗꯤ ꯍꯦꯟꯅ ꯄꯨꯟꯁꯤꯔꯔꯣꯏꯗꯕꯅꯤꯅꯦ꯫ ꯀꯣꯔꯧꯉꯝꯕꯅ, "ꯍꯣꯏ ꯈꯨꯔꯥ꯫ ꯑꯕꯣꯛ ꯊꯕꯛ ꯁꯨꯍꯟꯕ ꯌꯥꯗ꯭ꯔꯦ꯫ ꯑꯕꯣꯛꯀꯤ ꯃꯍꯨꯠ ꯑꯩꯅ ꯂꯣꯏꯅ ꯁꯨꯔꯒꯦ ꯉꯁꯤꯗꯤ꯫" ꯊꯥ 2-3ꯁꯤꯗ ꯀꯣꯔꯧꯉꯝꯕꯒ ꯃꯆꯦ ꯊꯥꯖꯃꯥꯟꯕꯤꯒꯅ ꯃꯕꯣꯛꯄꯨ ꯀꯣꯏꯁꯦꯟ ꯁꯦꯟꯅꯖꯗꯨꯅ ꯌꯥꯝ ꯂꯨꯅ ꯇꯧꯖꯔꯝꯃꯤ꯫ ꯑꯗꯨꯕꯨ ꯊꯥ 3 ꯁꯨꯔꯛꯄꯗꯗꯤ ꯃꯕꯣꯛꯇꯨ ꯃꯥꯒꯤ ꯃꯇꯝ ꯁꯨꯗꯨꯅ ꯂꯩꯈꯤꯔꯝꯗꯦ꯫ ꯀꯣꯔꯧꯉꯝꯕꯗꯤ ꯃꯕꯣꯛ ꯂꯩꯈꯤꯗ꯭ꯔꯕ ꯃꯇꯨꯡ ꯃꯃꯥꯒ ꯃꯆꯦꯒꯗꯨ ꯌꯥꯝꯅ ꯂꯨꯅ ꯇꯧꯖꯕ, ꯅꯨꯡꯁꯤꯖꯕ ꯍꯦꯜꯂꯛꯂꯝꯃꯤ꯫ ꯆꯍꯤ ꯈꯔ ꯍꯧꯈ꯭ꯔꯕ ꯃꯇꯨꯡꯗ ꯀꯣꯔꯧꯉꯝꯕꯅ, "ꯉꯁꯤꯗꯤ ꯑꯩ ꯊꯋꯥꯏ ꯌꯥꯝ ꯅꯨꯡꯉꯥꯏꯇꯦ꯫ ꯄꯨꯄꯨꯅ ꯂꯩꯈꯤꯗꯕꯗꯨꯗꯤ ꯑꯩꯅ ꯏꯃꯥꯒꯤ ꯄꯨꯛꯅꯨꯡꯗ ꯂꯩꯔꯤ ꯍꯥꯏ꯫ ꯑꯗꯨꯅ ꯄꯨꯄꯨꯒꯤ ꯅꯨꯡꯁꯤꯕꯗꯨꯗꯤ ꯑꯩ ꯒ꯭ꯌꯥꯟ ꯇꯥꯗ꯭ꯔꯦ꯫ ꯑꯕꯣꯛꯇꯤ ꯑꯩꯅ ꯒ꯭ꯌꯥꯟ ꯍꯦꯛ ꯇꯥꯔꯛꯄꯗꯒꯤ, ꯑꯕꯣꯛꯅ ꯑꯩꯕꯨ ꯄꯣꯕꯤꯗꯨꯅ ꯂꯩꯔꯝꯕꯗꯒꯤ ꯍꯧꯖꯤꯛ ꯐꯥꯎꯕ, ꯑꯕꯣꯛ ꯂꯩꯈꯤꯗ꯭ꯔꯦ ꯈꯪꯂꯕ ꯐꯥꯎꯕ, ꯑꯩꯅ ꯑꯕꯣꯛꯄꯨ ꯀꯥꯎꯕ ꯉꯝꯗꯅ ꯅꯨꯡꯁꯤꯔꯤ꯫ ꯑꯗꯨꯒ ꯉꯁꯤꯅ ꯑꯃꯨꯛ ꯑꯩꯒꯤ ꯏꯆꯦ ꯄꯣꯛꯐꯕꯤ ꯅꯨꯡꯁꯤꯕꯤꯁꯦ ꯌꯨꯝ ꯊꯥꯗꯣꯛꯂꯒ ꯆꯠꯈꯤꯒꯗꯧꯔꯦꯀꯣ꯫ ꯑꯩꯅ ꯌꯨꯝ ꯊꯥꯗꯣꯛꯂꯒ ꯑꯩꯒꯤ ꯏꯆꯦꯁꯦ ꯆꯠꯈꯤꯗꯧꯔꯦ ꯍꯥꯏꯕꯁꯤꯗ ꯑꯇꯥꯕ ꯃꯤꯅ ꯂꯥꯟꯅ ꯑꯃꯨꯛ ꯈꯟꯈꯤꯅꯤ꯫ ꯑꯩꯒꯤ ꯏꯆꯦꯗꯣ ꯃꯕꯨꯛꯁꯨ ꯐꯕ ꯅꯨꯄꯥ, ꯅꯨꯡꯉꯥꯏ ꯌꯥꯏꯐꯕ ꯏꯃꯨꯡꯁꯨ ꯑꯣꯏꯕ ꯑꯃꯗ ꯂꯨꯍꯣꯡꯈꯤꯗꯧꯔꯦꯅ ꯍꯥꯏꯕꯅꯤꯀꯣ꯫ ꯃꯃꯥꯅ, "ꯏꯕꯨꯡꯉꯣ, ꯏꯕꯨꯡꯉꯣ, ꯀꯔꯥꯏꯗ ꯂꯩꯒꯦ ꯅꯪꯕꯣ? ꯑꯗꯨꯗ ꯑꯃꯨꯛ ꯐꯝꯂꯒ ꯀꯅꯥꯒ ꯋꯥꯔꯤ ꯑꯃꯨꯛ ꯁꯥꯟꯅꯔꯤꯅꯣ ꯅꯪꯕꯣ?" ꯏꯃꯥ, ꯂꯦꯡꯂꯤ ꯄꯥꯜꯂꯤꯕ ꯎ ꯋꯥꯁꯤꯡꯁꯤꯒ ꯋꯥꯔꯤ ꯁꯥꯟꯅꯔꯝꯕꯅꯤꯗ꯫ ꯃꯣꯏꯗ ꯋꯥꯔꯤ ꯁꯥꯕꯁꯦ ꯋꯥꯈꯜ ꯌꯥꯝ ꯅꯨꯡꯉꯥꯏ꯫ ꯑꯩꯅ ꯍꯥꯏꯕ ꯋꯥ ꯈꯨꯗꯤꯡꯃꯛ ꯇꯨꯃꯤꯟꯅ ꯑꯗꯨꯝ ꯇꯥꯕꯤꯌꯦ, ꯏꯃꯥ꯫ ꯋꯥꯔꯤ ꯁꯥꯕ ꯂꯣꯏꯔꯗꯤ ꯂꯥꯛꯑꯣ, ꯅꯆꯦ ꯂꯨꯍꯣꯡꯕꯒꯤ ꯊꯕꯛ ꯏꯪꯈꯥꯡꯁꯤꯡꯁꯦ ꯇꯧꯁꯤꯟꯅꯕ꯫ ꯅꯣꯏ ꯅꯄꯥꯗ ꯍꯥꯏꯕꯁꯤꯗꯤ ꯑꯃꯠꯇ ꯑꯣꯏꯗ꯭ꯔꯦ꯫ ꯃꯥꯅ ꯃꯤꯒꯤ ꯊꯕꯛ ꯊꯧꯔꯝꯗ ꯑꯃꯠꯇ ꯆꯠꯂꯒ ꯌꯥꯎꯔꯨꯗ꯭ꯔꯕꯅꯤꯅ ꯑꯩꯈꯣꯏꯗ ꯀꯅꯥꯝꯇ ꯂꯥꯛꯇ꯭ꯔꯦꯗꯅ꯫ ꯂꯥꯛꯏꯕꯁꯤꯡꯁꯤꯗꯤ ꯅꯆꯦꯒ ꯅꯪꯒ ꯅꯨꯡꯁꯤꯕꯒꯤ ꯉꯥꯛꯇꯅꯤ꯫ ꯑꯗꯨꯅꯅꯦ, ꯂꯥꯛꯑꯣ, ꯂꯥꯛꯑꯣ꯫ ꯁꯨꯃꯥꯡ ꯃꯥꯟꯗꯣꯞꯁꯤ ꯐꯖꯍꯟꯗꯕ ꯌꯥꯗꯕꯅꯤ꯫ ꯍꯣꯏ, ꯏꯃꯥ꯫ ꯑꯩꯒꯤ ꯏꯃꯥ ꯅꯨꯡꯁꯤꯕꯤꯁꯦ ꯑꯩ ꯍꯦꯛ ꯎꯗ꯭ꯔꯕ ꯂꯩꯕ ꯉꯝꯖꯗꯕꯅꯤ꯫ ꯑꯩꯅꯁꯨ ꯍꯥꯟꯅ ꯋꯥꯔꯤ ꯍꯧꯔꯛꯄꯗ ꯃꯌꯥꯝꯗ ꯍꯥꯏꯈ꯭ꯔꯕꯗꯨꯅꯤ꯫ ꯏꯃꯥꯒꯤ ꯃꯑꯣꯡꯗꯨꯗꯤ ꯊꯕꯛꯀꯤ ꯄꯥꯈꯣꯜ ꯁꯤꯕꯒꯤ ꯑꯩ ꯊꯤꯔꯛꯄꯒ ꯃꯥꯜꯂꯝꯒꯅꯤ ꯅꯣꯏꯅꯗꯤ꯫ ꯍꯧꯖꯤꯛ ꯏꯆꯦ ꯄꯣꯛꯐꯕꯤꯗꯣ ꯑꯩ ꯑꯃꯨꯛ ꯊꯤꯕ ꯂꯥꯛꯑꯅꯤ ꯌꯦꯡꯉꯨꯀꯣ꯫ ꯊꯥꯖꯃꯥꯟꯕꯤꯅ, "ꯏꯕꯨꯡꯉꯣ, ꯏꯕꯨꯡꯉꯣ, ꯅꯪ ꯀꯥꯏꯗ ꯂꯩꯒꯦ?" ꯑꯩꯅ ꯍꯥꯏꯗ꯭ꯔꯥ, ꯑꯩꯒꯤ ꯏꯆꯦꯁꯨ ꯑꯩ ꯎꯗ꯭ꯔꯗꯤ ꯂꯩꯕ ꯉꯝꯗꯕꯅꯤꯅ꯫ "ꯍꯥꯎ ꯏꯆꯦ, ꯑꯩ ꯁꯤꯗ ꯂꯩꯌꯦ꯫" "ꯂꯥꯛꯑꯣꯗꯅ, ꯏꯆꯦꯒ ꯋꯥꯔꯤ ꯁꯥꯁꯦ꯫" "ꯍꯣꯏ ꯏꯆꯦ, ꯂꯥꯛꯑꯦ꯫ ꯅꯨꯃꯤꯠ ꯈꯔꯅꯤꯁꯤꯗꯤ ꯏꯆꯦꯒ ꯑꯩꯒ ꯄꯦꯟꯅ ꯋꯥꯔꯤ ꯁꯥꯟꯅꯍꯧꯒꯦ꯫ ꯂꯨꯍꯣꯡꯈ꯭ꯔꯗꯤ ꯑꯩꯒꯤ ꯏꯆꯦ ꯄꯣꯛꯐꯕꯤꯁꯦ ꯎꯕꯁꯨ ꯄꯥꯛꯅ ꯐꯪꯂꯔꯣꯏ, ꯋꯥꯔꯤ ꯁꯥꯟꯅꯕꯁꯨ ꯐꯪꯂꯔꯣꯏ꯫" ꯁꯨꯃꯥꯏꯅ ꯋꯥꯈꯜꯁꯤ ꯈꯟꯖꯤꯜꯂꯨꯔꯗꯤ ꯍꯦꯛꯇ ꯀꯞꯅꯤꯡꯉꯤ꯫ ꯑꯩꯈꯣꯏ ꯑꯕꯣꯛꯇꯣ ꯏꯆꯦꯒꯤ ꯂꯨꯍꯣꯡꯕ ꯌꯥꯎꯈꯤꯅꯤ, ꯑꯩꯒꯤ ꯂꯨꯍꯣꯡꯕꯁꯨ ꯌꯥꯎꯈꯤꯗꯣꯏꯅꯤ ꯀꯥꯏꯅ ꯌꯥꯝ ꯍꯥꯏꯖꯔꯝꯕꯅꯤꯀꯣ꯫ ꯑꯃꯠꯇ ꯍꯦꯛ ꯌꯥꯎꯕ ꯐꯪꯈꯤꯗꯦꯗ꯫ ꯑꯕꯣꯛ, ꯏꯆꯦꯒꯤ ꯂꯨꯍꯣꯡꯕꯁꯦ ꯂꯥꯏꯔꯝꯂꯦꯟꯗꯒꯤ ꯑꯣꯏꯅ ꯌꯦꯡꯕꯤꯔꯛꯎꯀꯣ꯫ ꯆꯌꯣꯜ ꯑꯃꯒꯤ ꯃꯇꯨꯡ ꯊꯥꯖꯃꯥꯟꯕꯤꯒꯤ ꯂꯨꯍꯣꯡꯕ ꯅꯨꯃꯤꯠ ꯍꯥꯏꯕꯗꯨ ꯑꯣꯏꯔꯝꯃꯤ꯫ ꯃꯆꯦꯒ ꯑꯔꯣꯏꯕ ꯑꯣꯏꯅ ꯆꯥꯛ ꯆꯥꯃꯤꯟꯅꯕꯗꯨꯗ ꯃꯆꯦ ꯊꯥꯖꯃꯥꯟꯕꯤꯅ ꯃꯄꯤ ꯏꯔꯥ ꯆꯦꯟꯅ ꯆꯥꯛ ꯏꯟꯕꯗꯨꯗ ꯀꯣꯔꯧꯉꯝꯕ ꯑꯉꯥꯡ ꯃꯆꯥ ꯑꯃꯒꯨꯝꯅ ꯃꯈꯣꯜ ꯊꯣꯛꯅ "ꯏꯆꯦ" ꯍꯥꯏꯅ ꯀꯧꯔꯒ ꯀꯞꯄꯛꯏ꯫ ꯀꯣꯔꯧꯉꯝꯕꯒꯤ ꯅꯨꯡꯁꯤꯕ ꯃꯇꯧ ꯑꯗꯨꯗ ꯃꯆꯦ ꯊꯥꯖꯃꯥꯟꯕꯤꯁꯨ ꯃꯈꯣꯜ ꯊꯣꯛꯅ ꯀꯞꯂꯛꯏ꯫ ꯑꯁꯨꯝꯅ ꯃꯆꯦ ꯊꯥꯖꯃꯥꯟꯕꯤ ꯅꯨꯄꯥ ꯃꯌꯨꯝꯗ ꯂꯨꯍꯣꯡꯗꯨꯅ ꯆꯠꯈꯤꯔꯝꯃꯤ꯫ ꯃꯆꯦ ꯊꯥꯖꯃꯥꯟꯕꯤꯅ ꯂꯨꯍꯣꯡꯈꯤꯕꯗꯒꯤ ꯀꯣꯔꯧꯉꯝꯕ ꯃꯊꯟꯇ ꯌꯥꯝ ꯅꯨꯡꯉꯥꯏꯇꯅ ꯂꯩꯔꯝꯃꯤ꯫ ꯃꯃꯥꯅ, "ꯏꯕꯨꯡꯉꯣ, ꯅꯪꯕꯨ ꯀꯌꯥꯝ ꯀꯨꯏꯅ ꯎꯪꯗꯨꯅ ꯑꯗꯨꯝ ꯂꯩꯔꯒꯦ ꯍꯥꯏꯔꯤꯅꯣ? ꯂꯥꯛꯑꯣ, ꯏꯃꯥꯒ ꯆꯥꯛ ꯆꯥꯎꯔꯁꯤ꯫ ꯏꯃꯥ ꯆꯥꯛ ꯂꯥꯝꯃꯦ ꯍꯥꯏꯕꯅꯤ꯫" "ꯏꯃꯥ, ꯑꯩ ꯆꯥꯛ ꯆꯥꯅꯤꯡꯗꯦ꯫" "ꯏꯕꯨꯡꯉꯣ, ꯂꯥꯛꯑꯣꯗ, ꯏꯃꯥ ꯆꯥꯛ ꯂꯥꯝꯃꯦꯅꯦ꯫ ꯁꯨꯃꯥꯏꯅ ꯅꯨꯡꯇꯤꯒꯤ ꯊꯦꯝꯅ ꯂꯩꯔꯗꯤ ꯏꯃꯥꯁꯦ ꯀꯨꯏꯅ ꯄꯨꯟꯁꯤꯗꯧꯕ ꯃꯥꯟꯗꯦꯕꯣ꯫ ꯑꯗꯨ ꯑꯣꯏꯔꯗꯤ ꯅꯪ ꯅꯄꯥꯒ ꯑꯣꯏꯅ ꯅꯨꯡꯉꯥꯏꯅ꯫" "ꯏꯃꯥ, ꯅꯪ ꯑꯗꯨꯃꯥꯏꯅ ꯍꯥꯏꯗ꯭ꯔꯗꯤ ꯌꯥꯗ꯭ꯔꯣ? ꯂꯥꯛꯑꯣ, ꯆꯥꯛ ꯆꯥꯎꯔꯁꯤ꯫" "ꯉꯁꯥꯏꯅ ꯏꯃꯥꯅ ꯆꯥꯛ ꯆꯥꯁꯤ ꯂꯥꯛꯑꯣ ꯍꯥꯏꯔꯤꯉꯩꯗꯨꯗ ꯏꯆꯥꯅ ꯌꯥꯔꯝꯂꯗꯤ ꯏꯃꯥꯅ ꯍꯥꯏꯒꯗ꯭ꯔꯣ? ꯑꯗꯨꯅꯅꯦ, ꯍꯌꯦꯡꯈꯩꯗꯤ ꯏꯃꯥꯅ ꯍꯥꯏꯗ꯭ꯔꯤꯉꯩꯗ ꯐꯠ ꯐꯠ ꯌꯥꯗꯧꯕ꯫" "ꯍꯣꯏ ꯏꯃꯥ, ꯑꯗꯣ ꯏꯃꯥ, ꯏꯆꯦꯗꯣ ꯑꯥꯗ ꯅꯨꯡꯉꯥꯏꯅꯗꯤ ꯂꯩꯔꯝꯒꯅꯤꯀꯣ?" "ꯅꯨꯡꯉꯥꯏꯇꯗꯤ ꯀꯔꯤꯅꯣ? ꯅꯕꯥꯏꯁꯨ ꯒ꯭ꯌꯥꯟ ꯇꯥꯏ, ꯏꯪ ꯇꯞꯄꯤ, ꯁꯨꯕ ꯅꯣꯝꯕ ꯍꯥꯏꯔ ꯌꯥꯝ ꯀꯜꯂꯤ꯫ ꯅꯅꯦꯒ ꯅꯪꯒꯤ ꯃꯥꯃꯒꯅꯁꯨ ꯃꯆꯥꯗ ꯃꯆꯥꯒꯨꯝꯅ ꯅꯆꯦꯗꯣ ꯂꯨꯅ ꯇꯧꯕꯤꯌꯦꯅ ꯍꯥꯏ꯫ ꯑꯗꯨꯒꯅꯦ, ꯈꯨꯜ ꯂꯩꯀꯥꯏꯒꯤ ꯃꯤꯁꯤꯡꯅꯁꯨ ꯌꯥꯝ ꯂꯨꯅ ꯇꯧꯋꯦꯌꯦ ꯅꯆꯦꯗꯣ꯫" "ꯑꯁꯦꯡꯕꯔꯣ ꯏꯃꯥ?" "ꯍꯣꯏꯍꯦ, ꯅꯪꯗꯤ ꯌꯨꯝꯗꯒꯤ ꯁꯨꯛꯍꯦꯟ ꯍꯦꯟꯗ꯭ꯔꯕꯅꯤꯅ ꯀꯔꯤꯃꯠꯇ ꯈꯪꯂꯝꯃꯔꯣꯏꯅꯦ꯫ ꯃꯇꯩ ꯃꯆꯦꯈꯩꯅꯁꯨ ꯂꯨꯅ ꯇꯧꯕꯗ ꯂꯣꯏꯔꯦ ꯍꯥꯏꯁꯤꯅꯤ꯫ ꯑꯗꯣ ꯏꯆꯥꯒꯤꯁꯨ ꯃꯊꯪ ꯆꯍꯤꯗꯗꯤ ꯏꯃꯥꯅꯅꯦ ꯑꯐꯕ ꯏꯃꯧ ꯑꯃ ꯊꯤꯔꯒ ꯂꯨꯍꯣꯡꯕꯤꯔꯅꯤ꯫ ꯍꯧꯖꯤꯛꯇꯤ ꯏꯃꯥꯁꯨ ꯑꯍꯜ ꯑꯣꯏꯔꯕꯅꯤꯅ ꯏꯁꯨꯈꯩꯗꯣ ꯉꯟꯅ ꯎꯍꯧꯒꯦ꯫ ꯍꯌꯦꯡ ꯏꯁꯨꯒꯤ ꯂꯨꯍꯣꯡꯕꯒꯗꯣ ꯌꯥꯎꯕ ꯐꯪꯅꯕ꯫" "ꯇꯜꯂꯤꯗ ꯏꯃꯥ, ꯃꯤꯒꯤ ꯃꯆꯥꯗꯣ ꯃꯥꯒꯤ ꯅꯨꯡꯁꯤꯖꯔꯕ ꯃꯌꯨꯝ ꯃꯀꯩ, ꯃꯃꯥ ꯃꯄꯥ, ꯃꯕꯨꯡ ꯃꯧꯄ꯭ꯋꯥ, ꯁꯥꯒꯩ ꯅꯥꯇꯩ ꯃꯌꯥꯝ ꯑꯃ ꯂꯣꯏꯅ ꯊꯥꯗꯣꯛꯂꯝꯂꯒ ꯑꯩꯅ ꯄꯨꯕꯤꯔꯛꯇꯣꯏꯗꯣ꯫" "ꯁꯤꯗꯤꯅꯦ, ꯊꯥꯏꯅꯗꯒꯤ ꯂꯩꯔꯛꯂꯕ ꯆꯠꯅꯕꯤꯅꯤꯅꯦ꯫ ꯑꯗꯨꯅꯅꯤ ꯅꯤꯉꯣꯜ ꯑꯣꯏꯕꯤꯁꯤꯡꯁꯤꯅ ꯍꯌꯦꯡ ꯂꯩꯁꯥꯕꯤ ꯃꯄꯨꯡ ꯃꯔꯩ ꯐꯥꯔꯛꯂꯕ ꯀꯥꯟꯗ ꯃꯥꯒꯤ ꯃꯥꯒꯤ ꯄꯨꯟꯁꯤ ꯈꯣꯡꯂꯩ ꯑꯃꯃꯝ ꯊꯤꯗꯨꯅ ꯂꯣꯏꯅ ꯅꯨꯄꯥ ꯃꯌꯨꯝꯗ ꯆꯠꯅꯈꯤꯗꯣꯏꯅꯤꯅꯦ꯫ ꯁꯨꯃꯥꯏꯅ ꯅꯕꯣꯛꯁꯨ ꯏꯃꯥꯁꯨ ꯇꯧꯔꯛꯏꯕꯅꯤꯅꯦ꯫" "ꯑꯗꯨꯗꯤ ꯏꯃꯥ, ꯅꯨꯄꯤꯁꯤꯡꯁꯦ ꯌꯥꯝ ꯅꯨꯡꯁꯤꯀꯣ꯫ ꯁꯤꯗ ꯑꯃꯨꯛ ꯃꯥꯏ ꯃꯥꯏ ꯅꯨꯄꯥꯁꯤꯡꯁꯤꯅ ꯅꯨꯄꯤꯗ ꯊꯤꯅ ꯊꯤꯅ ꯇꯧꯕꯤꯕ, ꯐꯨꯕꯤꯕꯒ ꯌꯥꯎꯔꯤꯕꯅꯤꯀꯣ꯫ ꯃꯅꯦꯝ ꯃꯀꯨꯅꯁꯨ ꯑꯋꯨꯟꯄꯣꯠ ꯌꯥꯝꯕ ꯌꯥꯝꯗꯦ ꯀꯥꯏꯅ ꯑꯣꯠꯄ ꯍꯦꯟꯃꯟꯗꯅ ꯁꯤꯕꯁꯨ ꯌꯥꯎꯔꯤꯕ꯫ ꯁꯤꯗ ꯑꯩꯈꯣꯏ ꯄꯥꯕꯁꯨ ꯌꯥꯎꯔꯤꯕꯅꯤ꯫ ꯏꯃꯥꯒ ꯑꯕꯣꯛꯀꯗꯣ ꯊꯕꯛ ꯋꯥꯅ ꯁꯨꯔꯒ ꯃꯥꯅ ꯀꯩꯝꯇ ꯁꯨꯗꯕꯤꯗ ꯐꯝꯖꯥ ꯆꯥꯔꯒ, ꯑꯗꯨꯁꯨ ꯍꯥꯎꯏꯒ ꯍꯥꯎꯇꯦꯒ ꯇꯧꯗꯅ꯫ ꯑꯁꯤ, ꯅꯄꯥꯗ ꯑꯗꯨꯃꯥꯏꯅ ꯍꯥꯏꯕ ꯐꯠꯇꯦꯀꯣ ꯏꯕꯨꯡꯉꯣ꯫ ꯍꯌꯦꯡ ꯃꯇꯝ ꯑꯃꯗ ꯅꯄꯥꯁꯨꯅꯦ ꯒ꯭ꯌꯥꯟ ꯑꯗꯨꯝ ꯇꯥꯖꯔꯛꯁꯅꯤ꯫ ꯂꯥꯛꯑꯣ, ꯆꯥꯛꯀ ꯂꯣꯏꯅ ꯏꯪꯉ ꯃꯥꯜꯂꯦꯅꯦ꯫ ꯑꯗꯣ ꯏꯃꯥ, ꯍꯟꯗꯛ ꯆꯍꯤꯒꯤ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯁꯦ ꯀꯌꯥꯝ ꯋꯥꯠꯂꯤꯒꯦ? ꯌꯥꯝ ꯊꯨꯅ ꯌꯧꯍꯟꯅꯤꯡꯉꯤ꯫ ꯀꯨꯏꯔꯝꯃꯔꯣꯏꯅꯦ ꯅꯤꯉꯣꯜ ꯆꯥꯛꯀꯧꯕꯗꯤ꯫ ꯅꯪꯕꯨ ꯅꯆꯦ ꯂꯥꯛꯍꯟꯅꯤꯡꯕꯅ ꯂꯣꯏꯔꯕ꯭ꯔꯣꯅꯦ? ꯍꯣꯏ ꯏꯃꯥ, ꯑꯩ ꯏꯆꯦ ꯌꯥꯝ ꯎꯅꯤꯡꯉꯤ꯫ ꯑꯗꯨ ꯑꯣꯏꯔꯒꯅ ꯍꯌꯦꯡ ꯅꯆꯦꯒ ꯅꯕꯥꯏꯍꯣꯏꯒꯤꯗ ꯆꯠꯂꯨꯆꯣꯗꯅ꯫ ꯍꯣꯏꯅꯦ, ꯑꯗꯨꯁꯨ ꯌꯥꯏꯅꯦ꯫ ꯑꯗꯨꯗꯤ ꯏꯃꯥ, ꯑꯩ ꯍꯌꯦꯡ ꯏꯆꯦ ꯍꯣꯏꯗ ꯆꯠꯂꯨꯒꯦꯀꯣ꯫ ꯍꯣꯏꯅꯦ, ꯆꯠꯂꯨꯆꯣꯅꯦ꯫ ꯅꯆꯦꯁꯨ ꯅꯪ ꯎꯅꯤꯡꯂꯝꯒꯅꯤꯅꯦ꯫ ꯆꯥꯛꯁꯨ ꯑꯥꯗ ꯑꯗꯨꯝ ꯆꯥꯎꯔꯒꯦ꯫ ꯏꯆꯦꯅ ꯊꯣꯡꯕ ꯆꯥꯛ ꯆꯥꯗꯕ ꯀꯨꯏꯔꯦ꯫ ꯍꯣꯏꯅꯦ, ꯍꯣꯏꯅꯦ, ꯆꯥꯔꯨꯔꯣꯅꯦ꯫ ꯅꯕꯥꯏꯒꯤ ꯌꯦꯟ ꯉꯥꯅꯨꯁꯨ ꯌꯥꯝ ꯂꯩꯕꯅꯤ꯫ ꯑꯃ ꯍꯦꯛꯇ ꯍꯥꯠꯂꯒꯅꯦ ꯆꯥꯊꯣꯛꯎ꯫ ꯅꯕꯥꯏꯅ ꯀꯔꯤꯃꯠꯇ ꯍꯥꯏꯔꯛꯑꯣꯏ꯫ ꯏꯃꯥ, ꯉꯥ ꯑꯣꯏꯅ ꯆꯥꯎꯔꯒꯦ꯫ ꯏꯆꯦꯗꯤ ꯌꯦꯟ ꯉꯥꯅꯨ ꯆꯥꯗꯕꯅꯤꯅ ꯇꯜꯂꯦ꯫ ꯏꯆꯦꯒ ꯄꯨꯟꯅ ꯆꯥꯃꯤꯟꯅꯕ ꯌꯥꯕ ꯉꯥ ꯑꯣꯏꯅ ꯆꯥꯔꯨꯒꯦ꯫ ꯍꯣꯏ, ꯍꯣꯏ, ꯍꯣꯏ꯫ ꯏꯆꯥꯅ ꯆꯥꯅꯤꯡꯕꯗꯣ ꯅꯆꯦꯗ ꯍꯦꯛꯇ ꯍꯥꯏꯌꯨ꯫ ꯃꯥꯏꯅ ꯊꯣꯡꯖꯁꯅꯤꯔꯦ, ꯏꯃꯥ ꯏꯕꯦꯝꯃ꯫ ꯃꯃꯥꯒ ꯀꯣꯔꯧꯉꯝꯕꯒ ꯁꯥꯟꯅꯔꯤꯕ ꯋꯥꯔꯤꯗꯨ ꯃꯄꯥꯗꯤ ꯅꯥꯀꯟꯗ ꯇꯨꯃꯤꯟꯅ ꯇꯥꯗꯨꯅ ꯂꯩꯔꯝꯃꯤ꯫ ꯃꯃꯥ ꯃꯆꯥꯒꯤ ꯋꯥꯔꯤꯁꯦ ꯇꯥꯕ ꯅꯨꯡꯉꯥꯏꯅꯦ꯫ ꯑꯩꯁꯨ ꯏꯕꯨꯡꯉꯣꯒꯤ ꯃꯇꯨꯡ ꯏꯜꯂꯒ ꯏꯆꯥꯅꯨꯄꯤ ꯍꯣꯏꯗ ꯆꯠꯂꯨꯒꯦ꯫ ꯃꯣꯏꯅ ꯉꯥ ꯆꯥꯔꯗꯤ ꯑꯩꯗꯤ ꯉꯥꯅꯨ ꯑꯣꯏꯅ ꯆꯥꯔꯨꯒꯦ꯫ ꯃꯃꯥꯅ, "ꯑꯗꯨꯗꯤ ꯏꯕꯨꯡꯉꯣ, ꯏꯃꯥ ꯈꯨꯜ ꯄꯨꯈ꯭ꯔꯤꯗꯒꯤ ꯏꯁꯤꯡ ꯈꯔ ꯁꯣꯛꯆꯤꯜꯍꯧꯔꯨꯒꯦ꯫ ꯍꯣꯔꯦꯟ ꯍꯌꯦꯡꯒꯤ ꯏꯁꯤꯡ ꯑꯃꯠꯇ ꯂꯩꯇ꯭ꯔꯦ꯫ ꯅꯣꯏ ꯅꯄꯥꯗꯨꯅ ꯀꯗꯥꯏꯗ ꯑꯃꯨꯛ ꯆꯠꯈ꯭ꯔꯤꯕꯅꯣ? ꯏꯁꯤꯡꯁꯦ ꯃꯥꯁꯨ ꯍꯣꯟꯕ ꯈꯔ ꯌꯥꯎꯕꯤꯔꯗꯤ ꯐꯗꯧꯅꯤ꯫" ꯑꯩ ꯎꯈ꯭ꯔꯗꯤ ꯏꯁꯤꯡ ꯍꯣꯟꯁꯤ ꯁꯣꯏꯗꯅ ꯍꯥꯏꯔꯅꯤ꯫ ꯑꯩ ꯃꯅꯤꯡꯗ ꯂꯣꯠꯂꯨꯈꯤꯒꯦ꯫ ꯏꯃꯥ, ꯏꯁꯤꯡꯗꯣ ꯑꯩ ꯍꯣꯟꯒꯦ꯫ ꯍꯧꯖꯤꯛꯇꯤ ꯏꯃꯥꯁꯦ ꯑꯋꯥꯕ ꯊꯕꯛ ꯇꯧꯕ ꯌꯥꯗ꯭ꯔꯦ꯫ ꯑꯗꯨꯅ ꯑꯩꯅ ꯂꯣꯏ ꯇꯧꯔꯗꯧꯅꯤ꯫ ꯏꯃꯥꯗꯤ ꯄꯣꯊꯥꯔꯒ ꯑꯗꯨꯝ ꯂꯩꯔꯗꯧꯅꯤ꯫ ꯏꯃꯥꯗꯤ ꯄꯣꯊꯥꯔꯒ ꯂꯩꯕ ꯍꯩꯅꯔꯣꯏꯀꯣ꯫ ꯑꯗꯨꯗꯤ ꯋꯥꯗꯕ ꯑꯣꯏꯅ ꯇꯧ ꯇꯥꯕ꯫ ꯍꯣꯏ, ꯍꯣꯏ, ꯏꯁꯤꯡꯗꯣ ꯍꯥꯟꯅ ꯍꯣꯜꯂꯨꯔꯣ, ꯏꯃꯥ ꯏꯃꯨꯡ ꯋꯥꯏꯔꯝ ꯂꯣꯏꯁꯤꯜꯂꯝꯒꯦ꯫ ꯍꯣꯏ, ꯏꯃꯥ꯫ ꯌꯥꯝ ꯀꯨꯏꯅ ꯍꯣꯟꯗꯅꯕ ꯀꯣꯟ ꯑꯆꯧꯕ ꯑꯅꯤꯁꯦ ꯍꯦꯛꯇ ꯄꯨꯔꯒꯦ꯫" "ꯍꯥꯏ, ꯏꯕꯨꯡꯉꯣ, ꯅꯪꯅ ꯄꯨꯔꯤꯕ ꯀꯣꯟꯗꯨ ꯆꯥꯎꯃꯜꯂꯤꯅꯦꯍꯦ꯫ ꯃꯗꯨ ꯄꯨꯕ ꯉꯝꯂꯣꯏꯅꯦ꯫" "ꯌꯥꯅꯤ, ꯏꯃꯥ꯫ ꯌꯦꯡꯉꯨꯅꯦꯍꯦ, ꯃꯥꯅ ꯄꯨꯈ꯭ꯔꯤꯕ ꯀꯣꯟꯁꯤꯗꯤ ꯀꯣꯟ ꯑꯃꯗ ꯏꯁꯤꯡ ꯄꯨꯟ 10 10 ꯍꯦꯟꯅ ꯍꯩꯔꯕ ꯐꯥꯎꯕ ꯊꯟꯕ ꯉꯝꯗꯕ꯫ ꯃꯄꯨꯅ ꯀꯣꯅꯨꯡꯗ ꯊꯕꯛ ꯁꯨꯕ ꯆꯠꯄꯗ ꯄꯨꯔꯛꯄ ꯑꯆꯧꯕ ꯀꯣꯟꯗꯨꯅꯤꯅꯦ꯫ ꯃꯤꯅ ꯎꯔꯒ ꯀꯣꯟ ꯉꯥꯛꯇ ꯂꯥꯛꯏꯅ ꯀꯤꯅꯕ ꯇꯥꯔꯦꯃꯤ ꯇꯧꯔꯤꯁꯦ꯫" "ꯀꯩꯒꯤꯅꯣ ꯃꯤꯁꯤꯡꯁꯤꯅ ꯑꯩꯉꯣꯟꯗ ꯃꯨꯟꯅ ꯃꯨꯟꯅ ꯌꯦꯡꯉꯤꯁꯤꯅ? ꯑꯩꯈꯣꯏꯒꯤ ꯀꯣꯟꯁꯤꯃꯨꯛ ꯆꯥꯎꯕ ꯀꯣꯟꯁꯦ ꯑꯃꯨꯛꯇ ꯎꯗ꯭ꯔꯤꯕ ꯖꯥꯠꯂꯥ? ꯇꯧꯕꯕꯨꯗꯤ ꯑꯩꯅ ꯄꯨꯔꯛꯏꯕ ꯀꯣꯟꯁꯦ ꯃꯤ ꯃꯉꯥ ꯆꯪꯂꯒ ꯂꯣꯠꯄꯗ ꯑꯗꯨ ꯐꯥꯎꯕ ꯀꯣꯝꯂꯗꯧꯕ ꯀꯣꯟ ꯉꯥꯛꯇꯅꯤ꯫" ꯏꯁꯤꯡ ꯁꯣꯛꯄꯤ ꯂꯩꯁꯥꯕꯤ ꯈꯔꯅ, "ꯀꯣꯔꯧꯉꯝꯕꯁꯦ ꯏꯁꯤꯡ ꯁꯣꯛꯄ ꯂꯥꯛꯏ ꯃꯥꯜꯂꯦ꯫ ꯌꯥꯝ ꯅꯨꯡꯁꯤꯗ꯭ꯔꯣ ꯅꯨꯄꯥꯅ ꯃꯔꯝ ꯌꯥꯝ ꯃꯣꯛꯄꯁꯦ?" ꯂꯩꯁꯥꯕꯤ ꯑꯃꯅ, "ꯗꯥ ꯀꯣꯔꯧꯉꯝꯕ ꯏꯁꯤꯡ ꯁꯣꯛꯇꯣꯏꯔꯣ?" "ꯍꯣꯏ꯫" "ꯗꯥ ꯀꯣꯔꯧꯉꯝꯕꯒꯤ ꯀꯣꯟꯁꯤꯕꯨ ꯑꯗꯨꯗꯒꯤ ꯍꯦꯟꯅ ꯆꯥꯎꯕ ꯂꯩꯍꯧꯗ꯭ꯔꯕꯣ? ꯑꯗꯨꯅ ꯁꯣꯛꯑꯗꯤ ꯈꯨꯜꯒꯤ ꯄꯨꯈ꯭ꯔꯤꯒꯤ ꯏꯁꯤꯡꯁꯤꯗꯤ ꯑꯃꯠꯇ ꯌꯥꯎꯔꯣꯏꯌꯦ꯫" "ꯍꯣꯜꯂꯤꯉꯩꯗ ꯁꯤꯗ ꯄꯨꯂꯞ ꯍꯣꯜꯂꯛꯀꯦ ꯇꯧꯕꯅꯤꯗ꯫" ꯂꯩꯁꯥꯕꯤ ꯑꯃꯅ, "ꯑꯗꯣ ꯗꯥ ꯀꯣꯔꯧꯉꯝꯕ, ꯑꯩꯈꯣꯏꯒꯤ ꯏꯁꯤꯡ ꯀꯣꯟꯁꯤꯡꯁꯦ ꯑꯃꯨꯛꯇ ꯊꯣꯡꯒꯠꯄꯤꯔꯝꯃꯨꯗꯅ꯫" "ꯅꯣꯏ ꯃꯁꯦꯟ ꯑꯗꯨꯝ ꯊꯣꯡꯒꯠꯅꯧ꯫" ꯂꯩꯁꯥꯕꯤꯁꯤꯡꯗꯨꯅ, "ꯑꯦ, ꯃꯕꯨꯛ ꯌꯥꯝ ꯐꯠꯇꯤꯌꯦ ꯗꯥ ꯀꯣꯔꯧꯉꯝꯕꯁꯦ꯫" "ꯐꯥꯒꯤ ꯇꯧꯕꯅꯤꯗ, ꯊꯣꯡꯒꯠꯄꯤꯒꯦ, ꯊꯣꯡꯒꯠꯄꯤꯒꯦ꯫" ꯃꯧ ꯑꯃꯅ, "ꯀꯣꯔꯧꯉꯝꯕ, ꯅꯪ ꯈꯨꯜꯒꯤ ꯂꯩꯁꯥꯕꯤꯁꯤꯡꯁꯤꯅ ꯐꯥꯖꯈꯤꯁꯅꯤꯀꯣ, ꯆꯦꯛꯁꯤꯟꯖꯧꯀꯣ꯫" "ꯑꯩꯈꯣꯏ ꯈꯨꯜꯒꯤ ꯏꯆꯦ ꯏꯆꯟ ꯉꯥꯛꯇꯅꯤꯗ, ꯀꯩꯁꯨ ꯐꯥꯔꯣꯏꯗ꯫" ꯂꯩꯁꯥꯕꯤꯁꯤꯡꯗꯨꯅ, "ꯗꯥ ꯀꯣꯔꯧꯉꯝꯕꯒ ꯑꯩꯈꯣꯏꯒ ꯄꯣꯛꯃꯤꯟꯅꯕ ꯅꯆꯟ ꯑꯝꯇ ꯅꯠꯇꯦꯀꯣ, ꯑꯗꯨꯅ ꯆꯦꯛꯁꯤꯟꯖꯧ꯫" ꯃꯧꯗꯨꯅ, "ꯑꯩꯅ ꯍꯥꯏꯗ꯭ꯔꯥ, ꯅꯨꯄꯤ ꯑꯩꯈꯣꯏꯅꯕꯨ ꯄꯥꯝꯈ꯭ꯔꯗꯤ ꯂꯦꯝꯅ ꯊꯥꯗꯕꯅꯤꯀꯣ꯫" ꯂꯩꯁꯥꯕꯤꯁꯤꯡꯗꯨꯅ, "ꯆꯨꯝꯃꯤ, ꯏꯅꯝꯃꯅ ꯍꯥꯏꯔꯤꯁꯦ꯫" ꯀꯣꯔꯧꯉꯝꯕꯅ, "ꯐꯥꯔꯨ ꯂꯥꯎ, ꯄꯥꯡ ꯇꯤꯡꯂꯒ ꯅꯨꯡꯁꯥꯗ ꯄꯔꯦꯡꯅ ꯐꯧꯒꯦ꯫" ꯂꯩꯁꯥꯕꯤꯁꯤꯡꯗꯨꯅ, "ꯗꯥ ꯀꯣꯔꯧꯉꯝꯕꯁꯦ ꯑꯁꯦꯡꯀꯤꯁꯨ ꯄꯥꯈꯠꯂꯤꯕ ꯃꯥꯜꯂꯤ꯫" ꯀꯣꯔꯧꯉꯝꯕꯅ, "ꯃꯣꯏꯒ ꯑꯣꯟꯁꯤꯟꯅꯔꯒ ꯂꯩꯔꯗꯤ ꯑꯩ ꯏꯁꯤꯡꯒ ꯁꯣꯛꯐꯝ ꯈꯪꯉꯔꯣꯏꯗ꯫ ꯑꯗꯨꯅ ꯑꯩ ꯏꯁꯤꯡꯁꯦ ꯁꯠ ꯁꯠ ꯁꯣꯛꯑꯒ ꯀꯥꯈ꯭ꯔꯒꯦ꯫" ꯀꯣꯔꯧꯉꯝꯕ ꯀꯣꯟ ꯑꯆꯧꯕ ꯑꯅꯤꯗꯨ ꯏꯁꯤꯡ ꯄꯤꯛ ꯄꯤꯛ ꯊꯟꯅ ꯁꯣꯛꯂꯒ ꯌꯨꯝꯗ ꯀꯥꯈ꯭ꯔꯦ꯫ ꯃꯥꯒꯤ ꯐꯤꯕꯝ ꯃꯇꯧꯗꯨ ꯎꯕꯗ ꯈꯨꯜ ꯂꯩꯀꯥꯏꯒꯤ ꯑꯎꯕ ꯃꯤꯁꯤꯡꯗꯨ ꯃꯤꯠ ꯄꯦꯟꯅ ꯉꯛꯅ ꯌꯦꯡꯅꯍꯧꯏ꯫ ꯑꯁꯨꯝꯅ ꯅꯨꯃꯤꯠ ꯑꯁꯤ ꯍꯧꯈ꯭ꯔꯦ꯫ ꯅꯣꯡꯉꯥꯟꯕꯒ ꯀꯣꯔꯧꯉꯝꯕꯅ ꯌꯨꯝꯒꯤ ꯏꯪꯈꯣꯜꯗꯒꯤ ꯏꯟꯁꯥꯡ ꯅꯥꯄꯤ ꯍꯦꯛꯇꯨꯅ ꯃꯆꯦꯒꯤ ꯃꯌꯨꯝꯗ ꯆꯠꯅꯕ ꯁꯦꯝ ꯁꯥꯔꯝꯃꯤ꯫ ꯃꯄꯥꯗꯤ ꯀꯣꯔꯧꯉꯝꯕꯗꯒꯤ ꯍꯥꯟꯅ ꯆꯠꯅꯕ ꯃꯐꯤ ꯃꯔꯣꯜꯗꯨ ꯁꯠ ꯁꯠ ꯂꯣꯏꯁꯤꯜꯂꯤ꯫ "ꯃꯣꯏ ꯃꯄꯥꯅ ꯀꯔꯥꯏꯗ ꯑꯃꯨꯛ ꯆꯠꯄꯤꯗꯣꯏꯅꯣ? ꯌꯥꯝ ꯊꯨꯅ ꯅꯪꯍꯧꯔꯣꯏ ꯃꯇꯥꯒꯨꯝ ꯂꯣꯏꯁꯤꯟꯕꯤꯔꯤꯁꯤꯕꯣ?" "ꯏꯆꯥꯅꯨꯄꯤꯒꯤ ꯃꯁꯛ ꯎꯗꯕ ꯀꯨꯏꯔꯦ, ꯑꯗꯨꯗ ꯆꯠꯂꯨꯒꯦ꯫" "ꯑꯁꯦꯡꯀꯤꯔꯣ ꯄꯥꯕꯅ ꯍꯥꯏꯔꯤꯁꯦ? ꯑꯗꯨꯗꯤ ꯑꯩ ꯆꯠꯂꯔꯣꯏ, ꯄꯥꯕ ꯑꯣꯏꯅ ꯆꯠꯂꯨꯔꯣ꯫" "ꯅꯪ ꯆꯠ ꯆꯠꯇꯕ ꯑꯩꯗꯤ ꯆꯠꯂꯨꯔꯅꯤ꯫ ꯏꯌꯥ ꯅꯨꯄꯥꯗ ꯉꯥꯅꯨ ꯊꯣꯡꯍꯜꯂꯒ ꯇꯞ ꯇꯥꯏ ꯆꯥꯔꯨꯒꯦ꯫" "ꯃꯃꯥꯏ ꯑꯁꯤ ꯀꯌꯥꯗ ꯏꯀꯥꯏꯕ ꯈꯪꯗ꯭ꯔꯤꯅꯣ ꯌꯦꯡꯉꯨꯅꯦ꯫ ꯌꯥꯔꯣꯏ, ꯌꯥꯔꯣꯏ, ꯃꯣꯏ ꯃꯄꯥ ꯆꯠꯄ ꯌꯥꯔꯣꯏꯀꯣ꯫ ꯆꯠꯀꯦꯁꯨ ꯍꯌꯦꯡ ꯀꯣꯟꯅ ꯆꯠꯂꯣ꯫ ꯏꯕꯨꯡꯉꯣꯁꯤ ꯃꯆꯦ ꯎꯅꯤꯡꯉꯤꯅ ꯍꯥꯏꯔꯤꯁꯤ ꯀꯨꯏꯔꯕꯅꯤ꯫" "ꯃꯥꯁꯨ ꯆꯠꯆꯁꯅꯤ ꯀꯩꯅꯣ, ꯑꯩꯅ ꯑꯩ ꯊꯣꯛꯄꯅꯤ, ꯏꯆꯥ ꯅꯨꯄꯥꯅ ꯃꯥꯏ ꯊꯣꯛꯄꯅꯤ꯫ ꯏꯕꯥꯅꯤ ꯏꯟꯁꯥꯡꯁꯨ ꯄꯨꯜꯂꯣꯏ, ꯃꯥꯅ ꯉꯥꯅꯤ, ꯑꯩꯅ ꯉꯥꯅꯨꯅꯤ꯫" "ꯀꯔꯤ ꯃꯄꯥꯅꯤꯒꯦ ꯁꯤꯗꯤ? ꯃꯥꯏ ꯃꯃꯤꯠꯁꯤꯗ ꯑꯍꯥꯎꯕ ꯏꯟꯁꯥꯡ ꯅꯠꯇꯅ ꯀꯔꯤꯃꯇ ꯎꯗꯕ꯭ꯔꯥ ꯈꯪꯗꯦꯃꯤ꯫" "ꯏꯃꯥ, ꯑꯩ ꯀꯣꯟꯅ ꯆꯠꯂꯒꯦ꯫ ꯑꯩꯈꯣꯏ ꯄꯥꯕꯁꯦ ꯌꯥꯝ ꯍꯩꯅꯗꯦꯕ꯫ ꯏꯆꯦ ꯏꯕꯥꯏꯍꯣꯏꯒꯤ ꯃꯃꯥꯡꯗ ꯍꯣꯔꯦꯟ ꯄꯥꯕꯅ ꯇꯧꯔꯛꯀꯗꯕꯗꯨ ꯎꯔꯒ ꯑꯩ ꯁꯥꯎꯅꯤꯡꯉꯛꯀꯅꯤ꯫" "ꯏꯁ, ꯏꯆꯥ ꯅꯨꯄꯥꯁꯦ ꯒ꯭ꯌꯥꯟ ꯇꯥꯔꯦꯅꯦ꯫ ꯍꯩ, ꯍꯩ ꯃꯃꯥ, ꯑꯩꯒꯤ ꯆꯥ ꯍꯥꯞꯄꯨꯅꯨꯀꯣ꯫ ꯏꯕꯨꯡꯉꯣ, ꯅꯪ ꯆꯠꯂꯔꯣꯏ ꯍꯥꯏꯔꯃꯤꯅ ꯅꯆꯦꯗ ꯄꯤꯅꯕ ꯃꯅꯥ ꯃꯁꯤꯡꯁꯦ ꯑꯩ ꯑꯣꯏꯅ ꯄꯨꯕꯤꯈ꯭ꯔꯒꯦꯀꯣ꯫ ꯆꯠꯂꯦ, ꯆꯠꯂꯦ꯫" "ꯆꯠꯈ꯭ꯔꯦꯅꯦꯍꯦ꯫ ꯅꯣꯏ ꯅꯄꯥꯁꯦ ꯀꯃꯥꯏꯅ ꯇꯧꯅꯤ ꯑꯩꯗꯤ? ꯑꯁꯨꯛ ꯌꯥꯝꯅ ꯋꯥꯈꯜ ꯇꯥꯗꯕ ꯅꯄꯥꯁꯤꯕꯣ꯫" "ꯌꯥꯔꯦ ꯁꯤꯃ, ꯑꯩ ꯀꯣꯟꯅ ꯆꯠꯂꯒꯦ꯫ ꯑꯗꯣ ꯏꯃꯥ, ꯑꯩ ꯆꯥꯛ ꯊꯣꯡꯂꯨꯔꯒꯦꯀꯣ꯫" "ꯏꯃꯥ ꯊꯣꯡꯒꯦꯅꯦ, ꯏꯆꯥ ꯄꯣꯊꯥꯖꯔꯨꯔꯣ꯫ ꯉꯁꯤꯗꯤ ꯏꯆꯥꯅ ꯄꯥꯝꯖꯕ ꯍꯋꯥꯏ ꯊꯔꯥꯛ ꯎꯇꯤ ꯑꯁꯪꯕꯗꯣ ꯏꯃꯥ ꯇꯧꯕꯤꯒꯦ꯫" "ꯌꯥꯏ ꯏꯃꯥ, ꯑꯩ ꯆꯥꯅꯤꯡꯉꯦ ꯍꯋꯥꯏ ꯊꯔꯥꯛ ꯎꯇꯤꯗꯤ꯫" "ꯍꯣꯏ, ꯍꯣꯏ, ꯉꯥꯏꯍꯥꯛ ꯉꯥꯏꯔꯨꯀꯣ ꯑꯗꯨꯗꯤ, ꯏꯃꯥ ꯊꯨꯅ ꯂꯣꯏꯁꯤꯜꯂꯛꯑꯒꯦ꯫" ꯀꯣꯔꯧꯉꯝꯕ ꯉꯁꯤꯗꯤ ꯃꯃꯥꯅ ꯆꯥꯛ ꯏꯟꯕꯤꯗꯨꯅ ꯑꯉꯥꯡ ꯃꯆꯥ ꯑꯃꯒꯨꯝꯅ ꯆꯥꯛ ꯆꯥꯔꯝꯃꯤ꯫ ꯃꯄꯥꯗꯤ ꯉꯁꯤ ꯅꯨꯃꯤꯠꯁꯤꯃ ꯌꯨꯝꯗ ꯍꯜꯂꯛꯂꯝꯗꯦ꯫ ꯅꯣꯡꯉꯥꯟꯕꯒ ꯆꯥꯎꯔꯕ ꯁꯔꯦꯡ ꯑꯃ ꯌꯥꯟꯗꯨꯅ ꯌꯥꯝꯅ ꯍꯔꯥꯎꯅ ꯍꯜꯂꯛꯂꯝꯃꯤ꯫ ꯃꯄꯥꯒꯤ ꯃꯇꯧꯗꯨ ꯀꯣꯔꯧꯉꯝꯕꯒ ꯃꯃꯥꯒꯅ ꯁꯥꯎꯅꯤꯡꯂꯕꯁꯨ ꯀꯌꯥ ꯈꯟꯖꯤꯜꯂꯨꯕ ꯇꯧꯔꯝꯗꯦ꯫ ꯑꯗꯨꯕꯨ ꯀꯣꯔꯧꯉꯝꯕꯒꯤ ꯃꯄꯥꯗꯨ ꯅꯣꯡ ꯅꯤꯅꯤ ꯌꯨꯝꯗ ꯍꯜꯂꯛꯇꯕ, ꯆꯌꯣꯜ ꯑꯃ ꯍꯜꯂꯛꯇꯕ ꯍꯦꯛ ꯍꯦꯛ ꯇꯧꯔꯝꯃꯤ꯫ ꯌꯨꯝꯗ ꯍꯜꯂꯛꯄ ꯅꯨꯃꯤꯠꯇꯅ ꯁꯔꯦꯡ ꯑꯆꯧ ꯑꯆꯧꯕ ꯑꯃ ꯍꯦꯛ ꯍꯦꯛ ꯌꯥꯟꯗꯨꯅ ꯑꯗꯨꯝ ꯍꯜꯂꯛꯂꯝꯃꯤ꯫ ꯊꯥ ꯈꯔꯒꯤ ꯃꯇꯨꯡꯗꯗꯤ, "ꯏꯕꯨꯡꯉꯣ, ꯅꯣꯏ ꯅꯄꯥꯗꯨꯕꯨ ꯌꯨꯝꯗ ꯍꯜꯂꯛꯇ꯭ꯔꯤꯁꯦ ꯆꯌꯣꯜ ꯑꯃ ꯍꯦꯜꯂꯛꯂꯦ꯫ ꯃꯥꯅ ꯇꯧꯔꯤꯕꯁꯦ ꯏꯃꯥꯗꯤ ꯏꯆꯤꯡ ꯆꯤꯡꯅꯔꯦ꯫ ꯑꯗꯨꯅ ꯅꯪ ꯑꯃꯨꯛꯇ ꯅꯄꯥꯗꯨ ꯊꯤꯔꯨꯒꯦꯔꯣ?" "ꯍꯣꯏ ꯏꯃꯥ, ꯑꯗꯣ ꯏꯃꯥꯅ ꯆꯤꯡꯅꯔꯤꯁꯤ ꯀꯔꯤꯅꯣ? ꯑꯩꯉꯣꯟꯗꯁꯨ ꯍꯥꯏꯌꯨꯗꯅ ꯏꯃꯥ꯫" "ꯅꯄꯥꯁꯦ ꯅꯨꯄꯤ ꯑꯇꯣꯝꯕꯤ ꯑꯃꯒ ꯊꯤꯔꯒ ꯂꯩꯈ꯭ꯔꯕ ꯖꯥꯠꯂꯅ ꯏꯃꯥꯅ ꯁꯨꯝ ꯈꯜꯂꯛꯏꯕ꯫" "ꯏꯃꯥꯅ ꯍꯥꯏꯔꯤꯗꯨ ꯆꯨꯝꯂꯝꯂꯗꯤ ꯄꯥꯕꯗꯣ ꯌꯨꯝꯗ ꯁꯨꯡꯆꯪ ꯆꯪꯍꯜꯂꯔꯣꯏꯗꯕꯅꯤ ꯏꯃꯥ꯫" "ꯑꯗꯨ ꯉꯥꯛꯇꯒꯤꯁꯨ ꯅꯠꯇꯦꯅꯦ ꯏꯃꯥꯅ ꯄꯥꯈꯠꯂꯤꯁꯦ꯫ ꯅꯄꯨꯅ ꯊꯝꯕꯤꯔꯝꯕ ꯌꯥꯝꯂꯕ ꯂꯧ ꯏꯪꯈꯣꯜꯁꯤꯡꯁꯦ ꯅꯨꯄꯤꯗꯨꯗ ꯂꯣꯏꯅ ꯄꯤꯊꯣꯛꯂꯝꯒꯗ꯭ꯔꯥ, ꯅꯠꯇ꯭ꯔꯒ ꯁꯔꯦꯡꯒ ꯑꯣꯟꯅꯔꯝꯒꯗ꯭ꯔꯅ ꯑꯗꯨꯝꯅꯁꯨ ꯏꯃꯥꯅ ꯄꯥꯈꯠꯂꯤꯕ꯫" "ꯄꯥꯕꯅꯕꯣ?" "ꯍꯣꯏꯅꯦ, ꯅꯆꯦꯅꯁꯨ ꯅꯍꯥꯟ ꯂꯥꯛꯄꯗꯨꯗ ꯍꯥꯏꯔꯝꯕꯅꯤꯅꯦ, ꯅꯪ ꯑꯃꯨꯛꯇ ꯅꯄꯥꯗꯣ ꯀꯗꯥꯏꯗ ꯂꯩꯒꯦ ꯍꯥꯏꯕꯗꯣ ꯊꯤꯔꯨꯆꯣꯗꯅ꯫" "ꯍꯣꯏ ꯏꯃꯥ, ꯑꯩ ꯄꯥꯕꯗꯣ ꯐꯪꯅꯕ ꯊꯤꯔꯨꯒꯦ꯫ ꯀꯔꯤꯒꯨꯝꯕ ꯏꯃꯥꯅ ꯍꯥꯏꯗꯨꯅ ꯆꯨꯝꯂꯝꯕꯗꯤ ꯄꯥꯕꯁꯦ ꯑꯩꯅ ꯀꯩꯗꯧꯒꯦ ꯌꯦꯡꯉꯨ꯫" "ꯏꯕꯨꯡꯉꯣ, ꯉꯥꯏꯈꯣꯅꯦꯍꯦ꯫" "ꯏꯍꯦ, ꯁꯥꯎꯔꯒ ꯊꯣꯛꯄꯅ ꯍꯥꯟꯈ꯭ꯔꯦꯅꯦ꯫ ꯑꯣꯟꯊꯣꯛꯅꯁꯨ ꯐꯠꯈꯤꯗ꯭ꯔꯦꯗꯀꯣ ꯑꯩꯒꯤ ꯅꯨꯄꯥꯁꯦ꯫" "ꯏꯃꯥꯅ ꯍꯥꯏꯔꯤꯁꯤ ꯆꯨꯝꯃꯝꯃꯗꯤ ꯄꯥꯕ, ꯅꯪ ꯅꯆꯥ ꯑꯩꯉꯣꯟꯗ ꯋꯥꯔꯧꯅꯨꯀꯣ꯫ ꯑꯩꯅ ꯄꯥꯕꯒꯤ ꯈꯣꯡꯒꯨꯜ ꯂꯤꯗꯨꯅ ꯌꯨꯝꯗꯒꯤ ꯂꯥꯛꯏꯁꯦ ꯐꯅꯗꯤ ꯁꯥꯡꯂꯁꯦ꯫ ꯍꯟꯗꯛ ꯁꯥꯔꯦꯡ ꯌꯥꯝꯅ ꯐꯥꯈꯤꯕ ꯈꯨꯟꯁꯤꯗ ꯆꯠ ꯆꯠꯇꯨꯅ ꯑꯩꯈꯣꯏ ꯄꯥꯕꯒꯤ ꯃꯔꯝꯗ ꯍꯪꯕꯅ ꯍꯦꯟꯅ ꯐꯗꯧ ꯃꯥꯜꯂꯦ꯫" ꯀꯣꯔꯧꯉꯝꯕꯅ ꯃꯄꯥꯒꯤ ꯈꯣꯡꯒꯨꯜ ꯂꯤꯗꯨꯅ ꯑꯁꯨꯝ ꯂꯥꯛꯄꯗ ꯑꯔꯣꯏꯕꯗ ꯃꯄꯥꯅ ꯂꯩꯔꯤꯕ ꯌꯨꯝꯗꯨ ꯐꯪꯂꯝꯃꯤ꯫ ꯑꯍꯜ ꯑꯃꯅ, "ꯑꯣ, ꯅꯄꯥꯔꯗꯤ ꯈꯪꯗꯦ, ꯃꯧ ꯍꯜꯂꯛꯄꯤ, ꯏꯀꯥꯏ ꯈꯪꯗꯕꯤ, ꯃꯆꯥꯁꯨ ꯅꯨꯄꯥ ꯉꯥꯛꯇ ꯑꯆꯧꯕ ꯃꯉꯥ ꯂꯩꯔꯤꯕꯤ ꯅꯨꯄꯤ ꯑꯃ ꯂꯧꯔꯒ ꯃꯌꯥꯏ ꯑꯣꯏꯔꯞ ꯇꯧꯕ ꯅꯨꯄꯥ ꯃꯁꯥ ꯅꯥꯟꯕ ꯑꯃꯗꯤ ꯑꯥꯗꯒꯤ ꯌꯨꯝꯁꯤꯗ ꯂꯩꯕꯅꯤ꯫ ꯅꯄꯥ ꯑꯣꯏꯔꯝ ꯇꯥꯔꯗꯤ ꯏꯕꯨꯡꯉꯣ, ꯅꯣꯏ ꯋꯥꯔꯅꯤꯍꯦ꯫ ꯅꯨꯄꯥꯗꯨꯒꯤ ꯂꯧ ꯏꯪꯈꯣꯜ ꯃꯌꯥꯝ ꯑꯃ ꯅꯨꯄꯤꯒꯤ ꯃꯆꯥꯈꯩꯅ ꯃꯃꯥꯒ ꯃꯥꯟꯅꯔꯒ ꯂꯣꯏꯅ ꯂꯧꯁꯤꯟꯕꯤꯔꯝꯃꯅꯤ꯫ ꯑꯗꯨꯗꯒꯤ ꯍꯦꯟꯗꯣꯛꯇꯅ ꯁꯥꯔꯦꯡꯒ ꯏꯪꯈꯣꯜꯒ ꯑꯣꯟꯅ ꯑꯣꯟꯅꯗꯅ ꯌꯥꯝꯅ ꯆꯥꯕꯅꯤ꯫ ꯏꯃꯥꯅ ꯍꯥꯏꯔꯤꯁꯤꯗꯤ ꯆꯨꯝꯂꯦꯗꯅ꯫ ꯑꯗꯨ ꯑꯣꯏꯔꯗꯤ ꯄꯥꯕꯅ ꯅꯨꯡꯉꯥꯏꯅꯤ ꯉꯁꯤ꯫ ꯑꯗꯨꯗꯤ ꯏꯕꯨꯡꯉꯣ, ꯑꯩ ꯑꯃꯨꯛ ꯆꯠꯂꯒꯦꯀꯣ꯫ ꯅꯄꯥ ꯑꯣꯏꯔꯗꯤ ꯈꯔ ꯊꯤꯅ ꯋꯥꯔꯧꯍꯦ꯫ ꯑꯗꯨꯒꯅꯦ, ꯅꯨꯄꯤꯁꯤꯒꯤ ꯃꯆꯥꯅꯨꯄꯥ ꯃꯉꯥꯗꯣ ꯃꯊꯣꯡ ꯑꯃꯠꯇ ꯆꯥꯗꯕꯅꯤ꯫ ꯈꯔ ꯆꯦꯛꯁꯤꯟꯅ ꯉꯥꯡꯉꯨ꯫ ꯈꯨꯜꯗꯒꯤ ꯇꯥꯟꯊꯣꯛꯄ ꯉꯝꯗ꯭ꯔꯕ ꯃꯃꯥ ꯃꯆꯥꯅꯤ꯫ ꯑꯗꯨꯗꯤ ꯑꯩ ꯆꯠꯂꯦꯀꯣ꯫ ꯍꯣꯏ ꯃꯥꯃ, ꯑꯗꯨꯗꯤ ꯑꯩ ꯌꯨꯝꯁꯤꯗ ꯍꯦꯛꯇ ꯆꯪꯂꯒꯦ꯫ ꯃꯇꯝꯁꯤꯁꯨ ꯊꯦꯡꯖꯤꯜꯂꯛꯑꯕꯅꯤꯅ ꯑꯩ ꯀꯨꯏꯕ ꯌꯥꯗ꯭ꯔꯦ꯫ ꯃꯧ ꯍꯜꯂꯛꯄꯤꯗꯨꯅ, "ꯀꯅꯥꯅꯣ ꯑꯩꯈꯣꯏꯒꯤ ꯌꯨꯝꯗ ꯆꯪꯉꯛꯏꯁꯤꯅ? ꯑꯣꯟꯊꯣꯛꯅꯕꯨ ꯌꯦꯡꯕ ꯅꯨꯡꯉꯥꯏꯈ꯭ꯔꯦꯗ꯫ ꯅꯨꯄꯥꯗ ꯅꯨꯄꯥ ꯃꯥꯜꯂꯗꯅ ꯂꯨꯝ ꯂꯨꯝ ꯍꯦꯛ ꯂꯥꯎꯏꯅꯦ꯫" "ꯀꯅꯥꯅꯣ ꯅꯪꯅ ꯍꯥꯏꯔꯤꯕ ꯅꯨꯄꯥꯁꯤꯕꯣ? ꯑꯩꯉꯣꯟꯗꯒꯤ ꯍꯦꯟꯅ ꯐꯖꯕ ꯅꯨꯄꯥ ꯃꯥꯟꯕ꯭ꯔꯣ? ꯑꯦ, ꯑꯩ ꯂꯣꯏꯔꯦꯗꯅ꯫ ꯀꯗꯥꯏꯗꯅꯣ ꯅꯪꯅ ꯆꯦꯟꯒꯦ ꯇꯧꯔꯤꯗꯨꯕꯣ? ꯑꯦ, ꯀꯥꯡꯈꯗ ꯆꯪꯈ꯭ꯔꯦꯅꯦ꯫ ꯑꯩ ꯂꯩꯇꯦ ꯈꯪꯗ ꯍꯥꯏꯌꯨꯍꯦ꯫ ꯑꯗꯨꯒꯅꯦ, ꯃꯉꯣꯟꯗ ꯐꯤꯡꯒꯠꯂꯨꯅꯨ ꯍꯥꯏꯌꯨꯀꯣ, ꯅꯆꯥ ꯃꯉꯥꯗꯨꯗ꯫" ꯍꯥꯏꯁꯤꯅꯗꯤ ꯂꯥꯛꯏꯕ ꯅꯨꯄꯥꯁꯦ ꯑꯩꯉꯣꯟꯗ ꯐꯔꯛ ꯇꯥꯔꯛꯀꯗꯕ ꯃꯤꯅꯤꯅꯦ꯫ ꯑꯗꯨꯗꯤ ꯐꯩ ꯐꯩ꯫ "ꯏꯕꯨꯡꯉꯣ, ꯏꯕꯨꯡꯉꯣ ꯌꯥꯏꯃ, ꯑꯇꯣꯝꯕ, ꯅꯣꯏ ꯃꯉꯥꯕꯨ ꯀꯔꯥꯏ ꯀꯔꯥꯏꯗ ꯂꯩꯒꯦ? ꯌꯥꯝ ꯊꯨꯅ ꯂꯥꯛꯑꯣ!" ꯀꯣꯔꯧ ꯉꯝꯕꯅ, "ꯀꯩꯅꯣꯃꯇ, ꯌꯨꯝꯁꯤꯗ ꯍꯦꯛ ꯂꯥꯛꯄ ꯅꯨꯄꯥ ꯑꯍꯜꯗꯣ, ꯍꯥꯏꯕꯗꯤ ꯏꯇꯩꯃ ꯍꯥꯏꯒꯗ꯭ꯔꯥ, ꯅꯣꯏ ꯅꯨꯄꯥ ꯑꯇꯣꯝꯕꯗꯣ ꯑꯃꯨꯛꯇ ꯀꯧꯊꯣꯛꯄꯤꯔꯛꯎꯕ꯫" ꯋꯥ ꯈꯨꯉꯥꯡꯒꯗꯤ ꯌꯥꯝꯅ ꯐꯥꯎꯕꯒꯤ ꯃꯑꯣꯡꯅꯤꯅꯦ꯫ "ꯏꯕꯨꯡꯉꯣ, ꯅꯪꯕꯨ ꯀꯅꯥꯅꯣ? ꯑꯗꯨꯒ ꯅꯪꯅ ꯑꯩꯒꯤ ꯅꯨꯄꯥꯕꯨ ꯀꯧꯊꯣꯔꯛꯑꯣ ꯍꯥꯏꯔꯒ ꯑꯩꯅ ꯍꯦꯛꯇ ꯀꯧꯊꯣꯛꯀꯗ꯭ꯔꯣ?" ꯃꯆꯥ ꯃꯉꯥꯗꯨꯅ, "ꯀꯩꯗꯧꯔꯦ ꯏꯃꯥ? ꯑꯗꯨꯒ ꯃꯥꯅ ꯀꯅꯥꯅꯣ? ꯃꯥꯁꯨ ꯏꯄꯥꯇꯣꯟ ꯑꯣꯏꯗꯣꯏꯔꯣ? ꯌꯥꯝ ꯐꯖꯩꯅꯦ, ꯅꯍꯥꯅꯤꯅꯦ꯫ ꯂꯧ ꯏꯪꯈꯣꯜꯗꯤ ꯀꯌꯥꯝ ꯂꯩꯕꯖꯥꯠꯅꯣ?" "ꯍꯩ, ꯅꯣꯏꯅ ꯈꯜꯂꯤꯗꯨ ꯅꯠꯇꯦ꯫ ꯁꯤꯗꯤ ꯅꯄꯥ ꯊꯤꯕ ꯂꯥꯛꯄ ꯑꯐꯥꯎ ꯁꯥꯕ ꯃꯤꯅꯤ꯫ ꯅꯃꯥꯗ ꯐꯥꯎꯕ ꯁꯪꯒꯠꯇꯅꯒ ꯌꯥꯝꯅ ꯇꯧꯔꯝꯃꯤꯕꯅꯤ꯫ ꯅꯣꯏ ꯃꯉꯥꯅ ꯑꯃꯨꯛꯇꯅꯦ ꯐꯨꯔꯒ ꯇꯥꯟꯈꯣ꯫ ꯅꯄꯥꯒꯤ ꯂꯧ ꯄꯔꯤ ꯑꯃ ꯌꯣꯜꯂꯨꯒꯗꯕꯅꯤ, ꯊꯦꯡꯈ꯭ꯔꯦ꯫ ꯑꯣ ꯅꯨꯄꯥ, ꯊꯣꯛꯂꯛꯑꯣ, ꯀꯥꯡꯈꯗ ꯂꯣꯠꯂꯅꯨꯋꯣ꯫ ꯅꯆꯥꯅꯨꯄꯥ ꯃꯉꯥ ꯂꯥꯛꯑꯦ, ꯀꯩꯁꯨ ꯇꯧꯔꯣꯏꯌꯦ ꯃꯥꯅ꯫" ꯑꯣ, ꯑꯩ ꯂꯩ ꯍꯥꯏꯕꯁꯤ ꯈꯪꯍꯟꯈ꯭ꯔꯦꯅꯦ꯫ ꯁꯤ ꯌꯧꯔꯗꯤ ꯑꯩ ꯂꯣꯠꯄꯤ ꯀꯥꯟꯅꯕ ꯂꯩꯇ꯭ꯔꯦ꯫ ꯊꯣꯛꯑꯒꯦ꯫ ꯌꯥꯝꯅꯁꯨ ꯍꯥꯒꯠꯆꯩ ꯀꯥꯡꯈ ꯃꯅꯨꯡꯁꯦ꯫ ꯑꯣ, ꯀꯥꯡꯈꯗ ꯂꯣꯠꯂꯤꯕ ꯑꯣꯏꯔꯦꯗꯅ꯫ ꯃꯁꯤ ꯑꯩꯒꯤ ꯏꯃꯨꯡꯗꯒꯤ ꯍꯦꯛꯇ ꯆꯪꯒꯦ ꯇꯧꯏꯅꯦꯍꯦ꯫ ꯏꯕꯨꯡꯉꯣ, ꯅꯣꯏ ꯃꯉꯥꯗ ꯑꯩꯅ ꯀꯔꯤ ꯍꯥꯏꯒꯦ ꯍꯧꯖꯤꯛ? ꯃꯣꯏ ꯃꯉꯥꯗꯨꯅ, "ꯅꯪ ꯌꯥꯝ ꯐꯥꯎꯕ꯭ꯔꯣ, ꯍꯥ? ꯅꯪ ꯍꯥꯠꯇꯣꯛꯑꯒ ꯐꯨꯝꯖꯤꯟꯈꯣꯔꯣ, ꯍꯥ?" ꯀꯣꯔꯧ ꯉꯝꯕꯅ, "ꯐꯨꯝꯖꯤꯜꯂꯣꯅꯦꯍꯦ, ꯐꯨꯝꯖꯤꯜꯂꯣ!" "ꯏꯃꯥ, ꯏꯃꯥ, ꯇꯥꯆꯧ ꯋꯥꯟꯊꯈ꯭ꯔꯦ!" ꯃꯄꯥꯅ, "ꯑꯩꯅ ꯉꯁꯥꯏꯅ ꯍꯥꯏꯔꯕꯅꯤ, ꯐꯤꯡꯒꯅꯨ ꯅꯪ, "ꯌꯥꯏꯃ, ꯅꯣꯏꯕꯨ ꯀꯩꯗꯧꯔꯤꯒꯦꯅꯦꯍꯦ? ꯃꯤꯅ ꯄꯨꯔꯛꯄ ꯉꯥꯏꯔꯤꯕ꯭ꯔꯣ, ꯍꯥ?" ꯀꯣꯔꯧꯉꯥꯟꯕꯅ, "ꯌꯥꯏꯃ ꯍꯥꯏꯔꯤꯁꯦ ꯁꯤꯔꯣ?" ꯑꯇꯣꯝꯕꯅ, "ꯏꯃꯥ, ꯇꯌꯥꯏꯁꯨ ꯂꯦꯛꯊꯈ꯭ꯔꯦ ꯍꯥꯏꯕ꯫" "ꯑꯣ ꯂꯩꯀꯥꯏ ꯂꯩꯀꯥꯏ, ꯃꯤ ꯍꯥꯠꯂꯦ! ꯑꯣ ꯂꯩꯀꯥꯏ ꯂꯩꯀꯥꯏ, ꯃꯤ ꯍꯥꯠꯂꯦ!" ꯈꯨꯜꯒꯤ ꯃꯤꯁꯤꯡ ꯂꯣꯏꯅ ꯆꯦꯟꯊꯣꯛꯅꯔꯛꯂꯒ ꯀꯨꯝꯍꯩ ꯑꯣꯏꯅ ꯅꯣꯛ ꯅꯣꯛꯇꯨꯅ ꯀꯂꯛ ꯄꯦꯟꯅ ꯃꯆꯥ ꯃꯉꯥ ꯀꯣꯔꯧꯉꯝꯕꯅ ꯊꯤꯅ ꯊꯤꯅ ꯐꯨꯕꯗ ꯌꯦꯡꯅꯩ꯫ ꯃꯄꯥꯗꯨꯗꯤ ꯆꯦꯟꯐꯝꯁꯨ ꯂꯩꯇ ꯇꯨꯃꯤꯟꯅ ꯌꯦꯡꯗꯨꯅ ꯂꯩ꯫ ꯃꯧ ꯍꯜꯂꯛꯄꯤꯗꯨꯅ, "ꯅꯨꯄꯥ, ꯑꯁꯤꯕꯨ ꯀꯅꯥꯅꯣ? ꯑꯩꯒꯤ ꯏꯆꯥ ꯃꯉꯥꯁꯦ ꯃꯣꯔꯣꯛ ꯃꯦꯠꯄꯒꯨꯝ ꯃꯦꯠꯈ꯭ꯔꯦ, ꯉꯥꯅꯝ ꯅꯝꯕꯒꯨꯝ ꯅꯝꯈ꯭ꯔꯦ ꯍꯥꯏꯃꯤ꯫ ꯑꯩꯅ ꯉꯁꯥꯏꯅ ꯍꯥꯏꯗ꯭ꯔꯣ, ꯐꯤꯡꯉꯨꯅꯨ, ꯋꯥꯔꯤ ꯐꯖꯅ ꯁꯥꯟꯅꯧꯅ꯫ ꯍꯧꯖꯤꯛꯇꯤ ꯀꯔꯤ ꯁꯥꯔꯦ? ꯃꯣꯏ ꯂꯣꯏꯔꯒꯅꯦ ꯑꯩ ꯑꯃꯨꯛ ꯃꯥ ꯇꯧꯔꯛꯇꯣꯏꯁꯦ꯫ ꯑꯗꯨ ꯀꯅꯥꯅꯣ ꯍꯥꯏꯕꯅꯤ ꯅꯨꯄꯥꯁꯦ? ꯅꯪꯅ ꯃꯥꯒꯤ ꯃꯃꯥꯒ ꯂꯧꯕꯤꯔꯒ ꯍꯨꯟꯆꯦꯛ ꯄꯤꯔꯝꯕ꯭ꯔꯥ ꯍꯥꯏꯕꯅꯤ?" "ꯃꯥꯅꯤ, ꯑꯩꯒꯤ ꯅꯨꯄꯤ ꯑꯍꯜꯒꯤ ꯏꯆꯥꯅꯨꯄꯥ ꯀꯣꯔꯧꯉꯝꯕꯅꯤ꯫" "ꯍꯥ? ꯑꯗꯨꯗꯤ ꯉꯁꯥꯏꯅ ꯍꯥꯏꯕ ꯌꯥꯗ꯭ꯔꯣ ꯅꯪꯗꯤ? ꯑꯗꯨꯒ ꯀꯔꯤꯒꯤꯅꯣ ꯂꯩꯀꯥꯏꯒꯤ ꯃꯤꯁꯤꯡꯁꯤꯅ ꯑꯩꯈꯣꯏꯗ ꯌꯦꯡꯂꯒ ꯍꯔꯥꯎ ꯍꯔꯥꯎ ꯅꯣꯛꯏꯁꯤꯕꯣ?" "ꯑꯁꯤꯗꯤ ꯅꯪꯅ ꯑꯐꯕꯤ ꯅꯨꯄꯤ ꯑꯣꯏꯕꯩ, ꯑꯩꯅ ꯑꯐꯕ ꯅꯨꯄꯥ ꯑꯣꯏꯕꯒꯤ, ꯑꯗꯨꯒ ꯃꯆꯥ ꯃꯉꯥꯁꯤꯅ ꯂꯩꯀꯥꯏꯗ ꯌꯥꯝꯅ ꯑꯐꯕ ꯊꯕꯛ ꯃꯌꯥꯝ ꯑꯃ ꯇꯧꯔꯨꯕꯒꯤꯅꯤ꯫" "ꯍꯥ?" ꯑꯩꯉꯣꯟꯗ ꯑꯃꯨꯛ ꯑꯣꯟꯁꯤꯜꯂꯦꯗꯅ꯫ "ꯏꯄꯥꯒꯤ ꯏꯕꯨꯡꯉꯣ, ꯌꯨꯝꯗ ꯆꯠꯂꯒ ꯐꯖꯅ ꯋꯥꯔꯤ ꯁꯥꯁꯤ꯫ ꯈꯨꯜ ꯂꯩꯀꯥꯏ ꯃꯃꯥꯡꯗ ꯅꯄꯥ ꯏꯀꯥꯏꯀꯣ꯫ ꯃꯤꯁꯤꯡꯅ ꯃꯆꯥꯅꯨꯄꯥꯁꯦ ꯊꯛꯁꯤꯒꯁꯤ ꯌꯥꯎꯗꯦꯅ ꯍꯥꯏꯅ꯫" "ꯑꯌꯨ, ꯏꯕꯨꯡꯉꯣ, ꯏꯕꯨꯡꯉꯣ, ꯅꯥꯏꯅꯦꯍꯦ, ꯅꯥꯏꯌꯦ꯫" ꯃꯧ ꯍꯜꯂꯛꯄꯤꯗꯨꯅ, "ꯑꯩꯒꯤ ꯏꯆꯥ ꯃꯉꯥꯁꯤꯗꯤ ꯁꯨꯃꯥꯡꯁꯤꯗ ꯅꯣꯕꯥꯞ ꯀꯦꯟꯕꯒꯨꯝꯅ ꯇꯥ ꯇꯥ ꯂꯩꯔꯕꯀꯣ꯫ ꯃꯁꯤꯒꯤ ꯅꯨꯄꯥꯁꯤꯅ ꯃꯆꯥꯅꯨꯄꯥ ꯑꯀꯟꯕ ꯖꯥꯠ ꯌꯥꯝꯅ ꯊꯤꯕ ꯑꯃ ꯂꯩ ꯍꯥꯏꯅ ꯍꯥꯟꯅ ꯍꯥꯏꯔꯝꯂꯗꯤ ꯑꯩꯁꯨ ꯅꯨꯄꯥ ꯑꯇꯣꯞꯄ ꯑꯣꯏꯅ ꯊꯤꯔꯝꯒꯗꯕꯅꯤ꯫" ꯂꯩꯀꯥꯏꯒꯤ ꯃꯤꯁꯤꯡꯗꯨꯅ, "ꯃꯆꯥꯅꯨꯄꯥ ꯑꯣꯏꯔ ꯃꯥꯜꯂꯦꯅꯦ꯫ ꯃꯄꯥꯁꯦ ꯕꯣꯔꯥꯗ ꯍꯥꯞꯆꯤꯜꯂꯒ ꯊꯥꯡꯂꯒ ꯄꯨꯈ꯭ꯔꯦ ꯍꯥꯏꯕ꯫ ꯀꯂꯛ ꯄꯦꯜꯂꯤꯗ꯫ ꯍꯅꯨꯊꯪꯗ ꯉꯥꯎꯁꯤꯟꯅꯕ ꯋꯥꯔꯛꯄꯁꯦ꯫" ꯃꯧ ꯈꯔꯅ, "ꯑꯐꯥꯎꯕ ꯁꯥꯕ ꯃꯃꯥ ꯃꯆꯥꯁꯦ ꯉꯁꯤꯗꯤ ꯀꯂꯛ ꯄꯦꯜꯂꯤꯗ꯫ ꯅꯍꯥꯟꯈꯩ ꯃꯆꯥ ꯃꯉꯥꯁꯦ ꯍꯦꯛ ꯍꯦꯛ ꯊꯥꯗꯣꯔꯛꯂꯒ ꯈꯨꯜꯗ ꯑꯐꯥꯎꯕ ꯌꯥꯝꯅ ꯁꯥꯕꯗꯣ, ꯉꯁꯤꯗꯤ ꯂꯥꯏꯅ ꯊꯥꯔꯛꯄ ꯑꯐꯕ ꯅꯨꯄꯥ ꯑꯃ ꯂꯥꯛꯂꯒ ꯇꯞ ꯇꯥꯈꯩ ꯐꯨꯗꯠꯂꯝꯃꯦꯗꯅ꯫ ꯀꯂꯛ ꯍꯦꯛ ꯄꯦꯜꯂꯤ꯫ ꯀꯂꯛ ꯄꯦꯜꯂꯦ ꯍꯥꯏꯔꯤꯁꯤꯅꯤ꯫" ꯀꯣꯔꯧꯉꯝꯕꯅ ꯃꯄꯥꯗꯨ ꯃꯧ ꯍꯜꯂꯛꯄꯤꯒꯤ ꯌꯨꯝꯗꯒꯤ ꯕꯣꯔꯥ ꯑꯃ ꯂꯧꯊꯣꯛꯂꯒ ꯍꯥꯞꯆꯤꯜꯂꯝꯃꯤ꯫ ꯑꯗꯨꯒ ꯃꯃꯥꯒꯤ ꯃꯅꯥꯛꯇ ꯄꯨꯗꯨꯅ ꯍꯜꯂꯛꯄꯒꯤ ꯂꯝꯕꯤꯗ ꯂꯩꯕꯥꯛ ꯑꯗꯨꯒꯤ ꯅꯤꯡꯊꯧꯒꯤ ꯃꯆꯥꯅꯨꯄꯤ ꯉꯥꯉꯥꯟꯅꯕꯤꯅ ꯃꯇꯥ ꯈꯔꯒ ꯂꯥꯟꯃꯤ ꯈꯔꯒ ꯂꯝ ꯌꯦꯡꯕ ꯀꯣꯏꯕ ꯁꯨꯝ ꯂꯥꯛꯄꯗ ꯀꯣꯔꯧꯉꯝꯕꯒ ꯊꯦꯡꯅꯔꯝꯃꯤ꯫ ꯔꯥꯖꯀꯨꯃꯥꯔꯤ ꯉꯥꯉꯥꯟꯅꯕꯤꯅ, "ꯉꯥꯏꯈꯣ ꯂꯥꯟꯃꯤꯁꯤꯡ, ꯑꯥꯗ ꯅꯨꯄꯥ ꯑꯃꯅ ꯕꯣꯔꯥꯗ ꯍꯥꯞꯇꯨꯅ ꯄꯨꯔꯛꯂꯤꯕꯁꯦ ꯀꯔꯤꯅꯣ ꯑꯃꯨꯛꯇ ꯌꯦꯡꯉꯨ꯫ ꯕꯣꯔꯥꯁꯤꯗꯒꯤ ꯀꯞꯄꯒꯤ ꯈꯣꯟꯖꯦꯜ ꯑꯃꯁꯨ ꯇꯥꯕꯒꯨꯝ ꯇꯧꯏ꯫ ꯀꯔꯤꯒꯨꯝꯕ ꯅꯨꯄꯥꯁꯤꯅ ꯐꯠꯇꯕ ꯊꯕꯛ ꯇꯧꯔꯝꯂꯕꯗꯤ ꯀꯣꯅꯨꯡꯗ ꯄꯨꯔꯒ ꯋꯥꯔꯛꯀꯗꯕꯅꯤ꯫" "ꯍꯣꯏ ꯔꯥꯖꯀꯨꯃꯥꯔꯤ꯫" "ꯉꯥꯏꯈꯣ, ꯉꯥꯏꯈꯣ, ꯀꯔꯤꯅꯣ ꯅꯪꯅ ꯕꯣꯔꯥꯗ ꯍꯥꯞꯂꯒ ꯄꯨꯔꯛꯂꯤꯕꯁꯦ? ꯊꯝꯃꯨ ꯌꯦꯡꯒꯦ꯫ ꯇꯥꯟꯖꯥ ꯆꯥꯈꯤꯗ꯭ꯔꯦꯗ꯫ ꯈꯨꯜ ꯂꯩꯀꯥꯏꯗ ꯑꯋꯥ ꯑꯅꯥ ꯇꯥꯔꯀꯥꯟꯗꯗꯤ ꯅꯣꯡꯇ ꯂꯥꯛꯄ ꯎꯗꯦ꯫ ꯑꯗꯨꯒ ꯍꯧꯖꯤꯛꯅ꯫" ꯂꯥꯟꯃꯤ ꯑꯃꯅ, "ꯑꯦ, ꯃꯁꯤ ꯅꯨꯄꯥꯁꯤ ꯑꯆꯨꯝꯕ ꯋꯥꯒ ꯌꯥꯝ ꯍꯥꯏꯅꯦ꯫" ꯔꯥꯖꯀꯨꯃꯥꯔꯤꯒꯤ ꯃꯇꯥꯁꯤꯡꯗꯨꯅ, "ꯀꯔꯤ ꯑꯆꯨꯝꯕ ꯑꯃꯨꯛ ꯍꯥꯏꯔꯤꯅꯣ ꯃꯥꯅ?" "ꯑꯣ, ꯈꯨꯜ ꯂꯩꯀꯥꯏꯁꯤꯡꯗ ꯑꯋꯥ ꯑꯅꯥ ꯇꯥꯕ ꯃꯇꯝꯗꯗꯤ ꯑꯩꯈꯣꯏꯁꯦ ꯅꯣꯡꯃꯇ ꯎꯗꯦ, ꯂꯥꯛꯇꯦ ꯁꯤꯅꯤ꯫ ꯑꯗꯨꯒ ꯍꯧꯖꯤꯛꯅ ꯇꯥꯟꯖꯥ ꯆꯥꯗꯅ ꯂꯥꯛꯏ ꯁꯤꯅꯤꯗꯅ꯫" "ꯆꯨꯝꯃꯦ ꯑꯗꯨꯗꯤ꯫ ꯏꯍꯦ, ꯆꯨꯝꯗꯦ ꯃꯥꯅ ꯍꯥꯏꯔꯤꯗꯣ꯫" ꯔꯥꯖꯀꯨꯃꯥꯔꯤꯅ, "ꯌꯥꯔꯦꯍꯦ ꯅꯣꯏꯁꯨ꯫ ꯑꯩ ꯀꯤꯕꯒꯤ ꯃꯑꯣꯡꯒ ꯇꯧꯔꯅꯨ꯫ ꯅꯨꯄꯥꯁꯤꯅ ꯍꯥꯏꯁꯦ ꯆꯨꯝꯃꯤ꯫ ꯑꯩꯒꯤ ꯏꯄꯥ ꯅꯤꯡꯊꯧꯁꯦ ꯈꯔꯗꯤ ꯒ꯭ꯌꯥꯟ ꯇꯥꯕ ꯋꯥꯠꯄꯅꯤ꯫ ꯑꯗꯣ ꯃꯥꯅ ꯄꯨꯔꯛꯏꯗꯣ ꯍꯥꯟꯅ ꯑꯃꯨꯛꯇ ꯌꯦꯡꯉꯨꯅꯦ꯫ ꯀꯔꯤꯅꯣ ꯕꯣꯔꯥꯗ ꯌꯥꯎꯔꯤꯁꯦ? ꯊꯨꯅ ꯍꯥꯡꯗꯣꯛꯑꯣ꯫" "ꯑꯩꯒꯤ ꯏꯄꯥ ꯂꯝꯍꯦꯟꯕꯅꯤꯗ, ꯑꯇꯩ ꯀꯔꯤꯁꯨ ꯅꯠꯇꯦ꯫ ꯇꯨ, ꯎꯔꯕ?" ꯂꯥꯟꯃꯤꯁꯤꯡꯗꯨꯅ, "ꯃꯤꯅꯤꯅꯦ ꯃꯥꯅ ꯕꯣꯔꯥꯗ ꯄꯨꯔꯛꯏꯁꯤꯗꯤ꯫ ꯑꯍꯜꯅꯤꯅꯦ, ꯐꯨꯁꯨ ꯐꯨꯕꯤꯔ ꯃꯥꯜꯂꯦꯅꯦ꯫" ꯔꯥꯖꯀꯨꯃꯥꯔꯤꯅ, "ꯀꯔꯤ ꯍꯥꯏꯕ? ꯅꯨꯄꯥꯁꯤ ꯐꯨꯖꯤꯜꯂꯨ ꯍꯥꯟꯅ꯫ ꯉꯁꯤꯗꯒꯤ ꯃꯁꯤꯒꯤ ꯐꯠꯇꯕ ꯅꯨꯄꯥꯁꯤꯗꯒꯤ ꯍꯥꯟꯅ ꯑꯆꯨꯝꯕ, ꯑꯐꯕ ꯊꯕꯛ ꯇꯧꯕ ꯍꯧꯔꯒꯦꯍꯦ꯫" ꯂꯥꯟꯃꯤꯁꯤꯡꯅ, "ꯅꯈꯨꯠ ꯀꯨꯜꯂꯨ, ꯂꯦꯡꯒꯅꯨ꯫ ꯃꯁꯤ ꯃꯤ ꯌꯥꯝꯅ ꯍꯥꯠꯂꯝꯒꯗꯧꯕ ꯃꯤꯅꯤ ꯃꯁꯤ꯫" ꯃꯄꯥꯅ, "ꯂꯥꯟꯃꯤ ꯃꯌꯥꯝ ꯂꯩꯔꯤꯉꯩꯁꯤꯗ ꯑꯩ ꯅꯥꯟꯗꯣꯛꯍꯧꯔꯒꯦ, ꯅꯠꯇ꯭ꯔꯗꯤ ꯑꯩ ꯌꯨꯝ ꯌꯧꯕꯗ ꯂꯣꯏꯔꯅꯤ꯫" ꯀꯣꯔꯧꯉꯝꯕꯅ, "ꯇꯥꯞ ꯇꯥꯞ ꯄꯥꯏꯔꯒꯅꯨ, ꯑꯩꯒꯤ ꯋꯥꯔꯤꯁꯦ ꯍꯥꯟꯅ ꯑꯃꯨꯛꯇ ꯇꯥꯕꯤꯈꯣ꯫" ꯂꯥꯟꯃꯤꯁꯤꯡꯗꯨꯅ, "ꯌꯥꯝ ꯐꯥꯎꯏꯅꯦ, ꯃꯥꯒꯤ ꯋꯥꯔꯤ ꯇꯥꯈꯣ ꯀꯥꯏꯅ, ꯃꯁꯤ ꯈꯨꯄꯥꯛꯁꯤꯅ ꯍꯦꯛ ꯊꯥꯖꯤꯜꯂꯛꯄꯨ꯫" ꯔꯥꯖꯀꯨꯃꯥꯔꯤꯅ, "ꯍꯦ ꯑꯍꯜ, ꯀꯔꯤꯒꯤꯅꯣ ꯃꯥꯅ ꯅꯪ ꯕꯣꯔꯥꯗ ꯍꯥꯞꯆꯤꯜꯂꯒ ꯄꯨꯔꯛꯏꯁꯦ? ꯅꯪ ꯅꯨꯄꯥꯁꯦ ꯃꯁꯛ ꯈꯪꯕ꯭ꯔꯣ? ꯁꯦꯡꯅ ꯈꯨꯝꯃꯨ꯫" "ꯑꯩ ꯅꯨꯄꯥꯁꯤꯗꯒꯤ ꯈꯔ ꯂꯥꯞꯅ ꯍꯥꯏꯖꯒꯦ꯫ ꯅꯨꯄꯥꯁꯤꯒꯤ ꯃꯄꯥꯒ ꯑꯩꯒ ꯂꯧ ꯏꯪꯈꯣꯜꯒꯤ ꯃꯇꯥꯡꯗ ꯈꯔ ꯆꯌꯦꯠꯅꯕ ꯂꯩꯕꯗꯒꯤ ꯃꯆꯥꯅꯨꯄꯥꯁꯤ ꯊꯥꯔꯛꯂꯒ ꯑꯩꯕꯨ ꯀꯣꯔꯧꯉꯝꯕꯅ ꯄꯥꯕ ꯅꯪ꯫" ꯂꯥꯟꯃꯤꯁꯤꯡꯅ, "ꯑꯦ, ꯑꯍꯜꯁꯤꯗ ꯑꯃꯨꯛ ꯆꯣꯡꯁꯤꯟꯈ꯭ꯔꯦꯅꯦ꯫ ꯅꯨꯄꯥꯁꯦ ꯑꯃꯨꯛꯇ ꯐꯥꯎ, ꯑꯩ ꯀꯤ꯫" ꯃꯇꯥꯁꯤꯡꯗꯨꯅ, "ꯔꯥꯖꯀꯨꯃꯥꯔꯤ, ꯑꯍꯜ ꯑꯁꯤꯅ ꯍꯥꯏꯔꯤꯁꯤꯕꯨ ꯊꯥꯖꯕ꯭ꯔꯅꯦ? ꯃꯥꯒꯤ ꯃꯥꯏꯊꯣꯡ, ꯃꯥꯒꯤ ꯃꯑꯣꯡꯁꯦ ꯈꯗ꯭ꯔꯛ ꯃꯥꯟꯗ꯭ꯔꯣ?" ꯔꯥꯖꯀꯨꯃꯥꯔꯤꯅ, "ꯑꯗꯨꯗꯤ ꯀꯣꯅꯨꯡꯗ ꯄꯨꯔꯒ ꯈꯪꯉꯅꯤ꯫ ꯂꯥꯟꯃꯤꯁꯤꯡ, ꯃꯣꯏ ꯑꯅꯤꯃꯛ ꯀꯣꯅꯨꯡꯗ ꯄꯨꯔꯁꯤ꯫" ꯀꯣꯔꯧꯉꯝꯕꯅ, "ꯄꯥꯕ, ꯅꯪꯁꯦ ꯑꯩꯕꯨ ꯍꯦꯛ ꯄꯣꯛꯄ ꯏꯄꯥꯅꯤꯀꯣ꯫ ꯔꯥꯖꯀꯨꯃꯥꯔꯤ, ꯑꯩꯕꯨ ꯀꯣꯅꯨꯡꯗ ꯄꯨꯗ꯭ꯔꯤꯉꯩꯗ ꯑꯩꯒꯤ ꯏꯃꯥꯗ ꯄꯥꯎ ꯑꯝꯇ ꯄꯤꯖꯔꯝꯒꯦ, ꯅꯠꯇ꯭ꯔꯗꯤ ꯏꯃꯥꯗꯣ ꯌꯨꯝꯗ ꯃꯊꯟꯇ ꯃꯆꯥ ꯑꯩ ꯍꯜꯂꯛꯄ ꯉꯥꯏꯕꯗ ꯋꯥꯔꯅꯤ꯫" ꯃꯄꯥꯅ, "ꯏꯁ, ꯌꯨꯝꯗ ꯄꯨꯔꯗꯤ ꯑꯩ ꯎꯄꯥꯏ ꯁꯨꯛꯂꯩ ꯂꯩꯔꯣꯏ꯫ ꯎꯄꯥꯏꯕꯨꯗꯤ ꯀꯣꯅꯨꯡꯗ ꯄꯨꯔꯁꯨ ꯂꯩꯔꯣꯏ꯫ ꯁꯨꯝ ꯈꯔ ꯁꯥꯐꯒꯗ꯭ꯔꯅ ꯈꯟꯕꯩ ꯋꯥꯅꯤ꯫ ꯔꯥꯖꯀꯨꯃꯥꯔꯤ, ꯃꯥꯅ ꯍꯥꯏꯔꯤꯁꯤ ꯌꯥꯕꯤꯒꯅꯨ꯫ ꯑꯁꯨꯃꯥꯏꯅ ꯍꯥꯏꯔꯒ ꯆꯦꯟꯈꯤꯗꯣꯏꯅꯤ꯫ ꯄꯥꯕ ꯅꯪꯀꯣ!" ꯂꯥꯟꯃꯤꯁꯤꯡꯗꯨꯅ, "ꯁꯤꯌꯥ! ꯌꯥꯝꯈ꯭ꯔꯕ ꯂꯥꯟꯃꯤ ꯑꯩꯈꯣꯏ ꯂꯩꯔꯤꯉꯩꯗ ꯑꯍꯜꯁꯤꯗ ꯑꯐꯥꯎꯕ ꯌꯥꯝ ꯁꯥꯏꯅꯦ꯫ ꯅꯪ ꯐꯨꯔ ꯐꯨꯔꯒ, ꯐꯨꯔ ꯐꯨꯔ ꯄꯨꯒꯦꯗ ꯃꯁꯦ꯫" ꯀꯣꯔꯧꯉꯝꯕꯅ, "ꯑꯩ ꯏꯁꯥꯅ ꯑꯗꯨꯝ ꯂꯥꯛꯆꯔꯒꯦ꯫" ꯂꯥꯟꯃꯤ ꯑꯃꯅ, "ꯀꯔꯤ? ꯅꯪꯅ ꯍꯥꯏꯔꯒ ꯑꯩꯈꯣꯏꯅ ꯌꯥꯔꯗ꯭ꯔꯣ? ꯍꯧꯖꯤꯛ ꯅꯪ ꯐꯨꯔꯒ ꯑꯣꯏꯅ ꯄꯨꯔꯗꯕꯅꯤ꯫ ꯃꯁꯤ ꯈꯣꯡꯄꯥꯛꯁꯤꯅ꯫ ꯑꯌꯣ! ꯈꯣꯡ ꯇꯦꯛꯑꯦ!" ꯔꯥꯖꯀꯨꯃꯥꯔꯤꯅ, "ꯀꯩꯅꯣ? ꯑꯩꯒꯤ ꯂꯥꯟꯃꯤ ꯃꯌꯥꯝꯁꯦ ꯅꯨꯄꯥꯁꯤꯅ ꯇꯥꯟꯅ ꯇꯥꯟꯅꯗꯅ ꯂꯣꯏꯅ ꯐꯨꯈ꯭ꯔꯦꯅꯦ꯫ ꯁꯤꯗꯤ ꯀꯃꯥꯏ ꯇꯧꯅꯤ?" ꯃꯇꯥꯁꯤꯡꯗꯨꯅ, "ꯑꯩꯈꯣꯏ ꯆꯦꯜꯂꯁꯦ, ꯏꯅꯤꯡꯊꯧ ꯀꯧꯔꯨꯁꯦ, ꯅꯠꯇ꯭ꯔꯗꯤ ꯑꯩꯈꯣꯏꯁꯨ ꯁꯤꯔꯅꯤꯌꯦ꯫" ꯃꯄꯥꯅ, "ꯁꯤ ꯊꯣꯛꯀꯅꯤꯁꯦ ꯑꯩꯗꯤ ꯉꯁꯥꯏꯅ ꯈꯪꯂꯕꯅꯤꯗꯣ꯫ ꯑꯦ, ꯑꯩ ꯇꯝꯅ ꯑꯃꯨꯛ ꯂꯥꯛꯏꯅꯦ꯫ ꯀꯃꯥꯏ ꯇꯧꯅꯤ ꯁꯤꯗꯤ? ꯏꯕꯨꯡꯉꯣ, ꯏꯄꯥꯒꯤ ꯏꯕꯨꯡꯉꯣ, ꯅꯄꯥ ꯂꯥꯜꯂꯦ, ꯅꯄꯥ ꯂꯥꯜꯂꯦꯅꯦ ꯍꯣꯏ꯫" ꯔꯥꯖꯀꯨꯃꯥꯔꯤꯅ, "ꯉꯥꯏꯈꯣ, ꯑꯍꯜ ꯑꯁꯤꯅ ꯅꯨꯄꯥꯁꯤꯗ ꯍꯥꯏꯔꯤꯁꯤꯅꯗꯤ ꯃꯄꯥ ꯑꯁꯦꯡꯕꯅꯤꯅꯦ꯫ ꯑꯗꯨꯗꯤ ꯑꯍꯜ ꯑꯁꯦ ꯃꯆꯤꯟ ꯊꯤꯕ ꯑꯍꯟꯅꯤꯅꯦ꯫" ꯀꯣꯔꯧꯉꯝꯕꯅ, "ꯔꯥꯖꯀꯨꯃꯥꯔꯤ, ꯏꯄꯥꯁꯦ ꯑꯩ ꯄꯨꯖꯔꯛꯑꯒꯦ꯫ ꯀꯣꯅꯨꯡꯗ ꯆꯠꯂꯁꯤ꯫ ꯅꯣꯏ ꯀꯣꯅꯨꯡꯗ ꯆꯠꯄ ꯌꯥꯝ ꯄꯥꯝꯕꯗꯥꯏꯅꯦ? ꯑꯗꯨꯒ ꯂꯥꯟꯃꯤꯁꯤꯡꯁꯤꯗꯤ ꯒ꯭ꯌꯥꯟ ꯇꯥꯔꯀꯥꯟꯗ ꯃꯥꯏꯅ ꯀꯣꯅꯨꯡ ꯂꯥꯛꯆꯔꯁꯅꯤ꯫" ꯔꯥꯖꯀꯨꯃꯥꯔꯤꯅ, "ꯍꯣꯏ, ꯍꯣꯏ꯫" ꯃꯇꯥꯁꯤꯡꯗꯨꯅ, "ꯐꯠꯇꯕ ꯃꯤ ꯑꯣꯏꯇꯥꯔꯗꯤ ꯁꯨꯃꯥꯏꯅ ꯒ꯭ꯌꯥꯟ ꯇꯥꯅ ꯋꯥꯔꯤ ꯁꯥꯟꯅꯕ ꯌꯥꯔꯣꯏꯀꯣ꯫ ꯑꯩꯈꯣꯏꯁꯨ ꯐꯥꯔꯒ ꯄꯨꯔꯛꯄ ꯌꯥꯏ, ꯅꯠꯇ꯭ꯔꯒ ꯏꯇꯥ ꯔꯥꯖꯀꯨꯃꯥꯔꯤꯁꯦ ꯐꯥꯔꯒ ꯄꯨꯈꯤꯅꯤ, ꯑꯗꯨꯒ ꯃꯥꯒꯤ ꯅꯨꯄꯤꯒ ꯑꯣꯏꯈꯤꯗꯣꯏꯅꯤ꯫" ꯔꯥꯖꯀꯨꯃꯥꯔꯤꯅ, "ꯌꯥꯔꯦꯍꯦ, ꯅꯣꯏꯅ ꯃꯔꯣꯜ ꯑꯃ꯫" ꯃꯇꯥꯁꯤꯡꯗꯨꯅ, "ꯏꯇꯥ, ꯏꯇꯥ ꯔꯥꯖꯀꯨꯃꯥꯔꯤꯁꯦ ꯃꯃꯤꯠꯇꯒ ꯁꯪ ꯁꯪ ꯎꯕꯒ ꯃꯥꯟꯗ꯭ꯔꯕ?" ꯔꯥꯖꯀꯨꯃꯥꯔꯤꯅ, "ꯌꯥꯔꯦꯗ, ꯑꯩꯅ ꯉꯛꯂꯤꯗꯤ ꯑꯩꯒꯤ ꯌꯥꯝꯈ꯭ꯔꯕ ꯂꯥꯟꯃꯤ ꯃꯌꯥꯝꯁꯦ ꯃꯊꯟꯇꯅ ꯂꯣꯏꯅ ꯐꯨꯈꯤꯕꯁꯤꯅꯤ꯫ ꯍꯣꯏ, ꯌꯥꯝꯅ ꯀꯟꯗ꯭ꯔꯣ ꯅꯨꯄꯥꯁꯦ? ꯑꯗꯣ ꯔꯥꯖꯀꯨꯃꯥꯔꯤ, ꯏꯅꯤꯡꯊꯧꯒꯤ ꯀꯅꯥꯝꯇꯅ ꯐꯥꯕ ꯉꯝꯗ꯭ꯔꯕ, ꯃꯤ 100ꯅ ꯐꯥꯎꯕ ꯁꯦꯟꯅꯕ ꯉꯝꯗ꯭ꯔꯕ ꯀꯩꯖꯥꯎꯗꯣ ꯅꯨꯄꯥꯁꯤꯗ ꯐꯥꯍꯜꯂꯒ ꯁꯔꯪꯗ ꯍꯥꯞꯍꯜꯂꯁꯤꯔꯥ?" "ꯉꯝꯃꯣꯏꯍꯦ, ꯏꯄꯥ ꯅꯤꯡꯊꯧꯒꯤ ꯀꯩꯖꯥꯎꯗꯣ ꯂꯥꯏꯑꯣꯏꯔꯕ ꯀꯩꯅꯤ꯫ ꯃꯥ ꯐꯥꯕꯤꯅꯕ ꯃꯥꯂꯦꯝꯁꯤꯗ ꯃꯤ ꯄꯣꯛꯇ꯭ꯔꯤ꯫" ꯃꯇꯥꯁꯤꯡꯗꯨꯅ, "ꯏꯁ, ꯀꯔꯤꯒꯨꯝꯕ ꯅꯨꯄꯥꯁꯤꯅ ꯐꯥꯈ꯭ꯔꯗꯤ ꯀꯃꯥꯏ ꯇꯧꯕ?" "ꯉꯝꯃꯣꯏ ꯍꯥꯏꯕꯅꯤ ꯏꯇꯥ ꯃꯌꯥꯝ꯫ ꯉꯝꯃꯗꯤ, ꯉꯝꯂꯗꯤ ꯅꯨꯄꯥꯁꯦ ꯑꯩꯒꯤ ꯏꯄꯨꯔꯣꯏꯕ ꯑꯣꯏꯒꯦ꯫ ꯁꯦꯡꯂꯦꯀꯣ, ꯏꯇꯥ ꯔꯥꯖꯀꯨꯃꯥꯔꯤ?" "ꯁꯦꯡꯉꯤ꯫" ꯑꯁꯨꯝꯅ ꯃꯣꯏ ꯄꯨꯟꯅ ꯀꯣꯅꯨꯡꯗ ꯂꯥꯛꯂꯝꯃꯤ꯫ ꯑꯗꯨꯒ ꯅꯤꯡꯊꯧꯅ ꯃꯄꯥ ꯃꯆꯥ ꯑꯅꯤꯒꯤ ꯑꯆꯨꯝ ꯑꯔꯥꯟ ꯋꯥꯌꯦꯜꯂꯝꯃꯤ꯫ ꯀꯣꯔꯧꯉꯝꯕꯒꯤ ꯃꯃꯥꯒ ꯃꯆꯦꯒꯁꯨ ꯀꯣꯅꯨꯡꯗ ꯀꯧꯗꯨꯅ ꯑꯆꯨꯝ ꯑꯔꯥꯟ ꯂꯣꯏꯅ ꯈꯪꯂꯕ ꯃꯇꯨꯡ ꯃꯄꯥꯗꯨ ꯅꯤꯡꯊꯧꯅ ꯀꯩꯁꯨꯝꯁꯪꯗ ꯊꯝꯅꯕ ꯍꯥꯏꯕꯗ ꯀꯣꯔꯧꯉꯝꯕꯒ ꯃꯃꯥꯒꯅ ꯅꯤꯡꯊꯧꯗ ꯃꯄꯥꯕꯨ ꯉꯥꯛꯄꯤꯅꯕ ꯍꯥꯏꯖꯗꯨꯅ ꯃꯄꯥꯕꯨ ꯀꯟꯕꯤꯔꯝꯃꯤ꯫ ꯁꯣꯝꯗꯅ ꯔꯥꯖꯀꯨꯃꯥꯔꯤ ꯑꯗꯨ ꯀꯣꯔꯧꯉꯝꯕꯒꯤ ꯃꯊꯧꯅꯥ ꯂꯩꯕ ꯅꯨꯄꯥ ꯃꯥꯟꯕ ꯃꯕꯨꯛꯆꯦꯜꯁꯨ ꯁꯦꯡꯖꯕꯗꯨꯗ ꯄꯥꯝꯂꯛꯂꯝꯃꯤ꯫ ꯅꯤꯡꯊꯧꯅ, "ꯐꯔꯦ, ꯐꯔꯦ, ꯅꯪꯅ ꯍꯥꯏꯕꯗꯣ ꯑꯩ ꯌꯥꯔꯒꯦ꯫ ꯑꯗꯨꯕꯨ ꯅꯤꯡꯊꯧ, ꯑꯩꯒꯤ ꯋꯥ ꯑꯃꯁꯨ ꯅꯨꯄꯥ ꯅꯪꯅ ꯌꯥꯕ ꯇꯥꯏ꯫" ꯃꯄꯥꯅ, "ꯑꯁ, ꯁꯞꯅꯥꯗꯤ ꯂꯧꯏꯗꯀꯣ꯫ ꯑꯩ ꯉꯁꯤꯗꯒꯤꯗꯤ ꯒ꯭ꯌꯥꯟꯕꯨꯗꯤ ꯇꯥꯔꯒꯦ꯫ ꯒ꯭ꯌꯥꯟ ꯇꯥꯔꯀꯥꯟꯁꯤꯗꯗꯤ ꯑꯩꯒꯤ ꯂꯧ ꯏꯪꯈꯣꯜꯗꯤ ꯑꯝꯇ ꯂꯩꯇ꯭ꯔꯦꯅꯦ꯫ ꯁꯔꯦꯡꯒ ꯑꯣꯟꯅ ꯑꯣꯟꯅ ꯆꯥꯕꯒ ꯃꯃꯥ ꯃꯆꯥ ꯍꯜꯂꯛꯄꯤꯗꯨꯒ ꯄꯤꯕꯗ ꯑꯩ ꯂꯣꯏꯔꯦ꯫" ꯀꯣꯔꯧꯉꯝꯕꯅ, "ꯏꯅꯤꯡꯊꯧꯒꯤ ꯀꯔꯤ ꯋꯥ ꯑꯣꯏꯕꯤꯔꯕꯅꯣ? ꯑꯩꯅ ꯉꯝꯕ ꯑꯣꯏꯔꯕꯗꯤ ꯍꯔꯥꯎ ꯍꯔꯥꯎ ꯌꯥꯖꯒꯦ꯫ ꯅꯪꯅ ꯌꯥꯔꯛꯀꯗꯧꯕꯗꯤ ꯃꯥꯟꯗꯦ, ꯑꯗꯨꯕꯨ ꯍꯥꯏꯗꯤ ꯍꯥꯏꯔꯒꯦꯀꯣ꯫ ꯑꯩꯒꯤ ꯆꯥꯎꯔꯕ ꯀꯩ ꯑꯃ ꯂꯩ꯫ ꯁꯔꯪ ꯃꯀꯣꯟꯗꯒꯤ ꯅꯥꯟꯊꯣꯛꯇꯨꯅ ꯃꯀꯣꯟꯗ ꯆꯪꯉꯨ ꯁꯨꯛꯌꯥ ꯌꯥꯗ꯭ꯔꯕ ꯑꯗꯨꯒꯨꯝꯂꯕ ꯀꯩꯅꯤ꯫ ꯑꯩꯅ ꯊꯝꯂꯤꯕ ꯑꯀꯣꯏꯕ ꯋꯥꯡꯂꯕ ꯁꯝꯕꯜꯗꯨꯗꯒꯤ ꯍꯦꯛ ꯅꯥꯟꯊꯣꯛꯈꯤꯕꯗ ꯂꯩꯕꯥꯛ ꯑꯁꯤꯒꯤ ꯃꯤꯁꯤꯡꯁꯦ ꯑꯋꯥꯕꯅ ꯇꯥꯗꯧꯔꯤꯕ꯫ ꯍꯦꯛ ꯍꯥꯠꯂꯒꯦꯁꯨ ꯄꯥꯝꯃꯨꯕ꯫ ꯑꯗꯨꯅ ꯀꯩꯖꯥꯎ ꯑꯗꯣ ꯅꯪꯅ ꯐꯥꯔꯒ ꯃꯥꯒꯤ ꯁꯔꯪ ꯃꯀꯣꯟꯗ ꯑꯃꯨꯛꯇ ꯍꯥꯞꯂꯝꯃꯨ꯫ ꯅꯪꯕꯨ ꯀꯤꯕ꯭ꯔꯣ? ꯃꯃꯥꯅ, "ꯏꯅꯤꯡꯊꯧ, ꯃꯗꯨ ꯅꯠꯇꯕ ꯑꯇꯣꯞꯄ ꯊꯕꯛ ꯑꯃꯠꯇ ꯂꯩꯇ꯭ꯔꯕꯣ? ꯃꯃꯥ, ꯑꯩꯗꯤ ꯏꯅꯤꯡꯊꯧꯒꯤ ꯋꯥꯁꯦ ꯌꯥꯕ ꯉꯝꯖꯔꯣꯏꯀꯣ꯫" ꯊꯥꯖꯃꯥꯟꯕꯤꯅ, "ꯏꯕꯨꯡꯉꯣ, ꯅꯪ ꯌꯥꯕ ꯌꯥꯔꯣꯏꯀꯣ꯫" ꯃꯄꯥꯅ ꯑꯃꯨꯛ, "ꯏꯅꯤꯡꯊꯧ, ꯃꯗꯨꯒꯤ ꯋꯥꯗꯣ ꯏꯆꯥꯗ ꯍꯥꯏꯕꯤꯔꯅꯨꯗ꯫ ꯑꯩ ꯀꯩꯁꯨꯝꯁꯪꯗ ꯄꯨꯟꯁꯤ ꯆꯨꯞꯄ ꯑꯣꯏꯔꯁꯨ ꯂꯩꯖꯔꯒꯦ꯫" ꯀꯣꯔꯧꯉꯝꯕꯅ, "ꯏꯅꯤꯡꯊꯧꯒꯤ ꯋꯥꯗꯣ ꯑꯩ ꯍꯔꯥꯎ ꯍꯔꯥꯎ ꯌꯥꯖꯔꯦ꯫ ꯀꯔꯥꯏꯅꯣ ꯀꯩꯗꯣ? ꯁꯠ ꯁꯠ ꯐꯥꯔꯒ ꯑꯩꯈꯣꯏ ꯌꯨꯝꯗ ꯊꯨꯅ ꯍꯟꯈ꯭ꯔꯒꯦ꯫" ꯀꯣꯅꯨꯡꯗ ꯂꯩꯕ ꯃꯤꯁꯤꯡꯗꯨꯅ, "ꯑꯦ, ꯀꯌꯥꯝ ꯂꯥꯏꯅ ꯍꯥꯏꯔꯤꯅꯣ? ꯃꯥꯏ ꯋꯥꯈꯜꯗ ꯆꯐꯨꯗꯒꯤ ꯉꯥꯃꯨ ꯐꯥꯕꯒꯤ ꯋꯥꯈꯜꯅꯤꯅꯦ꯫ ꯑꯩꯈꯣꯏ ꯂꯥꯟꯃꯤ 100ꯅ ꯐꯥꯎꯕ ꯐꯥꯕ ꯉꯝꯗ꯭ꯔꯕ ꯀꯩꯖꯥꯎꯁꯤꯕꯨ ꯁꯠ ꯁꯠ ꯐꯥꯔꯒ ꯍꯟꯈ꯭ꯔꯒꯦ ꯀꯥꯏꯅ꯫" ꯅꯤꯡꯊꯧꯅ, "ꯀꯩ ꯐꯥꯕ ꯐꯥꯗꯕ ꯅꯨꯄꯥ ꯑꯁꯤꯒꯤ ꯃꯊꯧꯅꯥꯁꯦ ꯇꯥꯕꯗ ꯄꯦꯜꯂꯤꯍꯦ꯫" ꯔꯥꯖꯀꯨꯃꯥꯔꯤꯅ, "ꯑꯁꯤ ꯅꯨꯄꯥꯁꯦ ꯁꯤꯈꯤꯗꯧꯕ ꯁꯨꯝ ꯄꯥꯝꯃꯨꯔꯦꯗ꯫ ꯏꯄꯥ ꯅꯤꯡꯊꯧ, ꯅꯨꯄꯥꯁꯦ ꯀꯩꯒ ꯐꯥꯍꯜꯂꯅꯨꯗ, ꯁꯨꯝ ꯅꯨꯡꯁꯤꯕ ꯑꯃ ꯌꯥꯎꯔꯛꯑꯦꯕ꯫" "ꯏꯆꯥꯅꯨꯄꯤ, ꯅꯄꯥ ꯅꯤꯡꯊꯧ ꯑꯩꯅ ꯍꯥꯏꯈ꯭ꯔꯕ ꯋꯥꯗꯤ ꯑꯃꯨꯛ ꯍꯟꯖꯤꯟꯕ ꯌꯥꯗꯦꯅꯦ꯫ ꯀꯅꯥ ꯀꯅꯥ ꯂꯩ? ꯅꯨꯄꯥꯁꯦ ꯀꯩꯖꯥꯎ ꯑꯗꯨꯒꯤ ꯃꯅꯥꯛꯇ ꯄꯨꯔꯨꯍꯦ꯫" ꯂꯥꯟꯃꯤꯁꯤꯡ ꯑꯗꯨꯅ ꯀꯣꯔꯧꯉꯝꯕꯕꯨ ꯀꯩ ꯑꯗꯨꯒꯤ ꯃꯅꯥꯛꯇ ꯄꯨꯔꯝꯃꯤ꯫ ꯀꯣꯅꯨꯡ ꯑꯗꯨꯗ ꯂꯩꯕ ꯃꯤꯌꯥꯝ ꯄꯨꯝꯕꯁꯨ ꯏꯀꯣꯏ ꯀꯣꯏꯅ ꯌꯦꯡꯅꯔꯝꯃꯤ꯫ ꯃꯃꯥꯒ ꯃꯆꯦꯒ ꯃꯄꯥꯒꯗꯤ ꯂꯥꯏ ꯈꯨꯔꯨꯝꯗꯨꯅꯇ ꯂꯩꯈ꯭ꯔꯦ꯫ ꯔꯥꯖꯀꯨꯃꯥꯔꯤ ꯉꯉꯥꯟꯅꯕꯤꯗꯤ ꯃꯤꯍꯨꯜ ꯊꯥꯍꯨꯟ ꯌꯥꯎꯈꯤꯗ꯭ꯔꯦ꯫ ꯉꯉꯥꯟꯅꯕꯤꯅ, "ꯍꯦ ꯂꯥꯏ, ꯀꯣꯔꯧꯉꯝꯕꯁꯦ ꯀꯩꯅ ꯉꯝꯍꯟꯕꯤꯒꯅꯨꯀꯣ꯫" ꯀꯣꯔꯧꯉꯝꯕꯅ, "ꯑꯍꯜ ꯑꯣꯏꯔꯕ ꯀꯩ, ꯑꯩꯅ ꯈꯨꯔꯨꯝꯗꯨꯅ ꯐꯖꯅ ꯍꯥꯏꯔꯤꯉꯩꯗ ꯅꯁꯥꯅ ꯈꯪꯅ ꯁꯔꯪ ꯃꯀꯣꯟ ꯑꯁꯤꯗ ꯆꯪꯖꯈ꯭ꯔꯣꯀꯣ, ꯅꯠꯇ꯭ꯔꯕꯗꯤ ꯑꯩ ꯁꯥꯎꯔꯛꯄꯗꯗꯤ ꯀꯩ ꯅꯪ ꯑꯩꯉꯣꯟꯗ ꯋꯥꯔꯧꯒꯅꯨꯀꯣ꯫" ꯅꯤꯡꯊꯧꯅ, ꯀꯔꯤꯝꯇ ꯀꯤꯕ ꯐꯥꯎꯗꯦꯅꯦ ꯅꯨꯄꯥꯁꯤꯗꯤ꯫ ꯃꯤꯌꯥꯝꯅ, "ꯅꯨꯄꯥꯁꯤ ꯀꯩꯒꯤ ꯃꯅꯥꯛꯇ ꯆꯣꯡꯁꯤꯟꯈ꯭ꯔꯦꯅꯦ? ꯏꯁ, ꯏꯁ, ꯀꯩꯅ ꯑꯃꯨꯛ ꯆꯣꯡꯁꯤꯟ, ꯅꯨꯄꯥꯁꯤꯅ ꯑꯃꯨꯛ ꯆꯣꯡꯊꯣꯛ, ꯅꯨꯄꯥꯁꯤꯅ ꯑꯃꯨꯛ ꯆꯣꯡꯁꯤꯟ, ꯀꯩꯁꯤꯅ ꯑꯃꯨꯛ ꯆꯣꯡꯊꯣꯛ, ꯁꯤꯗꯤ ꯌꯦꯡꯕ ꯌꯥꯝ ꯅꯨꯡꯉꯥꯏꯅꯦ꯫ ꯏꯁ, ꯅꯝꯅꯈ꯭ꯔꯦꯅꯦ꯫ ꯏꯌꯥ, ꯏꯃꯥꯏ, ꯁꯤꯕ ꯇꯥꯔꯦꯅꯦ꯫ ꯃꯤꯁꯦ, ꯅꯠꯇꯦꯀꯣ, ꯀꯩꯅꯤ ꯁꯤꯗꯣꯏꯁꯦ? ꯀꯩꯒꯤ ꯃꯈ꯭ꯋꯥꯡꯁꯤꯗ ꯀꯣꯜꯂꯒ ꯂꯪꯈ꯭ꯔꯦꯅꯦ꯫ ꯀꯩꯅ ꯈꯣꯠꯈ꯭ꯔꯦ꯫ ꯀꯤꯍꯦ, ꯀꯩꯁꯤ ꯅꯠꯇꯦꯀꯣ꯫ ꯅꯨꯄꯥꯁꯤ ꯀꯤ ꯍꯥꯏꯕꯅꯤ꯫" ꯃꯤꯠꯀꯨꯞ ꯈꯔꯒꯤ ꯃꯇꯨꯡ ꯀꯣꯔꯧꯉꯝꯕꯅ ꯀꯩ ꯑꯗꯨ ꯐꯥꯔꯒ ꯁꯔꯪ ꯃꯅꯨꯡꯗ ꯍꯥꯞꯆꯤꯜꯂꯝꯃꯤ꯫ ꯀꯣꯔꯧꯉꯝꯕꯅ ꯀꯩ ꯐꯥꯔꯒ ꯁꯔꯪꯗ ꯍꯥꯞꯆꯤꯟꯈꯤꯕꯗꯒꯤ ꯅꯤꯡꯊꯧ ꯑꯗꯨ ꯄꯨꯡꯄꯦꯟ ꯄꯦꯟꯈ꯭ꯔꯦ꯫ ꯌꯦꯡꯂꯤꯕ ꯃꯤꯌꯥꯝꯁꯨ ꯍꯔꯥꯎꯕꯅ ꯀꯣꯔꯧꯉꯝꯕꯒꯤ ꯃꯤꯡꯂꯦꯟ ꯄꯟꯗꯨꯅ ꯂꯥꯎꯕꯗ ꯀꯣꯅꯨꯡꯗꯨ ꯄꯨꯝꯅꯤꯟ ꯅꯤꯟꯈ꯭ꯔꯦ꯫ ꯔꯥꯖꯀꯨꯃꯥꯔꯤꯁꯨ ꯃꯇꯥꯁꯤꯡꯗ ꯍꯥꯏꯅꯈꯤꯕ ꯋꯥ ꯉꯥꯛꯄ ꯑꯣꯏꯅ ꯃꯄꯥ ꯅꯤꯡꯊꯧꯗ ꯀꯣꯔꯧꯉꯝꯕꯕꯨ ꯅꯤꯖꯗꯨꯅ ꯀꯣꯔꯧꯉꯝꯕꯒ ꯂꯩꯕꯥꯛ ꯄꯨꯡꯖꯥꯎ ꯊꯤꯟꯗꯨꯅ ꯆꯥꯎꯅ ꯂꯨꯍꯣꯡꯂꯝꯃꯤ꯫ ꯍꯧꯖꯤꯛꯇꯤ ꯃꯃꯥ ꯃꯄꯥ ꯃꯆꯦ ꯊꯥꯖꯃꯥꯟꯕꯤꯁꯨ ꯍꯔꯥꯎꯕꯅ ꯂꯣꯏꯈ꯭ꯔꯦ꯫ ꯆꯌꯣꯜ ꯈꯔꯒꯤ ꯃꯇꯨꯡꯗꯗꯤ ꯀꯣꯔꯧꯉꯝꯕꯒ ꯔꯥꯖꯀꯨꯃꯥꯔꯤ ꯉꯉꯥꯟꯅꯕꯤꯒ ꯊꯃꯣꯏ ꯁꯦꯡꯅ ꯅꯨꯡꯁꯤꯅꯅ ꯅꯨꯡꯉꯥꯏꯅ ꯄꯥꯟꯈꯤꯔꯝꯃꯤ꯫